ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅꯒꯤ ꯇꯣꯄꯤꯛꯁꯤ ꯐꯤꯜꯝ ꯄꯣꯂꯤꯁꯤ ꯏꯟ ꯃꯅꯤꯄꯨꯔ, ꯃꯗꯨꯗꯤ ꯃꯅꯤꯄꯨꯔꯁꯦ ꯍꯧꯖꯤꯛ ꯃꯁꯥꯒꯤ ꯍꯥꯏꯕ ꯇꯥꯏ, ꯑꯃꯔꯣꯝꯗ ꯍꯥꯏꯔꯗꯤ ꯚꯤꯗꯤꯑꯣ ꯐꯤꯂꯝꯁꯤꯡ ꯀꯔꯤꯁꯤꯡ ꯄꯨꯊꯣꯛꯇꯨꯅ ꯌꯥꯝ ꯌꯪ ꯌꯪ ꯂꯥꯎꯅ ꯆꯥꯎꯈꯠꯂꯛꯄꯗꯤ ꯇꯥꯟꯖꯥꯅꯤ꯫ ꯇꯧꯕꯇꯕꯨ ꯃꯅꯤꯄꯨꯔꯗ ꯊꯦꯡꯈꯥꯡ ꯀꯌꯥꯔꯛꯇ ꯍꯥꯏꯕ ꯇꯥꯏ, ꯃꯃꯥꯡ ꯁꯔꯀꯥꯔ, ꯍꯧꯖꯤꯛꯀꯤ ꯂꯩꯔꯤꯕ ꯁꯔꯀꯥꯔꯁꯤꯅꯁꯨ ꯃꯅꯤꯄꯨꯔꯒꯤ ꯆꯞ ꯆꯥꯕ ꯐꯤꯂꯝ ꯄꯣꯂꯤꯁꯤ ꯑꯃ ꯊꯝꯁꯤ, ꯁꯣ ꯗꯦꯠ ꯃꯅꯤꯄꯨꯔꯗ ꯐꯤꯂꯝ ꯄꯨꯊꯣꯛꯄꯗ ꯃꯇꯦꯡ ꯑꯣꯏꯅꯅꯕ, ꯂꯥꯏꯍꯟꯅꯅꯕ, ꯑꯗꯨꯒ ꯈꯨꯃꯥꯡ ꯆꯥꯎꯁꯤꯟꯅꯅꯕ ꯍꯥꯏꯕꯒꯤ ꯑꯥꯏꯗꯤꯌꯥꯗꯨꯅꯤ꯫ ꯑꯗꯨꯒ ꯄꯣꯂꯤꯁꯤꯁꯤꯡꯁꯤ ꯍꯧꯖꯤꯛꯐꯥꯎꯗ ꯑꯩꯈꯣꯏꯅ ꯂꯥꯛꯆꯔꯤꯁꯤ, ꯉꯁꯤꯒꯤ ꯃꯅꯨꯡꯗ ꯂꯥꯛꯆꯗꯣꯏꯁꯤ ꯄꯣꯂꯤꯁꯤꯁꯤꯡ ꯃꯃꯥꯡꯗ ꯁꯔꯀꯥꯔꯁꯤꯡꯅ ꯁꯦꯝꯅꯤ ꯁꯦꯝꯅꯤ ꯍꯥꯏꯈꯤꯕꯗꯣ ꯀꯗꯥꯏꯐꯥꯎ ꯌꯧꯔꯦ, ꯀꯗꯥꯏꯐꯥꯎ ꯈꯨꯃꯥꯡ ꯆꯥꯎꯁꯜꯂꯦ, ꯑꯗꯨꯒ ꯂꯩꯇ꯭ꯔꯒꯅ ꯂꯥꯛꯀꯗꯧꯕ ꯅꯨꯃꯤꯠꯁꯤꯡꯁꯤꯗ ꯀꯔꯝ ꯀꯥꯟꯗ ꯆꯞ ꯆꯥꯕ ꯃꯅꯤꯄꯨꯔ ꯐꯤꯂꯝ ꯄꯣꯂꯤꯁꯤꯗꯨ ꯎꯕ ꯐꯪꯗꯣꯔꯤ? ꯃꯅꯤꯄꯨꯔ ꯐꯤꯂꯝ ꯄꯣꯂꯤꯁꯤꯁꯤ ꯇꯁꯦꯡꯅ ꯆꯞ ꯆꯥꯅ ꯂꯩꯔꯒꯅ ꯐꯤꯂꯝꯕꯨ ꯄꯥꯝꯖꯕ ꯐꯤꯂꯝ ꯄ꯭ꯔꯗ꯭ꯌꯨꯁꯔꯁꯤꯡ, ꯐꯤꯂꯝ ꯃꯦꯀꯔꯁꯤꯡ, ꯑꯥꯔꯇꯤꯁꯁꯤꯡꯗ ꯃꯁꯤꯅ ꯀꯗꯥꯏ ꯐꯥꯎꯕ ꯀꯥꯟꯅꯕ ꯄꯤꯗꯧꯔꯤ ꯍꯥꯏꯕꯒꯤ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯒꯤ ꯑꯩꯒꯤ ꯌꯦꯠ ꯏꯊꯪ ꯊꯪꯅ ꯐꯝꯕꯤꯔꯤꯕꯁꯤ ꯊꯧꯆꯣꯝ ꯗꯥꯃꯨꯗꯣ, ꯐꯥꯎꯟꯗꯔ ꯑꯦꯛꯖꯤꯀ꯭ꯌꯨꯇꯤꯚ, ꯐꯤꯂꯝ ꯐꯣꯔꯝ ꯃꯅꯤꯄꯨꯔꯅꯤ꯫ ꯑꯩ ꯍꯥꯟꯅ ꯑꯣꯖꯥ ꯗꯥꯃꯨꯗꯣꯔꯕꯨ ꯇꯔꯥꯝꯅ ꯑꯣꯛꯆꯔꯤ꯫ ꯑꯗꯨꯒ ꯑꯣꯖꯥ ꯗꯥꯃꯨꯗꯣꯔꯒꯤ ꯑꯣꯏꯗ ꯂꯦꯡꯁꯤꯟꯕꯤꯔꯤꯕꯁꯤ ꯅꯤꯡꯊꯧꯖꯥ ꯂꯥꯟꯆꯥ, ꯀꯜꯆꯔꯦꯜ ꯑꯦꯟꯊ꯭ꯔꯣꯄꯣꯂꯣꯖꯤꯁꯅꯤ꯫ ꯑꯩ ꯑꯣꯖꯥ ꯂꯥꯟꯆꯥꯕꯨꯁꯨ ꯇꯔꯥꯝꯅ ꯑꯣꯛꯆꯔꯤ꯫ ꯑꯗꯨꯒ ꯑꯣꯖꯥ ꯂꯥꯟꯆꯥꯒꯤ ꯑꯣꯏꯗ ꯑꯩꯒꯤꯅ ꯍꯦꯛ ꯊꯪꯅꯅ ꯐꯝꯃꯤꯟꯅꯖꯔꯤꯕꯁꯤ ꯑꯦꯁ ꯃꯪꯒꯣꯜꯖꯥꯎ, ꯆꯤꯌꯔꯃꯦꯟ, ꯐꯤꯂꯝ ꯐꯣꯔꯝ ꯃꯅꯤꯄꯨꯔꯅꯤ꯫ ꯑꯩ ꯑꯣꯖꯥ ꯃꯪꯒꯣꯜꯖꯥꯎꯁꯨ ꯇꯔꯥꯝꯅ ꯑꯣꯛꯆꯔꯤ꯫ ꯑꯣꯖꯥ ꯂꯥꯟꯆꯥ, ꯏꯍꯥꯟ ꯍꯥꯟꯕꯁꯦ ꯃꯌꯥꯏꯗꯒ ꯐꯝꯕꯅꯦ, ꯑꯗꯨꯒ ꯈꯔꯁꯨ ꯌꯦꯡꯕꯗ ꯅꯨꯡꯉꯥꯏꯕ ꯍꯥꯏ ꯇꯥꯏ, ꯑꯩꯈꯣꯏ ꯃꯤꯠꯌꯦꯡ ꯇꯥꯐꯝꯗ ꯂꯩꯕ ꯍꯥꯏꯗꯣ, ꯏꯁꯝ ꯁꯝꯅ ꯍꯥꯏꯔꯀꯥꯟꯗ꯫ ꯑꯣꯖꯥ ꯂꯥꯟꯆꯥ, ꯃꯔꯨꯑꯣꯏꯅ ꯑꯩꯈꯣꯏꯅ ꯃꯃꯥꯡꯒꯤ ꯁꯔꯀꯥꯔꯁꯨ, ꯑꯗꯨꯒ ꯑꯅꯧꯕ ꯁꯔꯀꯥꯔ 2017ꯒꯤ ꯃꯇꯨꯡꯗꯁꯨ ꯃꯅꯤꯄꯨꯔꯗ ꯆꯞ ꯆꯥꯕ ꯐꯤꯂꯝ ꯄꯣꯂꯤꯁꯤ ꯑꯃ ꯁꯦꯝꯅꯤ ꯁꯦꯝꯅꯤꯗꯤ ꯊꯦꯡꯈꯥꯡ ꯀꯌꯥꯔꯛꯇꯤ ꯇꯥꯗꯤ ꯇꯥꯈꯤꯕ꯫ ꯑꯩꯅ ꯈꯪꯖꯅꯤꯡꯉꯤꯁꯤ, ꯐꯤꯂꯝꯒ ꯁꯨꯝ ꯇꯣꯠꯅꯔꯒ ꯇꯤꯟꯅꯔꯒ ꯂꯩꯕꯅꯤꯅ, ꯄꯣꯂꯤꯁꯤꯗꯨ ꯆꯞ ꯆꯥꯕ ꯄꯣꯂꯤꯁꯤꯗꯨ ꯂꯩꯈ꯭ꯔꯕ ꯖꯥꯠꯂꯥ? ꯄꯣꯂꯤꯁꯤꯗꯨꯅ ꯂꯩꯔꯒꯗꯤ ꯀꯗꯥꯏ ꯐꯥꯎꯕ ꯀꯥꯟꯅꯕ ꯄꯤ? ꯀꯔꯤꯒꯨꯝꯕ ꯂꯩꯔꯒꯅ ꯃꯃꯥꯡꯗ ꯄꯣꯂꯤꯁꯤ ꯂꯩꯇ꯭ꯔꯤꯉꯩꯗ ꯊꯦꯡꯅꯔꯝꯕ ꯑꯋꯥꯕꯁꯤꯡ, ꯄꯣꯂꯤꯁꯤ ꯂꯥꯛꯑꯀꯥꯟꯗ ꯑꯋꯥꯕ ꯈꯔ ꯀꯣꯛꯀꯗ꯭ꯔꯥ ꯍꯥꯏꯅ ꯄꯥꯅꯔꯝꯕꯁꯤꯡꯗꯣ ꯀꯣꯛꯑꯕ ꯖꯥꯠꯂꯥ, ꯅꯠꯇ꯭ꯔꯒꯅ ꯍꯥꯃꯨ ꯍꯥꯃꯨ ꯂꯩꯕ ꯖꯥꯠꯂꯥ? ꯏꯍꯥꯟ ꯍꯥꯟꯅ ꯈꯨꯝꯕꯤꯕ ꯇꯥꯏ, ꯑꯣꯖꯥ ꯂꯥꯟꯆꯥ꯫ ꯇꯁꯦꯡꯅ ꯍꯧꯖꯤꯛ ꯑꯩꯈꯣꯏꯅ 2016 ꯑꯣꯟꯋꯥꯔꯗꯁ ꯍꯥꯏꯕ ꯇꯥꯔꯦ, ꯑꯗꯨꯒꯤ ꯃꯃꯥꯡꯗ 2014ꯗ ꯑꯃꯒ ꯑꯦꯇꯦꯝ ꯇꯧꯈꯤ, ꯃꯅꯤꯄꯨꯔ ꯑꯩꯈꯣꯏꯒꯤ ꯐꯤꯂꯝ ꯄꯣꯂꯤꯁꯤ ꯍꯥꯏꯔꯝꯃꯤ꯫ ꯑꯗꯩ 2016ꯗꯒꯤꯗꯤ ꯃꯅꯤꯄꯨꯔ ꯁꯤꯅꯦ ꯄꯣꯂꯤꯁꯤ ꯍꯥꯏꯗꯅ ꯑꯩꯈꯣꯏꯅ ꯗ꯭ꯔꯥꯐ ꯇꯧꯕ ꯃꯇꯝꯗ ꯑꯗꯨꯃꯥꯏꯅ ꯍꯧꯈ꯭ꯔꯦ꯫ ꯑꯗꯨꯅ ꯍꯥꯏꯔꯤꯕ ꯃꯅꯤꯄꯨꯔ ꯁꯤꯅꯦ ꯄꯣꯂꯤꯁꯤꯁꯤ ꯍꯧꯖꯤꯛ ꯇꯁꯦꯡꯅꯃꯛ ꯂꯣꯏꯅꯃꯛ ꯄ꯭ꯔꯣꯁꯦꯁꯁꯤ ꯑꯩꯈꯣꯏ ꯂꯣꯏꯔꯦ꯫ ꯑꯗꯨꯅ ꯂꯣꯏꯔꯀꯥꯟꯗ ꯃꯁꯤ ꯏꯝꯄ꯭ꯂꯤꯃꯦꯟ ꯇꯧꯅꯕ, ꯑꯗꯨꯒ ꯃꯁꯤ ꯀꯩꯅꯣ ꯇꯧꯅꯕ, ꯑꯩꯈꯣꯏ ꯊꯕꯛꯇ ꯑꯣꯟꯊꯣꯛꯅꯕꯒꯤ ꯄ꯭ꯔꯣꯁꯦꯁꯇꯨꯅꯤ ꯍꯧꯖꯤꯛ ꯇꯧꯔꯛꯏꯕꯁꯦ꯫ ꯑꯗꯨꯅ ꯁꯤꯅꯦ ꯄꯣꯂꯤꯁꯤꯁꯤꯒꯤ ꯃꯇꯥꯡꯗ ꯑꯩꯈꯣꯏꯅ ꯊꯝꯖꯅꯤꯡꯉꯤꯗꯤ ꯀꯩꯅꯣ ꯍꯥꯏꯕ ꯃꯇꯝꯗ, ꯍꯥꯏꯔꯤꯕ ꯁꯤꯅꯦ ꯄꯣꯂꯤꯁꯤꯁꯤ ꯍꯥꯟꯅ ꯑꯩꯈꯣꯏꯅ ꯌꯥꯝꯅ ꯑꯩꯈꯣꯏꯒꯤ 2016 ꯑꯣꯟꯋꯥꯔꯗꯁꯇꯒꯤ 2017, ꯑꯗꯒꯤ ꯍꯧꯖꯤꯛ ꯂꯥꯛꯑꯝꯕꯗ 2018, 2019 ꯍꯟꯖꯟ ꯍꯟꯖꯟꯅ ꯗ꯭ꯔꯥꯐꯁꯤ ꯔꯤꯚꯥꯏꯁ ꯇꯧꯕ ꯍꯥꯏꯇꯥꯔꯦ꯫ ꯌꯥꯝꯅ ꯀꯨꯞꯅ ꯇꯧꯏ꯫ ꯆꯍꯤ ꯈꯨꯗꯤꯡꯒꯤ ꯁꯦ ꯑꯃꯨꯔꯛ ꯑꯅꯤꯔꯛꯇꯤ ꯐꯝꯃꯦ ꯍꯥꯏꯇꯥꯔꯦ꯫ ꯃꯔꯝꯗꯤ ꯁꯤꯅꯦ ꯄꯣꯂꯤꯁꯤꯒꯤ ꯅꯠꯇ꯭ꯔꯒ ꯐꯤꯂꯝ ꯄꯣꯂꯤꯁꯤꯒꯤ ꯄꯣꯠꯁꯤ ꯁꯥꯒꯠꯄ ꯃꯇꯝꯗꯗꯤ ꯁꯤꯅꯦꯃꯥ ꯑꯦꯁ ꯁꯆ ꯍꯧꯖꯤꯛꯇꯤ ꯍꯣꯡꯗꯅ ꯂꯩꯕ ꯈꯣꯡꯆꯠ ꯑꯃꯈꯛꯅꯤꯅ꯫ ꯃꯇꯝꯗꯤ 2014ꯗꯗꯤ ꯁꯦꯂꯨꯂꯣꯏꯗ ꯍꯥꯏꯔꯝꯃꯦ꯫ ꯑꯗꯒꯤ 2016ꯗ ꯑꯩꯈꯣꯏꯅ ꯗ꯭ꯔꯥꯐ ꯇꯧꯀꯥꯟꯗꯗꯤ ꯁꯦꯂꯨꯂꯣꯏꯗ ꯑꯣꯔ ꯗꯤꯖꯤꯇꯦꯜꯒꯤ ꯗꯤꯐ꯭ꯔꯦꯟꯁꯁꯤ ꯌꯥꯝ ꯄꯤꯛꯅ ꯂꯩꯔꯦ꯫ Then ꯍꯧꯖꯤꯛ 2019 ꯂꯥꯛꯀꯥꯟꯗꯗꯤ, ꯑꯣꯀꯦ, ꯁꯦꯂꯨꯂꯣꯏꯗ ꯍꯥꯏꯕ ꯌꯥꯏ, ꯍꯥꯏꯗꯕ ꯌꯥꯏ꯫ Then ꯑꯥꯏꯃꯦꯛꯁꯅ ꯊꯣꯛꯂꯛꯑꯦ꯫ ꯑꯥꯏꯃꯦꯛꯁꯁꯦ ꯑꯅꯗꯔ ꯔꯤꯏꯟꯀꯥꯔꯅꯦꯁꯟ ꯑꯣꯐ ꯍꯥꯟꯅꯒꯤ ꯁꯦꯂꯨꯂꯣꯏꯗꯇꯨꯅꯤ꯫ ꯑꯗ ꯍꯦꯟꯅ ꯀꯤꯔꯤꯕꯗꯤ ꯑꯥꯏꯃꯦꯛꯁꯇꯗꯤ ꯍꯧꯖꯤꯛ ꯑꯩꯈꯣꯏꯅ ꯎꯔꯤꯕ 35 mmꯒꯤ ꯁ꯭ꯀ꯭ꯔꯤꯟꯁꯤꯒꯤ 10 ꯇꯥꯏꯝꯁ, ꯁꯔꯨꯛ 10 ꯍꯦꯟꯅ ꯆꯥꯎꯔꯒ ꯌꯦꯡꯉꯛꯀꯗꯣꯏꯅꯤ꯫ ꯃꯗꯨꯅꯤ ꯗꯟꯀꯛꯇꯒ ꯄꯤꯔꯤꯕ ꯏꯝꯄ꯭ꯔꯦꯁꯟꯁꯦ꯫ That is cinema. ꯁꯤꯅꯦꯃꯥꯁꯦ ꯑꯆꯧꯕ ꯚꯤꯖꯨꯋꯦꯜ ꯃꯦꯖꯤꯛꯅꯤ ꯍꯥꯏꯅꯩ꯫ ꯑꯗꯨꯅ ꯍꯧꯖꯤꯛ ꯂꯥꯛꯏꯕ ꯄꯣꯠꯇꯤ ꯑꯩꯈꯣꯏꯒꯤ ꯃꯅꯤꯄꯨꯔꯒꯤ ꯐꯤꯂꯝꯒꯤ ꯈꯣꯡꯆꯠꯁꯤꯁꯨ ꯌꯥꯝꯅ ꯅꯨꯡꯉꯥꯏꯕ ꯑꯃꯅ, ꯍꯦꯛ ꯍꯧꯕꯗ ꯃꯅꯤꯄꯨꯔ ꯐꯤꯂꯝꯁꯤ 1940ꯁꯇꯒꯤ ꯍꯟꯖꯟ ꯍꯟꯖꯟꯅ ꯇ꯭ꯔꯥꯏ ꯇꯧꯖꯔꯛꯄꯅꯤ, ꯃꯥꯏꯅꯨ ꯄꯦꯝꯆꯥ ꯅꯝꯗꯅ ꯅꯤꯡꯊꯧ ꯌꯥꯎꯅ꯫ ꯑꯗꯨꯒꯤ ꯃꯇꯝꯗꯨꯗ ꯑꯩꯈꯣꯏꯅ ꯑꯗꯨꯃꯥꯏꯅ ꯇ꯭ꯔꯥꯏ ꯇꯧꯔꯝꯕꯗꯨ ꯐꯦꯜ ꯑꯣꯏꯈꯤꯕꯗꯒꯤ, 1949ꯒꯤ ꯃꯔꯖꯒꯤ ꯀꯩꯒꯤ ꯂꯥꯛꯑ ꯃꯇꯨꯡꯗ ꯆꯔꯥꯡꯅꯕꯗꯒꯤ ꯌꯥꯝꯅ ꯅꯨꯡꯉꯥꯏꯇꯅ ꯃꯥꯏꯅꯨ ꯄꯦꯝꯆꯥꯁꯤ ꯑꯩꯈꯣꯏꯒꯤ ꯅꯝꯕ, ꯄꯨꯊꯣꯛꯄ ꯉꯝꯈꯤꯗꯦ꯫ ꯑꯗꯨꯕꯨ ꯑꯗꯨꯒꯤ ꯃꯪꯂꯥꯟꯗꯨ ꯀꯔꯥꯝꯒꯤ ꯃꯅꯃꯣꯍꯟ, ꯃꯤꯌꯥꯝꯅ ꯍꯦꯟꯅ ꯈꯪꯅꯕꯤꯔꯤꯕ ꯑꯍꯜ ꯑꯁꯤꯅ ꯇꯧꯗꯅ 1971ꯗ ꯐꯤꯆꯔ ꯐꯤꯂꯝ ꯊꯣꯛꯇ꯭ꯔꯤꯉꯩꯗ ꯃꯥꯏꯄꯥꯛ ꯁꯟ ꯑꯣꯐ ꯃꯅꯤꯄꯨꯔ ꯍꯥꯏꯅ ꯊꯣꯛꯑꯦ꯫ 1972ꯗ ꯃꯇꯝꯒꯤ ꯃꯅꯤꯄꯨꯔ ꯍꯥꯏꯗꯅ ꯑꯔꯥꯝꯕꯝ, ꯂꯩꯈꯤꯗ꯭ꯔꯕ ꯑꯔꯥꯝꯕꯝ ꯁꯃꯔꯦꯟꯗ꯭ꯔꯣꯒꯤ ꯇꯤꯔꯊꯌꯥꯇ꯭ꯔꯥꯗ ꯌꯨꯝꯐꯝ ꯑꯣꯏꯔꯀꯥꯟꯗ ꯃꯥꯅ ꯐꯤꯂꯝ ꯑꯣꯏꯅ ꯄꯨꯊꯣꯔꯛꯇꯅ ꯑꯍꯥꯟꯕ ꯃꯅꯤꯄꯨꯔꯤ ꯁꯤꯅꯦꯃꯥ ꯃꯄꯨꯡ ꯐꯥꯕꯗꯨ ꯑꯣꯏꯈ꯭ꯔꯦ꯫ ꯑꯗꯨꯒ ꯁꯥꯏꯃꯜꯇꯦꯅꯤꯌꯁ ꯑꯣꯏꯅ ꯑꯩꯈꯣꯏꯒꯤ SN ꯆꯥꯟꯒꯤ ꯕ꯭ꯔꯖꯦꯟꯗ꯭ꯔꯣꯒꯤ ꯂꯨꯍꯣꯡꯕ ꯍꯥꯏꯗꯅ ꯄꯨꯊꯣꯔꯛꯇꯅ ꯃꯅꯤꯄꯨꯔꯤ ꯁꯤꯅꯦꯃꯥꯒꯤ ꯀꯩꯅꯣꯁꯦ ꯑꯗꯨꯃꯥꯏꯅ ꯈꯨꯠꯃꯥꯕ ꯍꯧꯈ꯭ꯔꯦ꯫ ꯑꯗꯨꯒ 1980ꯒꯤ ꯁ꯭ꯋꯥꯏꯗꯗꯤ ꯁꯤꯅꯦꯃꯥ ꯊꯣꯛꯂꯛꯄꯒ ꯂꯣꯏꯅꯅ ꯑꯇꯣꯞ ꯑꯇꯣꯞꯄ NS ꯐꯤꯂꯝꯁꯀꯤ ꯑꯇꯣꯞꯄ ꯄ꯭ꯔꯣꯒ꯭ꯔꯦꯁ ꯃꯌꯥꯝ ꯂꯩꯔꯕ ꯃꯇꯨꯡꯗ 1980ꯗꯗꯤ ꯃꯅꯤꯄꯨꯔ ꯁ꯭ꯇꯦꯠ ꯐꯤꯂꯝ ꯗꯦꯕꯂꯞꯃꯦꯟ ꯀꯥꯎꯟꯁꯤꯜꯁꯤ ꯂꯤꯡꯈꯠꯂꯦ꯫ ꯃꯇꯝꯗꯨꯗ ꯀꯥꯎꯟꯁꯤꯜ ꯍꯥꯏꯔꯝꯃꯦ꯫ ꯑꯗꯨ ꯃꯐꯝ ꯃꯐꯝꯗ ꯀꯩꯁꯥꯝꯄꯥꯠꯇ, ꯁꯒꯣꯜꯕꯟꯗ, then ꯃꯌꯥꯝꯗ ꯂꯩꯔꯨꯔꯕ ꯃꯇꯨꯡꯗꯗꯤ ꯃꯗꯨ ꯒꯚꯔꯟꯃꯦꯟꯅ ꯁꯛ ꯈꯪꯉꯦ꯫ 1982ꯗꯗꯤ ꯌꯥꯝ ꯅꯨꯡꯉꯥꯏꯕ ꯑꯃꯅ ꯐꯦꯁꯇꯤꯚꯦꯜ ꯑꯣꯐ ꯊ꯭ꯔꯤ ꯀꯣꯟꯇꯤꯅꯦꯟꯠꯁ ꯅꯥꯟꯇꯦꯗ ꯄꯥꯡꯊꯣꯛꯄ ꯑꯗꯨꯒꯨꯝꯕ ꯐꯦꯁꯇꯤꯚꯦꯜꯗ ꯃꯍꯥꯔꯥꯖ ꯀꯨꯃꯥꯔꯤ ꯕꯤꯅꯣꯗꯤꯅꯤꯒꯤ ꯁ꯭ꯀ꯭ꯔꯤꯞꯠ, ꯑꯗꯨꯒ K ꯏꯕꯣꯍꯜ ꯁꯔꯃꯅ ꯄꯨꯊꯣꯛꯄ, ꯃꯁꯥꯃꯛꯅꯁꯨ ꯀꯦꯃꯦꯔꯥꯃꯦꯟ ꯑꯣꯏꯕ, ꯑꯗꯨꯒ ꯃꯤꯌꯥꯝꯒꯤ ꯃꯃꯤ ꯇꯥꯏꯕꯪꯒꯤ ꯂꯝꯌꯥꯟꯕ ꯑꯣꯏꯕꯤꯔꯤꯕ ꯑꯔꯤꯕꯝ ꯁ꯭ꯌꯥꯝ ꯁꯔꯃꯅ ꯑꯩꯈꯣꯏꯒꯤ ꯗꯤꯔꯦꯛꯁꯟ ꯄꯤꯕ ꯁꯤꯒꯨꯝꯕ ꯐꯤꯂꯝ ꯏꯃꯥꯒꯤ ꯅꯤꯡꯊꯦꯝ ꯍꯥꯏꯕꯁꯤꯅ ꯃꯗꯨ ꯒ꯭ꯔꯥꯟ ꯄ꯭ꯔꯤ ꯐꯪꯉꯛꯄꯗꯒꯤꯗꯤ ꯑꯅꯧꯕ ꯃꯅꯤꯄꯨꯔ ꯁꯤꯅꯦꯃꯥꯒꯤ ꯈꯣꯡꯖꯦꯜ ꯑꯃ ꯍꯧꯕꯗꯒꯤ ꯍꯥꯏꯔꯤꯕ ꯉꯁꯥꯏꯒꯤ ꯃꯅꯤꯄꯨꯔ ꯁ꯭ꯇꯦꯠ ꯐꯤꯂꯝ ꯗꯦꯕꯂꯞꯃꯦꯟ ꯀꯥꯎꯟꯁꯤꯜꯅ ꯂꯩꯔꯝꯕꯁꯤꯗꯒꯤ ꯇꯞ ꯇꯞ ꯂꯥꯛꯑ ꯃꯇꯨꯡꯗ ꯀꯣꯑꯣꯄꯔꯦꯁꯟꯒꯤ ꯊꯥꯛꯇ ꯑꯩꯈꯣꯏ ꯑꯣꯟꯊꯣꯛꯇꯅ ꯇꯧꯔꯨꯔꯦ꯫ ꯑꯗꯨꯒꯤ ꯃꯇꯨꯡꯗ ꯃꯊꯪ ꯃꯊꯪ ꯂꯥꯛꯑꯀꯥꯟꯗ ꯍꯧꯖꯤꯛ ꯑꯃꯨꯛ ꯃꯅꯤꯄꯨꯔ ꯁ꯭ꯇꯦꯠ ꯐꯤꯂꯝ ꯗꯦꯕꯂꯞꯃꯦꯟ ꯑꯩꯈꯣꯏꯒꯤ ꯁꯣꯁꯥꯏꯇꯤ ꯍꯥꯏꯗꯅ ꯑꯃꯨꯛ ꯑꯣꯜꯂꯦ꯫ ꯑꯗꯨꯅ ꯂꯥꯛꯏꯕ ꯄ꯭ꯔꯣꯒ꯭ꯔꯦꯁꯁꯤꯗ ꯑꯩꯈꯣꯏꯅ ꯃꯅꯤꯄꯨꯔ ꯁꯤꯅꯦꯃꯥꯁꯤ ꯃꯉꯥꯁꯨꯕ, ꯏꯟꯗꯤꯌꯥꯒꯤ ꯁ꯭ꯇꯦꯠꯁꯤꯡꯒꯤ ꯃꯅꯨꯡꯗ ꯃꯉꯥꯁꯨꯕ ꯐꯤꯂꯝ ꯈ꯭ꯋꯥꯏꯗꯒꯤ ꯄꯨꯊꯣꯛꯄ ꯁ꯭ꯇꯦꯠ ꯑꯃ ꯑꯣꯏꯔꯝꯃꯤ꯫ ꯑꯗꯣ ꯍꯧꯖꯤꯛꯁꯨ ꯈꯔꯗꯤ ꯍꯟꯊꯔꯦ, ꯑꯗꯨꯕꯨ ꯑꯗꯥꯏꯒꯤ ꯆꯥꯡꯗꯗꯤ ꯄꯨꯊꯣꯛꯄꯗꯤ ꯌꯥꯝ ꯐꯖꯅ ꯄꯨꯊꯣꯛꯏ꯫ ꯇꯧꯕꯇꯕꯨ ꯄꯨꯊꯣꯛꯏꯕꯒꯤ ꯃꯥꯒꯤ ꯃꯄꯨꯊꯣꯛ ꯑꯁꯤꯗ ꯀꯔꯝꯕ ꯈꯣꯡꯖꯦꯜ ꯑꯃ ꯍꯥꯞꯆꯤꯜꯂꯀꯥꯟꯗ ꯍꯥꯏꯔꯤꯕ ꯁꯤꯅꯦ ꯄꯣꯂꯤꯁꯤꯁꯤ ꯍꯧꯖꯤꯛ ꯂꯩꯕꯤꯔꯤꯕ ꯂꯩꯉꯥꯛ ꯑꯗꯨꯒ ꯍꯥꯟꯅꯒꯤ ꯂꯩꯉꯥꯛ ꯃꯌꯥꯝꯗꯨꯅ ꯎꯕꯤꯈꯤꯕ ꯍꯥꯏꯇꯥꯔꯦ, ꯃꯃꯥꯡꯉꯩꯗꯒꯤ ꯍꯧꯅ ꯍꯧꯖꯤꯛꯐꯥꯎ ꯂꯥꯛꯏꯕꯁꯤꯗ ꯌꯥꯝꯅ ꯗ꯭ꯔꯥꯁꯇꯤꯛ ꯆꯦꯟꯖ ꯑꯃ ꯄꯤꯁꯦ ꯍꯥꯏꯕ ꯇꯥꯔꯒꯗꯤ ꯁꯤꯅꯦ ꯄꯣꯂꯤꯁꯤ ꯑꯃ ꯂꯩꯇꯕ ꯌꯥꯗ꯭ꯔꯦ ꯍꯥꯏꯗꯅ ꯁꯤꯅꯦꯃꯥꯁꯦ ꯑꯦꯖ ꯁꯆ ꯁꯤꯅꯦ ꯄꯣꯂꯤꯁꯤ ꯑꯃ ꯁꯦꯝꯒꯗꯕꯅꯤ ꯍꯥꯏꯗꯅ ꯑꯩꯈꯣꯏꯅ ꯁꯤꯅꯦ ꯄꯣꯂꯤꯁꯤꯁꯤ ꯗ꯭ꯔꯥꯐ ꯇꯧꯖꯔꯒ ꯃꯗꯨ ꯒꯚꯔꯟꯃꯦꯟꯗ ꯂꯪꯈꯠꯆꯔꯀꯥꯟꯗ ꯒꯚꯔꯟꯃꯦꯟ ꯄ꯭ꯔꯣꯁꯦꯁꯁꯤ ꯍꯧꯕꯤꯕꯅꯤ꯫ ꯑꯗꯨꯅ ꯍꯧꯖꯤꯛ ꯂꯥꯛꯏꯕ ꯄꯣꯠꯇꯤ ꯁꯤꯅꯦ ꯄꯣꯂꯤꯁꯤꯁꯤꯗ ꯌꯥꯝꯅ ꯅꯨꯡꯉꯥꯏꯕ ꯑꯃꯗꯤ ꯃꯁꯤ ꯀꯅꯥꯒꯨꯝꯕ ꯑꯇꯣꯞꯄ ꯃꯥꯂꯦꯝꯒꯤ ꯅꯠꯇ꯭ꯔꯒ ꯑꯇꯣꯞꯄ ꯀꯩꯅꯣꯒ ꯃꯥꯟꯅꯕ ꯌꯥꯎꯏ, ꯃꯥꯟꯅꯗꯕ ꯌꯥꯎꯏ, ꯑꯗꯨꯕꯨ ꯈꯔ ꯃꯅꯤꯄꯨꯔꯒꯤ ꯑꯦꯗꯥꯞꯇꯦꯁꯟ, ꯃꯅꯤꯄꯨꯔꯒꯤ ꯂꯣꯀꯦꯜ ꯀꯟꯇꯦꯛꯁꯇ ꯂꯝꯁꯤꯒ ꯆꯥꯁꯟꯅꯅ ꯆꯨꯁꯤꯟꯅꯅ ꯑꯩꯈꯣꯏꯅ ꯁꯦꯝꯈꯤꯕ ꯄꯣꯂꯤꯁꯤ ꯑꯃꯅꯤ ꯍꯥꯏꯕꯁꯤꯗꯤ ꯌꯥꯝꯅ ꯆꯨꯝꯃꯦ꯫ ꯃꯔꯝꯗꯤ ꯀꯩꯅꯣ, ꯃꯅꯤꯄꯨꯔ ꯁ꯭ꯇꯦꯠ ꯁꯤꯅꯦ ꯄꯣꯂꯤꯁꯤꯁꯤ ꯑꯩꯈꯣꯏꯅ ꯍꯥꯟꯅ ꯂꯩꯔꯤꯕ ꯁꯑꯣꯡꯁꯤꯒ ꯑꯅꯧꯕꯒꯤ ꯁꯑꯣꯡ ꯑꯃꯒ ꯄꯨꯟꯁꯤꯜꯂꯀꯥꯟꯗ ꯍꯥꯏꯔꯤꯕ ꯁ꯭ꯇꯦꯠ ꯄꯣꯂꯤꯁꯤꯁꯦ ꯑꯅꯤ ꯊꯣꯛꯅ ꯈꯥꯏꯗꯣꯛꯄꯅꯤ꯫ ꯑꯃꯅ ꯃꯅꯤꯄꯨꯔꯒꯤ ꯂꯩꯔꯤꯕ ꯐꯤꯂꯝꯁꯦ ꯀꯜꯆꯔ ꯑꯣꯏꯅ ꯑꯩꯈꯣꯏꯅ ꯈꯟꯕꯅꯤꯅ ꯁꯤꯅꯦ ꯀꯜꯆꯔꯦꯜ ꯄꯣꯂꯤꯁꯤ ꯍꯥꯏꯕ ꯑꯃꯒ, ꯁꯤꯅꯦ ꯏꯀꯅꯣꯃꯤꯛ ꯄꯣꯂꯤꯁꯤ ꯍꯥꯏꯕ ꯑꯃꯒ, ꯁꯤꯅꯦꯃꯥ ꯑꯦꯁ ꯏꯟꯗꯁꯇ꯭ꯔꯤ ꯂꯧꯕ ꯑꯃꯒ, ꯁꯤꯅꯦꯃꯥ ꯑꯦꯁ ꯀꯜꯆꯔ ꯂꯧꯕ ꯑꯃꯒ, ꯑꯅꯤꯁꯦ ꯐꯥꯛꯇꯣꯛꯑꯒ ꯑꯗꯨꯃꯥꯏꯅ꯫ ꯁꯤꯅꯦ ꯄꯣꯂꯤꯁꯤ ꯉꯁꯥꯏꯒꯤ 2019ꯒꯤ ꯁ꯭ꯋꯥꯏꯗ ꯎꯗꯣꯔꯤꯁꯦ ꯏꯁꯝ ꯁꯝ ꯃꯈꯜ ꯑꯅꯤꯅꯤ꯫ ꯍꯣꯏ꯫ ꯉꯁꯥꯏꯒꯤ ꯀꯩꯅꯣꯁꯦ, ꯍꯣꯏ꯫ ꯃꯆꯜ ꯑꯅꯤꯅꯤ ꯍꯥꯏꯕꯅꯤ ꯏꯁꯝ ꯁꯝꯅ ꯍꯥꯏꯔꯀꯥꯟꯗ꯫ ꯍꯣꯏ, ꯍꯣꯏ꯫ ꯑꯗꯨꯒ ꯌꯦꯁ, ꯍꯧꯖꯤꯛꯁꯤ ꯂꯥꯡꯈꯠꯈ꯭ꯔꯦ, ꯑꯗꯨꯒ ꯑꯊꯨꯕ ꯃꯇꯝꯗ ꯆꯞ ꯆꯥꯅ ꯃꯑꯣꯡ ꯃꯔꯤꯟ ꯑꯃꯗꯤ ꯂꯥꯛꯁꯟꯅꯅꯤ ꯍꯥꯏꯕꯒꯤ ꯋꯥꯐꯝꯅꯤ꯫ ꯑꯣꯖꯥ ꯂꯟꯆꯥꯏ, ꯃꯊꯪ ꯔꯥꯎꯟꯗ ꯑꯃꯨꯛ ꯂꯥꯛꯆꯒꯦ꯫ ꯑꯩ ꯃꯊꯪ ꯂꯥꯛꯆꯕꯁꯦ ꯑꯩ ꯑꯣꯖꯥ ꯗꯥꯃꯣꯗꯣꯔ ꯂꯥꯛꯆꯒꯦ꯫ ꯑꯣꯖꯥ ꯗꯥꯃꯣꯗꯣꯔ, ꯃꯔꯨꯑꯣꯏꯅ ꯐꯥꯎꯟꯗꯔ ꯑꯦꯛꯖꯤꯀ꯭ꯌꯨꯇꯤꯚ ꯐꯤꯂꯝ ꯐꯣꯔꯝ ꯃꯅꯤꯄꯨꯔ, ꯑꯃꯔꯣꯝꯗ ꯍꯥꯏꯔꯗꯤ ꯌꯥꯝ ꯍꯧꯗꯣꯔꯛꯄ, ꯐꯤꯂꯝ ꯐꯣꯔꯝꯕꯨ ꯍꯧꯗꯣꯔꯛꯄꯗ ꯑꯍꯧꯕꯗꯨꯒꯤ ꯀꯩꯅꯣ ꯍꯥꯏꯇꯥꯔꯦ, ꯑꯃꯔꯣꯝꯗ ꯍꯥꯏꯔꯗꯤ꯫ ꯑꯣꯖꯥ, ꯃꯇꯝꯗꯨꯗ ꯍꯥꯏꯕ ꯇꯥꯏ, ꯍꯧꯖꯤꯛꯄꯨꯗꯤ ꯌꯥꯝ ꯀꯟꯅ ꯐꯤꯂꯝ ꯄꯣꯂꯤꯁꯤ ꯇꯥꯛꯄꯤꯕꯗꯤ ꯆꯨꯝꯃꯦ, ꯑꯣꯖꯥ ꯂꯟꯆꯥꯏꯅ ꯊꯝꯕꯤꯕꯗꯣ, ꯊꯦꯡꯈꯥꯡ ꯀꯥꯏꯔꯛꯇ ꯑꯍꯣꯡꯕ ꯀꯌꯥ, ꯐꯤꯂꯝꯒꯤ ꯑꯍꯣꯡꯕ ꯑꯃꯗꯤ ꯁꯨꯝ ꯂꯥꯛꯄꯅꯤꯅ, ꯆꯞ ꯆꯥꯅ ꯂꯥꯛꯁꯟꯕꯁꯦ, ꯁꯣꯝꯗ ꯄꯣꯂꯤꯁꯤ ꯁꯦꯝꯃꯤꯉꯩ, ꯁꯣꯝꯗꯅ ꯑꯃꯨꯛ ꯍꯣꯡꯉꯛꯄ ꯂꯥꯛ ꯃꯌꯥꯝꯁꯤꯅ ꯁꯨꯝ ꯇꯥꯔꯤꯉꯩ, ꯁꯨꯝ ꯎꯔꯤꯉꯩꯗ ꯃꯇꯝ ꯈꯔꯗꯤ ꯆꯪꯉꯤ꯫ ꯑꯗꯨꯕꯨ ꯆꯞ ꯆꯥꯕ ꯑꯃꯗꯤ ꯁꯨꯡꯁꯣꯏ ꯁꯣꯏꯗꯅ ꯂꯩꯔꯅꯤ꯫ ꯁꯤꯅꯦ ꯄꯣꯂꯤꯁꯤꯅ ꯃꯤꯡ ꯑꯣꯟꯕꯩ ꯋꯥꯅꯤ, ꯇꯧꯕꯇꯕꯨ ꯃꯅꯨꯡꯒꯤ ꯃꯆꯜꯁꯤꯡ, ꯃꯅꯨꯡꯒꯤ ꯀꯩꯅꯣꯁꯤꯡ ꯆꯞ ꯃꯥꯟꯅꯗꯣꯏꯅꯤ, ꯏꯁꯝ ꯁꯝꯅ ꯍꯥꯏꯔꯀꯥꯟꯗ꯫ ꯑꯣꯖꯥ ꯗꯥꯃꯣꯗꯣꯔ, ꯃꯃꯥꯡꯁꯤꯡꯗ ꯈꯔ ꯉꯟꯈꯠꯅ ꯌꯦꯡꯕ ꯀꯥꯟꯗ ꯍꯥꯏꯇꯥꯔꯦ, ꯃꯇꯝꯗꯨꯗꯁꯨ ꯄꯣꯂꯤꯁꯤꯁꯤꯡ ꯀꯔꯤꯁꯤꯡ ꯑꯗꯨꯝ ꯑꯩꯈꯣꯏꯒꯤ ꯁ꯭ꯋꯥꯏꯗ ꯁꯦꯝꯖꯕꯁꯤꯡ ꯀꯔꯤꯁꯤꯡ ꯂꯩꯕ ꯖꯥꯠꯂꯥ? ꯑꯗꯒꯤ ꯃꯇꯝ ꯃꯇꯝꯗꯨꯒꯤ ꯁꯔꯀꯥꯔꯗꯨꯗꯁꯨ ꯄꯣꯂꯤꯁꯤ ꯑꯃ ꯂꯩꯍꯟꯁꯤ ꯀꯥꯏꯅ ꯊꯥꯡꯒꯠꯄꯤꯈꯤꯕ ꯂꯩꯕ꯭ꯔꯥ? ꯄꯣꯂꯤꯁꯤ ꯂꯩꯕ ꯑꯃꯁꯨꯡ ꯂꯩꯇꯕꯗ ꯐꯤꯂꯝꯗ ꯃꯥꯏ ꯑꯣꯟꯁꯤꯟꯖꯔꯤꯕ ꯐꯤꯂꯝ ꯃꯦꯀꯔꯁꯤꯡ, ꯄ꯭ꯔꯗ꯭ꯌꯨꯁꯔꯁꯤꯡ, ꯑꯗꯨꯒ ꯃꯔꯨꯑꯣꯏꯅ ꯐꯤꯂꯝꯗ ꯂꯩꯖꯔꯤꯕ ꯏꯟꯗꯁꯇ꯭ꯔꯤ ꯂꯩꯖꯕꯁꯤꯡꯁꯤꯗ ꯈꯔ ꯍꯦꯟꯅ ꯈꯨꯗꯣꯡ ꯆꯥꯍꯟꯕ, ꯈꯔ ꯍꯦꯟꯅ ꯈꯨꯗꯣꯡ ꯆꯥꯍꯟꯗꯕ, ꯁ꯭ꯋꯥꯏ ꯃꯇꯥꯡꯗ ꯀꯔꯤ ꯋꯥꯐꯝ ꯊꯝꯕꯤꯅꯤꯡꯉꯤ? ꯇꯁꯦꯡꯅ ꯍꯧꯖꯤꯛꯀꯤ ꯋꯥꯐꯝꯁꯤ ꯂꯥꯛꯄꯗ ꯅꯩꯅꯗꯣꯏꯁꯤ ꯌꯥꯝꯅ ꯀꯔꯤ ꯄꯥꯛ ꯁꯟꯅ ꯅꯩꯅꯕ ꯌꯥꯕ ꯑꯦꯔꯤꯌꯥ ꯑꯃꯁꯨ ꯑꯣꯏꯅ ꯇꯧꯔꯦ꯫ ꯑꯗꯨꯕꯨ ꯈꯤꯇꯪ ꯁꯦꯝꯖꯤꯟꯖꯔꯀꯥꯟꯗ, ꯍꯧꯖꯤꯛꯀꯤ ꯁꯤꯅꯦ ꯄꯣꯂꯤꯁꯤꯁꯤ ꯍꯥꯟꯅ ꯂꯩꯈꯤꯕ꯭ꯔꯥ, ꯂꯩꯔꯝꯕ꯭ꯔꯥ, ꯂꯩꯔꯝꯗ꯭ꯔꯥ ꯍꯥꯏꯕ ꯃꯇꯥꯡꯗꯨꯗ ꯂꯥꯛꯆꯀꯥꯟꯗ, ꯇꯁꯦꯡꯅ ꯄꯣꯂꯤꯁꯤꯁꯤ ꯂꯩꯔꯝꯗꯦ꯫ ꯑꯣꯀꯦ꯫ ꯂꯩꯇꯦ꯫ ꯂꯩꯇꯕꯗꯨꯅ ꯑꯩꯈꯣꯏꯒꯤ ꯁꯤꯅꯦꯃꯥꯁꯤ, ꯃꯅꯤꯄꯨꯔꯤ ꯁꯤꯅꯦꯃꯥꯁꯤ ꯑꯗꯨꯝ ꯃꯥꯒꯤ ꯑꯄꯥꯝ ꯑꯄꯥꯝꯕ ꯃꯑꯣꯡ ꯑꯃ ꯑꯗꯨꯝ ꯇꯧꯔꯒ, ꯃꯥꯅ ꯉꯝꯖ ꯉꯝꯖꯕ ꯃꯑꯣꯡꯗ ꯃꯥꯒꯤ, ꯀꯩ ꯍꯥꯏꯅꯤ, ꯑꯣꯟ ꯏꯟꯇꯔꯦꯁꯇꯨꯅ ꯊ꯭ꯔꯥꯏꯞ ꯇꯧꯔꯀꯥꯟꯗ ꯂꯣꯏꯅ ꯇꯧꯔꯛꯄ ꯉꯥꯛꯇꯅꯤ꯫ ꯃꯁꯤꯗꯩꯁꯤꯗ ꯇꯁꯦꯡꯅ ꯒꯚꯔꯟꯃꯦꯟꯠꯀꯤ ꯅꯥꯀꯟꯗꯒꯤ ꯃꯇꯝ ꯑꯗꯨꯝꯗ, ꯂꯩꯉꯥꯛꯀꯤ ꯅꯥꯀꯟꯗꯒꯤ ꯃꯥꯏꯀꯩꯗꯒꯤ ꯃꯇꯝ ꯑꯗꯨꯝꯗꯨꯗ ꯁꯕꯁꯤꯗꯤꯅꯆꯤꯡꯕ ꯄꯤꯕꯒꯤꯗꯤ ꯈꯔ ꯈꯔ ꯂꯩꯈꯤ꯫ ꯑꯗꯨꯒ ꯃꯗꯨꯃꯛꯇꯤ ꯇꯁꯦꯡꯅ ꯄꯣꯂꯤꯁꯤ ꯑꯃꯅꯤ ꯍꯥꯏꯅ ꯍꯥꯏꯕꯗꯤ ꯌꯥꯗꯦ꯫ ꯑꯗꯨꯅ ꯄꯣꯂꯤꯁꯤꯁꯤ ꯇꯁꯦꯡꯅ ꯂꯩꯈꯤꯗꯦ꯫ ꯉꯁꯥꯏ ꯑꯩꯈꯣꯏ ꯂꯥꯟꯆꯥꯅ ꯇꯥꯛꯄꯤꯈꯤꯕ ꯑꯗꯨꯃꯥꯏꯅ ꯇꯧꯗꯅ ꯈꯔ ꯉꯜꯂꯤꯉꯩ ꯃꯇꯝꯗ, ꯃꯗꯨ ꯑꯩꯅ ꯈꯟꯕꯗ ꯂꯤꯇꯜ 80s ꯑꯣꯏꯔꯕ ꯌꯥꯏꯅ ꯈꯜꯂꯤ, ꯄꯣꯂꯤꯁꯤ ꯁꯦꯝꯕ ꯁꯥꯕ ꯍꯧꯈꯤꯕꯁꯤ꯫ ꯑꯗꯨꯅ ꯆꯥꯎꯔꯥꯛꯄ ꯁ꯭ꯀꯦꯂꯦꯇꯟ ꯑꯃ ꯁꯦꯝꯃꯒ ꯃꯁꯤ ꯑꯃꯨꯛ ꯃꯇꯨꯡꯗ ꯑꯃꯨꯛ ꯅꯩꯅꯔꯛꯑꯦ꯫ ꯅꯩꯅꯕꯗꯒꯤ ꯑꯃꯨꯛ ꯉꯝꯗ ꯉꯝꯗ ꯁꯨꯝ ꯂꯥꯛꯄꯗ ꯊꯦꯡꯈꯥꯡ ꯊꯦꯡꯈꯥꯡꯗ ꯃꯁꯤ ꯇꯥꯛꯄꯤ ꯑꯗꯨꯃꯥꯏꯅ ꯇꯧꯗꯅ ꯑꯩꯈꯣꯏ ꯃꯁꯤ ꯑꯗꯨꯝ ꯍꯧꯖꯤꯛ ꯂꯥꯛꯏꯕ ꯁꯤꯐꯥꯎ ꯃꯃꯥꯡꯗ ꯊꯦꯡꯈꯥꯡ ꯑꯍꯨꯝ ꯃꯔꯤꯔꯛꯇꯤ ꯃꯁꯤ ꯅꯩꯅꯈ꯭ꯔꯦ ꯍꯥꯏꯅ ꯈꯟꯖꯩ꯫ ꯑꯗꯨꯅ ꯁꯨꯃꯥꯏꯅ ꯅꯩꯅꯔꯛꯄꯁꯤꯅ ꯍꯟꯗꯛꯀꯤ ꯑꯀꯣꯟꯕ 2016ꯗꯗꯤ ꯃꯁꯤ ꯑꯩꯈꯣꯏꯅꯁꯨ ꯀꯟꯅ ꯑꯩꯈꯣꯏꯒꯤ ꯃꯇꯝꯗꯨꯗ ꯐꯤꯝꯄꯥꯒꯤ ꯅꯥꯀꯟꯗꯒꯤ ꯌꯥꯝꯅ ꯏꯅꯤꯁꯤꯌꯦꯇꯤꯞ ꯇꯧꯔꯛꯄꯗꯒꯤ ꯑꯩꯈꯣꯏꯒꯤ ꯐꯤꯂꯝ ꯐꯣꯔꯝꯒ ꯄꯨꯜꯂꯒ ꯐꯤꯂꯝ ꯐꯣꯔꯝꯅ ꯑꯃꯨꯛ ꯃꯁꯤꯒꯤ ꯁ꯭ꯄꯤꯌꯔ ꯍꯦꯗꯤꯡ ꯑꯣꯏꯔꯒ ꯃꯥꯅ ꯑꯩꯈꯣꯏꯒꯤꯗꯤ ꯐꯤꯂꯝ ꯁꯣꯁꯥꯏꯇꯤꯁꯤꯗꯤ, ꯐ꯭ꯔꯦꯇꯔꯅꯤꯇꯤꯒꯤꯁꯤꯗꯤ ꯃꯥꯅ ꯑꯩꯈꯣꯏꯒꯤꯗꯤ ꯑꯦꯄꯦꯛꯁ ꯕꯣꯗꯤ ꯑꯃ ꯑꯣꯏꯕꯅꯤꯅ, ꯃꯉꯣꯟꯗ ꯑꯩꯈꯣꯏ ꯂꯣꯏꯅ ꯑꯦꯝꯄꯥꯋꯔ ꯇꯧꯖꯕ ꯄꯣꯠ ꯑꯃ ꯑꯣꯏꯕꯅꯤꯅ, ꯑꯦꯛꯖꯤꯕꯤꯇꯔꯁꯇꯩ ꯈꯪꯗꯦ, ꯑꯗꯒꯤ ꯄ꯭ꯔꯗ꯭ꯌꯨꯁꯔꯁꯇꯩ ꯈꯪꯗꯦ, ꯑꯇꯣꯞꯄꯗ ꯐꯤꯂꯝ ꯃꯦꯀꯔꯁꯅꯤ ꯈꯪꯗꯦ, ꯑꯩꯈꯣꯏꯒꯤ ꯂꯩꯔꯤꯕ ꯑꯩꯈꯣꯏꯒꯤ ꯁꯤꯅꯦꯃꯥ ꯑꯦꯖ ꯑꯦ ꯍꯣꯜꯁꯤꯗꯤ ꯃꯥꯅ ꯃꯥꯒꯤ ꯀꯝꯄꯣꯖꯤꯠ ꯑꯥꯔꯠ ꯐꯣꯝꯅꯤ ꯍꯥꯏꯕꯅꯤꯅ, ꯃꯁꯤꯗꯒꯤ ꯃꯥꯒꯤ ꯀꯝꯄꯣꯖꯤꯇꯤꯡ ꯑꯦꯖꯦꯟꯁꯤ ꯃꯌꯥꯝ ꯃꯌꯥꯝ ꯃꯆꯥ ꯃꯆꯥ ꯃꯌꯥꯝꯁꯤꯒꯤ ꯕꯣꯗꯤ ꯃꯌꯥꯝꯁꯤꯅ ꯄꯨꯜꯂꯒ ꯁꯦꯝꯃꯤꯕ ꯐꯤꯂꯝ ꯐꯣꯔꯝꯁꯤꯗꯩꯁꯤꯗ ꯑꯩꯈꯣꯏꯅ ꯃꯁꯤꯒꯤ ꯄꯣꯠꯁꯤ ꯀꯟꯅ ꯄ꯭ꯔꯦꯁ ꯇꯧꯔꯒ ꯍꯣꯠꯅꯔꯛꯄꯗꯒꯤ ꯇꯉꯥꯏ ꯐꯗꯅ ꯑꯗꯨꯗꯤ ꯇꯧꯔꯁꯤ, ꯃꯁꯤ ꯁꯦꯝꯃꯛꯑꯣ ꯍꯥꯏꯅ ꯇꯧꯗꯅ ꯑꯩꯈꯣꯏꯒꯤ ꯃꯇꯝꯗꯨꯗ ꯑꯩꯈꯣꯏ ꯌꯥꯝꯅ ꯑꯈꯪ ꯑꯍꯩ ꯃꯌꯥꯝ ꯑꯃꯁꯨ ꯇꯥꯟꯅꯖꯔꯦ꯫ ꯑꯗꯨꯒ ꯑꯃꯨꯛ ꯍꯥꯟꯅ ꯂꯩꯔꯝꯕ ꯄꯣꯂꯤꯁꯤꯗꯨꯒꯤ ꯑꯃꯨꯛꯁꯨ ꯂꯧꯈꯠꯆꯔꯒ ꯑꯃꯨꯛ ꯉꯁꯥꯏꯒꯤ ꯔꯟꯖꯅꯥ ꯇꯥꯛꯄꯤꯈꯤꯕ ꯑꯗꯨꯃꯥꯏꯅ ꯇꯧꯗꯅ ꯃꯥꯅ ꯁꯨꯝ ꯍꯣꯡꯕꯁꯤꯗꯤ ꯁꯨꯝ ꯍꯣꯡ ꯂꯥꯛꯄꯅꯤꯅ ꯃꯔꯨꯑꯣꯏꯅ ꯇꯦꯛꯅꯣꯂꯣꯖꯤꯅꯤ꯫ ꯉꯁꯥꯏ ꯑꯌꯨꯛꯀꯤ ꯅꯧꯔꯝꯕꯗꯨ ꯅꯨꯡꯊꯤꯟꯗ ꯂꯤꯕꯒꯤ ꯃꯇꯝ ꯑꯣꯏꯔꯛꯑꯕꯅꯤ ꯍꯧꯖꯤꯛꯁꯤꯗꯤ꯫ ꯑꯗꯨꯅ ꯑꯩꯈꯣꯏꯒꯤ ꯃꯇꯝꯗ ꯂꯩꯔꯝꯕꯗꯨꯒ ꯍꯧꯖꯤꯛ ꯂꯩꯔꯤꯕꯁꯤꯒ ꯈꯦꯠꯅꯕ ꯃꯌꯥꯝꯁꯤꯡꯁꯤ ꯌꯦꯡꯉꯀꯥꯟꯗ ꯀꯗꯥꯏꯗ ꯀꯔꯝꯍꯥꯏꯅ ꯐꯤꯠ ꯇꯧꯕ ꯌꯥꯒꯗꯒꯦ, ꯀꯔꯤ ꯍꯥꯞꯆꯤꯟꯒꯗꯒꯦ, ꯀꯔꯤꯅ ꯑꯃꯨꯛ ꯂꯧꯊꯣꯛꯍꯧꯕ ꯌꯥꯒꯗꯒꯦ? ꯂꯧꯊꯣꯛꯅꯤꯡꯕꯕꯨꯗꯤ ꯀꯩꯁꯨ ꯊꯣꯏꯅ ꯌꯥꯎꯕ ꯅꯠꯇꯦ, ꯑꯗꯨꯕꯨ ꯃꯇꯝꯁꯤꯒ ꯆꯥꯟꯅꯔꯛꯇꯕ ꯑꯦꯔꯤꯌꯥꯗꯨꯅ ꯀꯗꯥꯏꯅꯣ, ꯍꯦꯟꯅ ꯆꯥꯁꯤꯟꯒꯗꯕ ꯀꯗꯥꯏꯅꯣ ꯍꯥꯏꯗꯅ ꯇꯧꯔꯀꯥꯟꯗ ꯃꯁꯤꯒꯤ ꯍꯣꯠꯅꯖꯔꯛꯄꯗꯨꯒꯤ ꯄꯣꯠꯇꯨꯅꯤ ꯂꯥꯛꯏꯕ ꯀꯩꯅꯣ ꯄꯣꯂꯤꯁꯤꯁꯦ꯫ ꯑꯗꯨ ꯃꯃꯥꯡꯗ ꯊꯝꯕꯤꯈꯤꯕꯗꯨꯒꯤ ꯃꯇꯥꯡꯗ ꯂꯥꯛꯆꯔꯒꯅ, ꯇꯁꯦꯡꯅ ꯄꯣꯂꯤꯁꯤꯗꯨꯃ ꯂꯩꯔꯝꯗꯕꯅꯤꯅ ꯑꯩꯈꯣꯏꯒꯤ ꯆꯞ ꯆꯥꯕ ꯃꯥꯒꯤ ꯃꯁꯛ ꯑꯃ ꯂꯦꯞꯄ, ꯑꯗꯨꯒ ꯑꯩꯈꯣꯏꯅ, ꯀꯩ ꯍꯥꯏꯅꯤ, ꯌꯥꯝꯅ ꯍꯦꯟꯅ ꯁꯦ ꯄꯨꯛꯅꯤꯡꯁꯤ ꯆꯪꯅ ꯀꯩꯅꯣꯝꯃ ꯇꯧꯅꯤꯡꯕꯒꯤ ꯑꯄꯥꯝꯕꯗꯨꯗꯤ ꯏꯋꯥꯠ ꯋꯥꯠꯄꯒꯤ ꯄꯣꯠꯁꯦ ꯑꯗꯨꯝ ꯂꯩꯗꯅ, ꯍꯧꯖꯤꯛꯁꯨ ꯑꯩꯈꯣꯏꯒꯤ ꯍꯧꯖꯤꯛ ꯍꯧꯖꯤꯛ ꯂꯩꯔꯤꯕ ꯄ꯭ꯔꯖꯦꯟ ꯇ꯭ꯔꯦꯟꯁꯤꯗꯁꯨ ꯑꯩꯈꯣꯏꯒꯤ ꯁꯤꯅꯦꯃꯥꯁꯤ ꯍꯧꯖꯤꯛ ꯀꯗꯥꯏꯗ ꯌꯥꯝ ꯄꯨꯊꯣꯛꯏ ꯄꯨꯊꯣꯛꯇꯦ ꯍꯥꯏꯕ ꯅꯠꯇꯦ, ꯑꯗꯨꯕꯨ ꯑꯩꯈꯣꯏꯒꯤ ꯁꯤꯅꯦꯃꯥꯁꯤꯒꯤ ꯃꯥꯒꯤ ꯊꯥꯛ ꯍꯥꯏꯒꯗ꯭ꯔꯥ, ꯃꯥꯒꯤ ꯃꯔꯝ ꯆꯠꯁꯤ ꯀꯗꯥꯏ ꯂꯩꯔꯤꯒꯦ, ꯀꯃꯥꯏꯅ ꯇꯧꯔꯤꯒꯦ, ꯑꯩꯈꯣꯏ ꯅꯩꯅꯕ ꯁꯨꯝ ꯆꯪꯁꯤꯜꯂꯛꯏ ꯃꯇꯥꯡ ꯃꯇꯥꯡꯁꯤꯗꯗꯤ꯫ ꯃꯔꯝꯗꯤ ꯑꯩꯈꯣꯏ ꯏꯟꯇꯔꯅꯦꯁꯅꯦꯜ ꯑꯦꯔꯦꯅꯥꯗ ꯆꯪꯅꯤꯡꯕꯒꯤ ꯑꯄꯥꯝꯕ ꯂꯩ, ꯈꯧꯔꯥꯡꯕ ꯂꯩ꯫ ꯑꯩꯈꯣꯏꯒꯤ ꯀꯩꯅꯣꯅ, ꯍꯧꯖꯤꯛꯀꯤ ꯇꯥꯛꯄꯤ ꯑꯗꯨꯃꯥꯏꯅ ꯇꯧꯗꯅ ꯏꯃꯥꯒꯤ ꯅꯤꯡꯊꯦꯝꯅ ꯆꯥꯎꯔꯕ ꯀꯩꯅꯣ ꯑꯃ, ꯐꯤꯖꯪ ꯑꯃ ꯍꯥꯏꯗꯣꯛꯄꯤꯔꯒ ꯆꯥꯎꯔꯕ ꯈꯨꯗꯣꯜ ꯑꯃ ꯇꯝꯕꯤꯔꯝꯃꯕꯅꯤ꯫ ꯑꯩꯈꯣꯏꯁꯨ ꯃꯈꯣꯏꯗꯨꯒꯤ ꯃꯈꯥ ꯁꯨꯝ ꯏꯟꯈꯠꯂꯛꯄꯅꯤꯅ ꯑꯩꯈꯣꯏꯁꯨ ꯑꯗꯨ ꯌꯧꯅꯤꯡꯕꯁꯤꯗꯤ ꯑꯗꯨꯝ ꯂꯩꯕ ꯇꯥꯕꯅꯤ ꯑꯄꯥꯝꯕꯁꯤ꯫ ꯑꯗꯨ ꯍꯥꯏꯔꯤꯕꯁꯤꯡꯁꯤꯒꯤ ꯂꯝꯕꯤ ꯑꯃ ꯀꯔꯝꯍꯥꯏꯅ ꯄꯤꯕꯤꯒꯗꯒꯦ, ꯀꯔꯝꯍꯥꯏꯅ ꯐꯪꯒꯗꯒꯦ ꯍꯥꯏꯕꯗꯨꯒꯤ ꯏꯈꯧ ꯂꯥꯡꯕꯗꯨꯅꯤ ꯑꯩꯈꯣꯏ ꯁꯤꯅꯦꯑꯥꯁ ꯃꯌꯥꯝꯗ ꯂꯩꯖꯗꯅ ꯑꯩꯈꯣꯏꯅ ꯌꯥꯝ ꯍꯧ ꯍꯧ ꯆꯣꯡꯗꯅ ꯇꯉꯥꯏ ꯐꯗꯅ ꯄꯣꯂꯤꯁꯤ ꯑꯃꯗꯤ ꯂꯩꯇꯕ ꯌꯥꯔꯣꯏ, ꯄꯣꯂꯤꯁꯤ ꯑꯃ ꯁꯦꯝꯕꯤꯌꯨ, ꯄꯣꯂꯤꯁꯤ ꯑꯃ ꯂꯩꯔꯒ ꯃꯗꯨꯒꯤ ꯃꯈꯥꯗ ꯑꯩꯈꯣꯏꯁꯦ ꯌꯥꯝꯅ ꯀꯝꯄꯦꯛ ꯑꯦꯟ ꯀꯩꯅꯣ ꯑꯣꯏꯕ, ꯀꯝꯄꯦꯛ ꯑꯦꯟ ꯀꯩ ꯍꯥꯏꯅꯤ, ꯌꯥꯝꯅ ꯑꯩꯈꯣꯏꯒꯤ ꯌꯥꯝꯅ ꯑꯦꯛꯁꯥꯏꯇꯤꯡ ꯑꯣꯏꯕ ꯃꯑꯣꯡꯗ ꯑꯩꯈꯣꯏ ꯊꯕꯛ ꯇꯧꯖꯒꯦ ꯍꯥꯏꯕꯒꯤ ꯑꯄꯥꯝꯕꯗꯨꯅꯤ꯫ ꯑꯗꯣ ꯉꯁꯤꯗꯤ ꯃꯃꯥꯡꯒꯤ ꯂꯩꯉꯥꯛꯅꯁꯨ ꯈꯔ ꯍꯣꯠꯅꯕꯤꯔꯝꯃꯤ, ꯑꯗꯨꯒ ꯍꯧꯖꯤꯛ ꯂꯩꯔꯤꯕ ꯂꯩꯉꯥꯛꯁꯤꯅꯁꯨ ꯍꯣꯠꯅꯕꯤꯕꯗꯒꯤ ꯇꯁꯦꯡꯅ ꯑꯩꯈꯣꯏꯒꯤ ꯁꯤꯅꯦ ꯄꯣꯂꯤꯁꯤꯁꯤ ꯂꯩꯔꯦꯅ ꯂꯧꯕꯁꯤ ꯑꯩꯈꯣꯏ ꯌꯥꯔꯕ꯭ꯔꯥꯅ ꯈꯟꯖꯔꯦ꯫ ꯇꯧꯕꯇꯕꯨ ꯀꯔꯝꯕ ꯃꯇꯝꯗ ꯃꯁꯤꯒꯤ ꯏꯝꯄ꯭ꯂꯤꯃꯦꯟꯇꯤꯡ ꯁꯤꯁꯇꯦꯝꯁꯤ ꯀꯔꯝꯍꯥꯏꯅ ꯇꯧꯒꯗꯒꯦ, ꯀꯔꯝꯍꯥꯏꯅ ꯇꯧꯔꯒ ꯏꯝꯄ꯭ꯂꯤꯃꯦꯟ ꯇꯧꯒꯗꯒꯦ ꯍꯥꯏꯕꯗꯨꯒꯤ ꯃꯇꯥꯡꯗꯨꯅꯤ ꯑꯩꯈꯣꯏꯅ ꯈꯤꯇꯪ ꯉꯥꯏꯃꯤꯟꯅꯕ ꯆꯪꯉꯤꯕꯁꯦ꯫ ꯁꯨꯃꯥꯏꯅ ꯊꯝꯖꯒꯦ꯫ Thank you, thank you, ꯑꯣꯖꯥ ꯗꯥꯃꯣꯗꯣꯔ꯫ ꯃꯔꯨꯑꯣꯏꯅ ꯍꯧꯖꯤꯛꯁꯤ ꯀꯟꯅ ꯍꯣꯠꯅꯕꯗꯒꯤ ꯆꯞ ꯆꯥꯕ ꯄꯣꯂꯤꯁꯤ ꯑꯃ ꯂꯩꯔꯦꯅ ꯂꯧꯕ ꯌꯥꯔꯦ꯫ ꯇꯥꯡꯀꯛꯁꯦ ꯑꯔꯣꯏꯕ ꯇꯥꯡꯀꯛꯇꯨꯅꯤ꯫ ꯄꯣꯂꯤꯁꯤ ꯑꯃ, ꯁꯤꯅꯦ ꯄꯣꯂꯤꯁꯤ ꯑꯃ ꯁꯨꯡꯁꯣꯏ ꯁꯣꯏꯗꯅ ꯎꯕ ꯐꯪꯒꯅꯤ ꯍꯥꯏꯕꯗꯨꯅꯤ꯫ ꯑꯣꯖꯥ ꯃꯪꯒꯣꯟꯖꯥꯎ, ꯂꯥꯛꯆꯅꯤꯡꯕꯁꯦ ꯃꯔꯨꯑꯣꯏꯅ ꯉꯁꯥꯏ ꯐꯤꯂꯝ ꯐꯣꯔꯝ ꯃꯅꯤꯄꯨꯔꯒꯤꯁꯨ ꯆꯤꯌꯥꯔꯃꯦꯟ ꯑꯣꯏꯕꯤꯔꯤ, ꯐꯤꯂꯝꯒꯤ ꯀꯔꯤꯒꯤ ꯃꯔꯤ ꯂꯩꯅꯕꯁꯤꯡꯁꯤ ꯑꯗꯨꯝ ꯈꯔ ꯈꯔ ꯍꯦꯛ ꯂꯨꯔꯀꯥꯟꯗ, ꯈꯔ ꯈꯔ ꯍꯦꯛ ꯃꯊꯥ ꯁꯥꯕ ꯄꯣꯠꯁꯤꯡꯁꯦ ꯑꯩ ꯈꯟꯕꯗ ꯑꯣꯖꯥ ꯑꯗꯨꯝ ꯌꯧꯔꯛꯑꯝꯒꯅꯤ ꯈꯜꯂꯤ, ꯆꯤꯌꯥꯔꯃꯦꯟ ꯑꯣꯏꯕꯤꯔꯕꯅꯤꯅꯕ꯫ ꯑꯗꯨꯝ ꯃꯔꯨꯑꯣꯏꯅ ꯑꯩꯅ ꯍꯦꯛ ꯏꯍꯥꯟ ꯍꯥꯟꯅ ꯂꯥꯛꯆꯅꯤꯡꯉꯤꯁꯤ, ꯄꯣꯂꯤꯁꯤ ꯂꯩꯔꯀꯥꯟꯗ ꯐꯤꯂꯝꯗ ꯊꯋꯥꯏ ꯇꯥꯖꯔꯤꯕ ꯍꯥꯏꯕ ꯇꯥꯏ, ꯐꯤꯂꯝ ꯄꯨꯊꯣꯛꯄꯕꯨ ꯌꯥꯏ, ꯑꯗꯨꯝ ꯐꯤꯂꯝ ꯏꯕꯕꯨ ꯌꯥꯏ, ꯁ꯭ꯀ꯭ꯔꯤꯞ ꯏꯕ ꯈꯪꯗꯦ, ꯑꯦꯅꯤ ꯐꯤꯂꯝꯗ ꯂꯣꯏꯅꯃꯛ ꯌꯥꯎꯔꯤꯕꯁꯤꯡ, ꯐꯤꯂꯝꯁꯤ ꯍꯦꯛ ꯂꯩꯔꯤꯕꯁꯤꯡꯁꯤꯒꯤ ꯃꯈꯣꯏꯗ ꯄꯣꯂꯤꯁꯤ ꯑꯃ ꯂꯩꯔꯒꯗꯤ ꯍꯥꯏꯕꯒꯤ ꯑꯁꯥ, ꯂꯩꯔꯒꯗꯤ ꯅꯨꯡꯉꯥꯏꯈ꯭ꯔꯅꯤꯗ ꯀꯥꯏ ꯍꯥꯏꯕꯒꯤ ꯑꯁꯥꯁꯤ ꯀꯔꯥꯏꯋꯥꯏꯗꯅꯣ ꯁꯤꯅꯤ, ꯏꯁꯝ ꯁꯝꯅ ꯍꯥꯏꯔꯀꯥꯟꯗ꯫ Thank you. ꯑꯩꯈꯣꯏ ꯀꯨꯏꯔꯦ ꯐꯤꯂꯝ ꯐꯣꯔꯝꯅ ꯔꯤꯄ꯭ꯔꯖꯦꯟ ꯇꯧꯔꯒ, ꯑꯩꯈꯣꯏ ꯐꯤꯂꯝ ꯐ꯭ꯔꯦꯇꯔꯅꯤꯇꯤꯒꯤ ꯔꯤꯄ꯭ꯔꯖꯦꯟ ꯇꯧꯔꯒ ꯑꯩꯈꯣꯏꯅ ꯁꯔꯀꯥꯔꯗ ꯌꯥꯝ ꯀꯟ ꯇꯛꯅꯗꯨꯅ ꯂꯥꯛꯄꯁꯦ꯫ ꯑꯩꯈꯣꯏ ꯃꯅꯤꯄꯨꯔꯗ, ꯍꯣꯏ, ꯑꯍꯜ ꯂꯃꯟꯁꯤꯡꯅ ꯃꯃꯥꯡꯉꯩꯗ ꯏꯃꯥꯒꯤ ꯅꯤꯡꯊꯦꯝꯒ ꯄꯨꯊꯣꯛꯇꯅ, ꯕ꯭ꯔꯖꯦꯟꯗ꯭ꯔꯤꯒꯤ ꯂꯨꯍꯣꯡꯕ, ꯑꯗꯒꯤ ꯃꯇꯝꯒꯤ ꯏꯝꯄꯨꯔ ꯑꯗꯨꯝ ꯂꯝꯌꯥꯟꯕꯤꯔꯝꯃꯦ꯫ ꯍꯥꯏꯗꯤ ꯑꯩꯈꯣꯏꯒꯤ ꯂꯝꯕꯤ ꯑꯃꯗꯤ ꯐꯥꯠꯄꯤꯔꯝꯃꯦ꯫ ꯑꯗꯣ ꯑꯩꯈꯣꯏꯅ ꯁꯨꯝ ꯈꯨꯗꯨꯡ ꯏꯟꯗꯅ ꯆꯠꯂꯛꯄꯁꯤꯗ ꯃꯇꯝꯒꯤ ꯑꯑꯣꯟꯕꯁꯤꯗ ꯑꯩꯈꯣꯏꯒꯤ ꯁ꯭ꯇꯦꯠ ꯒꯚꯔꯟꯃꯦꯟꯁꯤꯗꯤ ꯑꯣꯟꯕ ꯍꯦꯛ ꯌꯥꯎꯈꯤꯗꯕ꯫ ꯑꯩꯈꯣꯏꯒꯤ ꯂꯩꯔꯤꯕ ꯇꯦꯛꯅꯣꯂꯣꯖꯤꯅꯆꯤꯡꯕ ꯃꯌꯥꯝꯁꯤꯗꯤ ꯋꯥꯔꯜꯒꯤ ꯑꯣꯏꯅ ꯆꯦꯟꯖꯦꯁ ꯂꯥꯛꯄ ꯃꯇꯝꯗ ꯑꯩꯈꯣꯏ ꯃꯅꯤꯄꯨꯔ ꯁꯔꯀꯥꯔꯒꯤ ꯋꯥꯈꯜꯂꯣꯟꯁꯤꯗꯤ ꯃꯇꯝꯗꯨꯗ ꯆꯦꯟꯖ ꯇꯧꯕ ꯉꯝꯈꯤꯗꯕꯗꯒꯤ ꯉꯁꯤ ꯑꯩꯈꯣꯏ ꯐꯤꯂꯝꯒꯤ ꯇꯥꯡꯀꯛꯁꯤ ꯈꯔ ꯀꯟꯅ ꯆꯦꯜꯂꯝꯕꯗꯒꯤ ꯍꯟꯊꯕ ꯇꯥꯛꯇ ꯍꯧꯖꯤꯛꯁꯦ ꯆꯦꯜꯂꯒ ꯂꯩꯔꯤ꯫ ꯑꯗꯨꯅ ꯑꯩꯈꯣꯏꯅ ꯄꯥꯈꯠꯂꯤꯗꯤ ꯀꯟꯅ ꯆꯦꯜꯂꯝꯕꯗꯒꯤ ꯇꯞꯊꯔꯛꯏꯁꯤꯗꯩꯗ ꯈꯛꯇ ꯇꯞꯇꯅ ꯄꯨꯟꯁꯤ ꯂꯣꯏꯈ꯭ꯔꯒꯗꯤ ꯑꯃꯨꯛ ꯍꯤꯡꯒꯠꯍꯟꯕ ꯍꯥꯏꯁꯦ ꯑꯋꯥꯕ ꯑꯣꯏꯅꯦꯅ ꯈꯟꯗꯅ ꯑꯩꯈꯣꯏ ꯃꯁꯤ ꯀꯟꯅꯅꯕ ꯍꯣꯠꯅꯕꯗ ꯐꯤꯂꯝ ꯐꯣꯔꯝꯅ ꯑꯆꯧꯕ ꯊꯧꯗꯥꯡ ꯂꯧꯔꯒ ꯂꯩ꯫ ꯑꯗꯨꯅ ꯑꯩꯈꯣꯏꯅ ꯁꯔꯀꯥꯔꯗ ꯑꯩꯈꯣꯏ ꯑꯜꯇꯤꯃꯦꯇꯝ ꯌꯥꯝ ꯄꯤꯁꯜꯂꯦ꯫ ꯑꯩꯈꯣꯏꯅ ꯄ꯭ꯔꯦꯁꯔ ꯒ꯭ꯔꯨꯞ ꯑꯣꯏꯅ ꯂꯩꯔꯕꯅꯤ꯫ ꯃꯇꯝ ꯃꯇꯝꯒꯤ ꯁꯔꯀꯥꯔꯗ, BJPꯗꯁꯨ ꯉꯥꯏꯔꯦ, ꯀꯣꯡꯒ꯭ꯔꯦꯁꯇꯁꯨ ꯉꯥꯏꯔꯦ, ꯑꯩꯈꯣꯏꯅ ꯄꯤꯁꯟꯗꯕ ꯂꯩꯇ꯭ꯔꯦ꯫ ꯑꯗꯨꯕꯨ ꯁꯔꯀꯥꯔꯁꯨ ꯃꯥꯏ ꯈꯨꯗꯣꯡꯆꯥꯗꯕꯗꯤ ꯂꯩꯔꯝꯕ ꯌꯥꯏ, ꯑꯗꯨꯕꯨ ꯇꯥꯕꯒꯤ ꯁꯛꯇꯤꯁꯦ ꯈꯔ ꯑꯗꯨꯝ ꯋꯥꯠꯂꯤ ꯃꯃꯥꯡꯁꯨ ꯍꯧꯖꯤꯛꯁꯨ꯫ ꯑꯗꯨꯕꯨ ꯍꯣꯏ, ꯉꯁꯤ ꯂꯧꯔꯛꯏꯕ ꯊꯕꯛꯁꯤꯒꯤꯗꯃꯛꯇꯗꯤ ꯑꯩꯈꯣꯏ ꯁꯔꯀꯥꯔꯁꯤꯕꯨ ꯊꯥꯒꯠꯂꯤ, ꯑꯣꯅꯔꯦꯕꯜ ꯃꯤꯅꯤꯁꯇꯔ N Biren ꯑꯩꯈꯣꯏ ꯊꯥꯒꯠꯆꯩ꯫ ꯇꯧꯕꯇꯕꯨ ꯐꯤꯂꯝ ꯄꯣꯂꯤꯁꯤ ꯍꯥꯏꯕꯁꯤꯃ ꯂꯩꯕ ꯇꯥꯔꯒꯗꯤ ꯉꯁꯤ ꯄ꯭ꯔꯣꯗ꯭ꯌꯨꯁꯔꯁꯤꯡꯅ, ꯃꯔꯨꯑꯣꯏꯅ ꯄ꯭ꯔꯣꯗ꯭ꯌꯨꯁꯔꯁꯤꯡꯅꯒ ꯋꯥꯔꯤꯕ, ꯑꯥꯔꯇꯤꯁꯁꯤꯡꯅ ꯋꯥꯔꯤꯕꯁꯤꯡꯁꯤ, ꯁꯥꯔ ꯍꯣꯏꯅꯁꯨ ꯈꯪꯕꯤꯔꯅꯤ꯫ ꯄꯣꯂꯤꯁꯤ ꯑꯃꯒꯤ ꯃꯈꯥꯗ ꯊꯕꯛ ꯇꯧꯔꯒꯗꯤ ꯃꯥꯒꯤ ꯇꯧꯐꯝ ꯊꯣꯛꯄ ꯃꯌꯥꯝꯗꯨ ꯌꯥꯊꯣꯛꯑꯒ ꯂꯩꯈ꯭ꯔꯗꯧꯕꯅꯤꯅ, ꯃꯗꯨꯗ ꯐꯣꯔ ꯑꯦꯛꯖꯥꯝꯄꯜ, ꯑꯦꯋꯥꯔꯗ ꯑꯃꯇꯪ, ꯅꯦꯁꯅꯦꯜꯒꯤ ꯊꯥꯛꯇ ꯑꯦꯋꯥꯔꯗ ꯑꯃꯇꯪ ꯑꯥꯔꯇꯤꯁ ꯑꯃꯅ ꯐꯪꯖꯔꯛꯄ ꯃꯇꯝꯗ ꯃꯥꯒꯤ ꯄꯤꯐꯝ ꯊꯣꯛꯄ, ꯐꯪꯐꯝ ꯊꯣꯛꯄꯗꯨ ꯃꯥꯒꯤ ꯄꯣꯂꯤꯁꯤꯗꯨꯗ ꯌꯥꯎꯔꯒ ꯑꯗꯨꯝ ꯑꯦꯖ it ꯏꯁ ꯂꯩꯖꯔꯗꯧꯅꯤꯅ, ꯑꯃꯨꯛ ꯃꯗꯨꯒꯤꯗꯃꯛꯇ ꯑꯩꯈꯣꯏꯅ ꯏꯍꯧ ꯁꯥꯒꯠꯇꯅ, ꯇꯥꯟꯅꯗꯅ, ꯗꯤꯃꯥꯟ ꯇꯧꯕꯒꯤ ꯃꯊꯧ ꯇꯥꯗ꯭ꯔꯦ꯫ ꯑꯗꯨꯅ ꯄꯣꯂꯤꯁꯤ ꯍꯥꯏꯕꯁꯤꯕꯨ ꯂꯥꯛꯑꯒꯗꯤ ꯑꯩꯈꯣꯏꯅ ꯉꯁꯤꯒꯤ ꯃꯅꯤꯄꯨꯔꯒꯤ ꯑꯩꯈꯣꯏꯒꯤ ꯐꯤꯂꯝ ꯄꯥꯝꯖꯔꯤꯕ, ꯐꯤꯂꯝꯒꯤꯗꯃꯛꯇ ꯉꯁꯤ ꯀꯔꯤꯝꯇ ꯐꯪꯗ꯭ꯔꯒꯁꯨ ꯆꯦꯟꯖ ꯆꯣꯡꯖꯔꯤꯕ, ꯍꯧꯖꯤꯛꯁꯤ ꯇꯁꯦꯡꯅ ꯍꯥꯏꯔꯒꯗꯤ ꯐꯤꯂꯝ ꯄꯨꯊꯣꯛꯏꯕꯁꯤꯡꯁꯤꯒꯤ ꯀꯥꯟꯅꯕ ꯀꯔꯤꯅꯣ ꯍꯪꯉꯒꯗꯤ ꯇꯁꯦꯡꯅ ꯀꯔꯤꯝ ꯂꯩꯇꯕꯅꯤ꯫ ꯑꯗꯣ ꯂꯩꯇꯕꯁꯤ ꯐꯥꯎꯕꯗ ꯃꯈꯣꯏꯅ ꯊꯋꯥꯏ ꯌꯥꯎꯅ ꯑꯔꯩꯕ ꯄꯩꯁꯥ, ꯁꯦꯟ ꯊꯨꯝ, ꯃꯥꯜ ꯆꯥꯡ ꯄꯨꯊꯣꯛꯑꯒ ꯍꯣꯠꯅꯔꯤꯕꯁꯤꯗ ꯁꯔꯀꯥꯔꯅ ꯀꯔꯤꯒꯨꯝꯕ ꯃꯇꯦꯡ ꯈꯔ, ꯃꯇꯦꯡ ꯍꯥꯏꯁꯤ ꯀꯗꯥꯏꯗ ꯂꯥꯛꯇꯣꯏꯅꯣ ꯍꯥꯏꯕ ꯃꯇꯝꯗ, ꯉꯁꯥꯏ ꯄꯣꯂꯤꯁꯤꯗꯨ ꯂꯩꯔꯀꯥꯟꯗꯗꯤ ꯃꯥꯅꯤ ꯄꯣꯂꯤꯁꯤꯗꯨꯗ ꯂꯣꯏꯅ ꯐ꯭ꯔꯦꯝ ꯑꯣꯏꯅ ꯌꯥꯎ ꯂꯩꯔꯗꯧꯅꯤꯅ ꯑꯣꯇꯣꯃꯦꯇꯤꯀꯦꯂꯤ ꯑꯩꯈꯣꯏꯗ ꯄꯤꯐꯝ ꯊꯣꯛꯄ, ꯄꯥꯡꯐꯝ ꯊꯣꯛꯄ ꯃꯌꯥꯝ ꯑꯃ ꯂꯥꯛꯑꯗꯣꯏꯅꯦꯕ꯫ ꯁꯦ ꯑꯦꯛꯖꯥꯝꯄꯜ, ꯄꯣꯂꯤꯁꯤꯗꯤ ꯅꯠꯇ꯭ꯔꯒꯁꯨ ꯃꯃꯥꯡꯉꯩꯗ ꯁꯦꯂꯨꯂꯣꯏꯗ ꯃꯇꯝꯗ ꯑꯩꯈꯣꯏ ꯂꯨꯄꯥ ꯂꯥꯈ 2ꯔ ꯀꯩꯅꯣ ꯑꯃ ꯁꯕꯁꯤꯗꯤ ꯄꯤꯔꯝꯃꯦ꯫ ꯑꯗꯣ ꯉꯁꯤꯗꯤ ꯄꯣꯂꯤꯁꯤ ꯂꯩꯇꯕꯅꯤꯅ ꯑꯗꯨ ꯁꯦꯂꯨꯂꯣꯏꯗꯅ ꯂꯣꯏꯈꯤꯕ ꯃꯇꯝꯗ ꯑꯗꯨꯒꯤ ꯁꯕꯁꯤꯗꯤꯗꯨ ꯑꯩꯈꯣꯏ ꯆꯞ ꯆꯥꯅꯗꯤ ꯈꯪꯗ꯭ꯔꯒꯁꯨ ꯃꯥꯡꯈ꯭ꯔꯦ꯫ ꯃꯗꯨ ꯑꯩꯈꯣꯏꯒꯤ ꯂꯥꯛꯏꯕ ꯇ꯭ꯔꯦꯟꯁꯤꯒꯤ ꯐꯤꯂꯝꯁꯤꯡꯗ ꯄꯤꯕ꯭ꯔꯥ ꯍꯥꯏꯁꯨ ꯄꯤꯗꯕ꯫ ꯑꯩꯈꯣꯏꯅ ꯇꯥꯟꯅꯕꯗꯁꯨ ꯑꯩꯈꯣꯏꯒꯤ ꯀꯔꯤ ꯍꯥꯏꯅꯤ, ꯁꯔꯀꯥꯔ ꯇꯥꯟꯅꯐꯝ ꯈꯪꯗꯕ ꯍꯥꯏꯗꯣ, ꯈꯪꯗꯕ ꯄꯣꯂꯤꯁꯤ ꯍꯥꯏꯗꯣ꯫ ꯂꯩꯇ꯭ꯔꯕꯅꯤꯅ꯫ ꯑꯗꯨꯅ ꯄꯣꯂꯤꯁꯤ ꯑꯁꯤ ꯂꯩ ꯇꯥꯔꯒꯗꯤ ꯉꯁꯥꯏꯒꯤ ꯇꯥꯟꯅꯐꯝ ꯈꯪꯗꯕ ꯍꯥꯏꯕꯗꯨ ꯂꯩꯔꯔꯣꯏ꯫ ꯑꯗꯨꯅ ꯑꯥꯔꯇꯤꯁ ꯈꯪꯗꯦ, ꯗꯥꯏꯔꯦꯛꯇꯔ ꯈꯪꯗꯦ, ꯈꯨꯗꯤꯡꯃꯛꯁꯤ ꯁꯦ ꯁꯄꯣꯖ, ꯄꯦꯟꯁꯟꯐꯥꯎ ꯐꯪꯗꯣꯔꯤꯕꯅꯤ꯫ ꯑꯗꯨꯅ ꯄꯣꯂꯤꯁꯤꯁꯤꯗ ꯂꯣꯏ ꯌꯥꯎꯔꯦ꯫ ꯍꯧꯖꯤꯛ ꯁꯤꯅꯦꯃꯥ ꯍꯣꯜ ꯂꯣꯏ ꯁꯤꯔꯦ꯫ ꯑꯗꯨ ꯁꯤꯅꯦꯃꯥ ꯍꯣꯜꯁꯦ how two ꯑꯩꯈꯣꯏ ꯀꯔꯝꯍꯥꯏꯅ ꯇꯧꯅ ꯑꯃꯨꯛ ꯗꯤꯕꯂꯞ ꯇꯧꯅꯤ ꯍꯥꯏꯔꯒꯗꯤ ꯄꯣꯂꯤꯁꯤꯗꯨꯒꯤ ꯃꯈꯥꯗ ꯂꯣꯏ ꯂꯥꯛꯇꯣꯏꯅꯤ, ꯅꯠꯇ꯭ꯔꯒꯗꯤ ꯎꯄꯥꯏ ꯂꯩꯇꯕ꯫ ꯑꯗꯨꯅꯤ꯫ ꯑꯗꯣ ꯐꯤꯂꯝ ꯐꯣꯔꯝꯅ ꯑꯩꯈꯣꯏ ꯑꯣꯅꯔꯦꯕꯜ ꯃꯤꯅꯤꯁꯇꯔꯗ, ꯃꯃꯥꯡꯒꯤ ꯀꯣꯡꯒ꯭ꯔꯦꯁꯀꯤꯗꯁꯨ ꯑꯩꯈꯣꯏꯅ ꯌꯥꯝ ꯄꯤꯁꯟꯖꯔꯦ꯫ ꯍꯟꯗꯛꯁꯨ ꯑꯩꯈꯣꯏ ꯇꯥꯡ 14ꯗ, ꯑꯥꯒꯁꯀꯤ ꯇꯥꯡ 14ꯗ ꯑꯩꯈꯣꯏ ꯃꯦꯃꯣꯔꯦꯟꯗꯝ ꯑꯃ ꯄꯤꯁꯟꯖꯕꯅꯤ꯫ ꯄꯤꯁꯟꯕꯁꯤꯗꯩꯗ ꯑꯩꯈꯣꯏꯅ ꯍꯥꯏꯔꯤꯁꯤ, ꯉꯁꯤ ꯇꯥꯡ 25 ꯍꯥꯡꯆꯤꯠꯁꯦ, ꯁꯤꯐꯥꯎꯒꯤ ꯃꯅꯨꯡꯗ ꯀꯔꯤꯒꯨꯝꯕ ꯄꯣꯖꯤꯇꯤꯚ ꯔꯦꯁꯄꯣꯟꯁ ꯑꯃ ꯄꯤꯕꯤꯔꯛꯇ꯭ꯔꯒꯗꯤ ꯁꯔꯀꯥꯔꯅ, ꯑꯩꯈꯣꯏ ꯁꯔꯀꯥꯔꯒꯤ ꯃꯥꯌꯣꯛꯇ ꯌꯥꯝꯅ ꯗꯦꯃꯣꯀ꯭ꯔꯦꯇꯤꯛ ꯑꯣꯏꯕ ꯑꯦꯖꯤꯇꯦꯁꯟ ꯍꯧꯔꯅꯤ ꯍꯥꯏꯗꯅ ꯑꯩꯈꯣꯏ ꯑꯜꯇꯤꯃꯦꯇꯝꯁꯤ ꯄꯤꯖꯕꯅꯤ꯫ ꯑꯗꯨꯕꯨ ꯂꯥꯏꯕꯛ ꯐꯕꯗꯤ ꯑꯣꯅꯔꯦꯕꯜ ꯃꯤꯅꯤꯁꯇꯔꯅ ꯃꯗꯨ ꯇꯥꯕꯤꯕꯗꯒꯤ ꯑꯩꯈꯣꯏ ꯀꯦꯕꯤꯅꯦꯠꯇ ꯑꯌꯥꯕ ꯑꯃ ꯄꯤꯕꯤꯗꯅ ꯍꯧꯖꯤꯛ ꯒꯦꯖꯦꯠꯇ ꯀꯩꯗ ꯍꯥꯞꯄꯛꯇꯅ ꯈꯣꯠꯂꯛꯇꯅ ꯌꯥꯝ ꯊꯨꯅ ꯏꯝꯄ꯭ꯂꯤꯃꯦꯟ ꯇꯧꯅꯕꯗꯨꯗꯤ ꯍꯣꯠꯅꯕꯤꯔꯛꯀꯅꯦꯅ ꯈꯜꯂꯤ꯫ ꯃꯗꯨꯗꯒꯤ ꯑꯩꯈꯣꯏꯅ ꯉꯔꯥꯡꯁꯤ ꯄ꯭ꯔꯦꯁ ꯃꯤꯠ ꯑꯃ ꯐꯤꯂꯝ ꯐꯣꯔꯝꯗ ꯐꯝꯖꯔꯦ ꯍꯥꯏꯔꯒ ꯑꯩꯈꯣꯏ ꯁꯔꯀꯥꯔꯁꯤꯕꯨꯁꯨ ꯑꯩꯈꯣꯏꯅ ꯇꯧꯕꯤꯃꯜ ꯈꯪꯕ, ꯑꯩꯈꯣꯏꯒꯤ ꯋꯥꯀꯠꯇꯨ ꯇꯥꯕꯤꯕꯒꯤꯗꯃꯛꯇ ꯐꯤꯂꯝ ꯐ꯭ꯔꯦꯇꯔꯅꯤꯇꯤꯕꯨ ꯈꯤꯇ ꯑꯣꯏꯔꯁꯨ ꯃꯤꯅꯨꯡꯁꯤ ꯑꯃ ꯐꯥꯎꯕꯤꯔꯛꯄꯒꯤꯗꯃꯛꯇ ꯑꯩꯈꯣꯏꯅ ꯃꯈꯣꯏꯕꯨ ꯊꯥꯒꯠꯄ ꯐꯣꯡꯗꯣꯛꯆꯕꯅꯤ ꯉꯔꯥꯡꯁꯦ꯫ ꯑꯣꯀꯦ꯫ ꯑꯗꯨ ꯃꯁꯤꯅꯤ ꯑꯩꯈꯣꯏ ꯐꯤꯂꯝ ꯄꯣꯂꯤꯁꯤ ꯃꯁꯤꯐꯥꯎꯗ ꯂꯩꯖꯔꯤ꯫ ꯇꯁꯦꯡꯅ ꯄꯨꯛꯅꯤꯡ ꯈꯔ ꯅꯨꯡꯁꯤꯔꯨꯕ ꯍꯥꯏꯕ ꯇꯥꯏ꯫ ꯃꯇꯝ ꯀꯨꯏꯅꯗꯒꯤ ꯁꯨꯝ ꯅꯥꯊꯩꯔꯒ ꯁꯨꯝ ꯂꯥꯛꯑꯃꯤꯅ ꯄꯨꯛꯅꯤꯡ ꯅꯨꯡꯁꯤꯗꯨꯅ ꯍꯌꯦꯡ ꯇꯥꯡ 25ꯁꯤꯐꯥꯎꯗ ꯇꯧꯕꯤꯔꯛꯇ꯭ꯔꯗꯤ ꯈꯤꯇꯪ ꯅꯤꯡꯉꯥꯏ ꯈꯤꯇꯪ ꯀꯟꯒꯦꯅ ꯇꯧꯔꯨꯕꯅꯤ꯫ ꯑꯗꯨꯕꯨ ꯊꯦꯡꯉꯁꯨ ꯊꯦꯡꯅ ꯇꯥꯕꯤꯔꯃꯤꯅ ꯃꯗꯨꯋꯥꯏꯗꯨ ꯊꯥꯒꯠꯄꯔꯣꯝ ꯆꯠꯈꯤꯕ ꯋꯥꯅꯤ꯫ ꯏꯁꯝ ꯁꯝꯅ ꯍꯥꯏꯔꯀꯥꯟꯗ ꯑꯩ ꯍꯥꯏꯖꯅꯤꯡꯉꯤꯅ ꯑꯣꯖꯥ, ꯌꯥꯅ ꯌꯥꯅꯕ ꯏꯁꯝ ꯁꯝꯅ ꯍꯥꯏꯔꯀꯥꯟꯗ ꯃꯇꯦꯡꯁꯨ ꯇꯧꯔꯛꯑꯁꯅꯨ꯫ ꯇꯧꯕꯇꯕꯨ ꯑꯣꯖꯥ ꯂꯥꯟꯆꯥ, ꯑꯩꯅ ꯂꯥꯛꯆꯅꯤꯡꯕꯁꯤꯅ ꯀꯔꯤꯝ ꯅꯠꯇꯦ꯫ ꯐꯤꯂꯝꯒꯤ ꯀꯔꯤꯒꯤ ꯑꯥꯔꯇꯤꯁꯁꯤꯡ, ꯐꯤꯂꯝꯗ ꯉꯥꯎꯖꯕ ꯀꯠꯊꯣꯛꯏꯕ ꯃꯌꯥꯝꯁꯤꯡꯁꯤꯅ ꯐꯤꯂꯝꯒꯤ ꯀꯔꯤꯒꯤ ꯊꯕꯛ ꯏꯪꯈꯥꯡ ꯊꯥꯗꯣꯛꯑꯀꯥꯟꯗ ꯑꯦꯖꯤꯇꯦꯁꯟ ꯂꯣꯝ ꯂꯥꯛꯄ ꯍꯥꯏꯁꯤꯁꯨ ꯑꯃꯔꯣꯝꯗ ꯌꯥꯝꯅ ꯑꯩꯈꯣꯏꯗꯤ ꯌꯦꯡꯕ ꯌꯥꯝ ꯅꯨꯡꯉꯥꯏꯔꯣꯏꯗꯧꯕꯅꯤꯀꯣ꯫ ꯑꯗꯨꯅꯅꯤ ꯌꯥꯁꯟꯅꯈꯩꯗꯅ ꯊꯦꯡꯉꯁꯨ ꯊꯦꯡꯅ ꯇꯥꯕꯤꯔꯤꯁꯦ ꯑꯃꯔꯣꯝꯗ ꯐꯔꯦ ꯍꯥꯏꯗꯨꯅꯤ ꯏꯁꯝ ꯁꯝꯅ ꯍꯥꯏꯔꯀꯥꯟꯗ꯫ ꯑꯣꯖꯥ ꯂꯟꯆꯥ, ꯑꯩꯅ ꯂꯥꯛꯆꯅꯤꯡꯕꯁꯦ ꯑꯣꯖꯥ ꯂꯟꯆꯥ, ꯃꯔꯨꯑꯣꯏꯅ ꯍꯧꯖꯤꯛꯁꯦ ꯃꯦꯟꯕꯨꯗꯤ ꯍꯣꯏ, ꯐꯤꯂꯝ ꯄꯣꯂꯤꯁꯤ ꯑꯃ ꯂꯩꯔꯗꯤ ꯍꯥꯏꯕꯅꯤ, ꯁꯤꯅꯦ ꯄꯣꯂꯤꯁꯤ ꯃꯤꯡ ꯈꯔ ꯑꯣꯟꯊꯣꯛꯄ ꯋꯥꯅꯤ, ꯃꯅꯨꯡꯒꯤ ꯀꯩꯅꯣꯗꯨ ꯆꯞ ꯃꯥꯟꯅꯗꯣꯏꯅꯤ꯫ ꯇꯧꯕꯇꯕꯨ ꯄꯣꯂꯤꯁꯤ ꯆꯠꯅ ꯀꯥꯡꯂꯣꯟ ꯍꯥꯏꯕꯅꯤ, ꯏꯁꯝ ꯁꯝꯅ ꯍꯥꯏꯔ ꯆꯠꯅ ꯀꯥꯡꯂꯣꯟꯗꯣ ꯂꯩꯇ꯭ꯔꯒꯗꯤ ꯀꯗꯥꯏꯗ ꯇꯥꯏꯅꯔꯨꯗꯣꯏꯅꯣ, ꯀꯗꯥꯏꯗ ꯀꯔꯤ ꯍꯥꯏꯗꯣꯏꯅꯣ, ꯑꯃꯠꯇ ꯁ꯭ꯇ꯭ꯔꯤꯝꯂꯥꯏꯟ ꯇꯧꯗ꯭ꯔꯕꯅꯤꯅ ꯈꯪꯗꯕꯒꯤ ꯋꯥꯔꯤꯗꯨꯅꯤ꯫ ꯑꯣꯖꯥ ꯂꯟꯆꯥ, ꯐꯤꯂꯝ ꯄꯣꯂꯤꯁꯤ ꯑꯃ ꯇꯁꯦꯡ ꯇꯁꯦꯡꯅ ꯃꯅꯤꯄꯨꯔꯗ ꯂꯩꯔꯒꯨꯝꯅꯦꯅ ꯂꯧ ꯌꯥꯔꯦ, ꯃꯔꯝꯗꯤ ꯀꯦꯕꯤꯅꯦꯠꯀꯤ ꯀꯔꯤꯒꯤ ꯃꯐꯝꯗ ꯂꯥꯛꯇꯨꯅ ꯍꯧꯖꯤꯛꯇꯤ ꯆꯞ ꯆꯥꯕ ꯁꯛꯂꯣꯟ ꯑꯃꯗꯤ ꯎꯕ ꯐꯪꯗꯧꯔꯕꯅꯦ ꯍꯥꯏꯖꯔꯤꯕ꯫ ꯃꯅꯤꯄꯨꯔꯗ ꯉꯁꯥꯏ ꯑꯣꯖꯥ ꯃꯪꯒꯣꯜꯖꯥꯎꯅ ꯇꯥꯛꯀꯦ ꯇꯥꯛ ꯐꯤꯂꯝ ꯄꯨꯊꯣꯛꯄ ꯍꯥꯏꯁꯦ ꯄꯩꯁꯥ ꯀꯌꯥ ꯐꯪꯅꯤ, ꯄ꯭ꯔꯣꯐꯤꯠ ꯂꯣꯝ ꯆꯪꯈꯤꯕꯗꯤ ꯅꯠꯇꯦ, ꯑꯃꯔꯣꯝꯗ ꯉꯥꯎꯕꯗꯒꯤ ꯆꯪꯈꯤꯕꯅꯤ꯫ ꯉꯥꯎꯕꯗꯒꯤ ꯆꯪꯈꯤꯕꯅꯦ ꯁꯨꯝ ꯃꯌꯥꯝꯒꯤ ꯕꯦꯟꯆꯃꯥꯔꯛ ꯑꯃꯗꯤ ꯃꯌꯥꯝ ꯂꯩꯕꯅꯤꯅ ꯃꯁ꯭ꯋꯥꯏꯗ ꯄꯩꯁꯥꯁꯨ ꯁꯨꯝ ꯆꯪꯕ, ꯁꯨꯝ ꯆꯪꯕ꯫ ꯍꯧꯖꯤꯛꯇꯤ ꯈꯤꯇꯪ ꯉꯥꯛꯂꯧꯗꯨ ꯂꯩꯔꯗꯤ ꯍꯥꯏꯕꯒꯤ ꯑꯦꯔꯤꯌꯥꯗꯨꯅꯤ꯫ ꯑꯣꯖꯥ ꯂꯟꯆꯥ, ꯃꯔꯨꯑꯣꯏꯅ ꯁ꯭ꯋꯥꯏꯗ ꯄꯣꯂꯤꯁꯤ ꯑꯃ ꯂꯩꯔꯒꯗꯤ ꯑꯩ ꯂꯥꯛꯆꯅꯤꯡꯕꯁꯦ, ꯁꯝ ꯂꯥꯏꯛ ꯐꯤꯂꯝ ꯄ꯭ꯔꯗ꯭ꯌꯨꯁꯔꯁꯤꯡ ꯍꯥꯏꯕ ꯇꯥꯏ, ꯐꯤꯂꯝ ꯃꯦꯀꯔꯁꯤꯡꯗ ꯕꯦꯟꯆꯃꯥꯔꯛ ꯑꯃꯗꯤ ꯂꯩꯔꯣꯏꯗ꯭ꯔꯥ? ꯍꯥꯏꯗꯤ ꯐꯤꯂꯝꯁꯤꯒꯤ ꯂꯩꯐꯝ ꯊꯣꯛꯄ ꯁꯛꯂꯣꯟ ꯑꯃꯗꯤ ꯂꯥꯛꯁꯜꯂꯛꯀꯗ꯭ꯔꯥ ꯁꯤꯅꯤ ꯏꯁꯝ ꯁꯝꯅ ꯍꯥꯏꯔꯀꯥꯟꯗ꯫ ꯑꯗꯨꯋꯥꯏꯗꯨꯗ ꯐꯤꯂꯝ ꯄꯨꯊꯣꯛꯆꯔꯝꯕ ꯏꯅꯧ ꯁꯨꯝ ꯆꯝꯅ ꯁꯨꯝ ꯄꯨꯊꯣꯛꯑꯝꯕꯁꯤꯡꯁꯦ ꯁꯝ ꯀꯝꯄꯤꯇꯤꯁꯟꯒꯤ ꯋꯦꯗ ꯂꯥꯛꯀꯗ꯭ꯔꯥ, ꯅꯠꯇ꯭ꯔꯒꯅ ꯆꯦꯂꯦꯟꯖꯦꯁꯁꯤꯡꯗꯨ ꯃꯤꯠ ꯇꯧꯕ ꯉꯝꯗꯗꯅ ꯐꯤꯂꯝꯗꯒꯤ ꯇꯣꯛꯈꯤꯕ ꯐꯤꯕꯝ ꯂꯥꯛꯇꯣꯔꯤꯔꯥ ꯍꯥꯏꯕꯒꯤ ꯋꯥꯐꯝꯗꯨꯅꯤ꯫ ꯇꯁꯦꯡꯅ ꯍꯥꯏꯕ ꯇꯥꯔꯒꯗꯤ ꯐꯤꯂꯝ ꯄꯣꯂꯤꯁꯤꯗ ꯑꯩꯈꯣꯏꯅ ꯏꯟꯁꯇꯤꯇ꯭ꯌꯨꯁꯟꯗꯧꯅ ꯑꯅꯧꯕ ꯑꯉꯥꯡꯁꯤꯡ ꯇꯝꯕ, ꯍꯣꯏ, ꯑꯩꯈꯣꯏ ꯃꯗꯨꯒꯤꯗꯃꯛꯇ ꯃꯅꯤꯄꯨꯔ ꯁ꯭ꯇꯦꯠꯀꯤ ꯑꯣꯏꯅ ꯐꯤꯂꯝ ꯑꯃꯁꯨꯡ ꯇꯦꯂꯤꯚꯤꯖꯟꯒꯤ ꯏꯟꯁꯇꯤꯇ꯭ꯌꯨꯠ ꯑꯃ ꯍꯧꯖꯤꯛ ꯍꯥꯡꯉꯤꯕꯁꯤ ꯐꯤꯂꯝ ꯄꯣꯂꯤꯁꯤꯒꯤ ꯄꯥꯔꯠꯅꯤ꯫ ꯑꯣꯀꯦ꯫ ꯁꯝ ꯑꯣꯐ the ꯑꯩꯈꯣꯏ ꯐꯤꯂꯝ ꯄꯣꯂꯤꯁꯤꯁꯤ, ꯃꯁꯤ ꯇꯁꯦꯡꯅ ꯒꯦꯖꯦꯠꯇ ꯀꯩꯗ ꯍꯥꯞꯇꯅ ꯍꯦꯛꯇ ꯀꯩꯅꯣ, ꯃꯗꯨꯒꯤ ꯀꯩꯅꯣꯗꯣ ꯌꯧꯗꯦ ꯍꯥꯏꯔꯒꯁꯨ, ꯁꯝ ꯑꯣꯐ the ꯁꯤꯗ ꯌꯥꯎꯔꯤꯕ ꯀꯟꯇꯦꯟꯠꯁ ꯃꯅꯨꯡꯁꯤꯗ ꯌꯥꯎꯔꯤꯕ ꯊꯧꯁꯤꯜ ꯈꯔꯗꯤ ꯍꯧꯖꯤꯛ ꯑꯗꯨꯝ ꯍꯧꯔꯕꯅꯤ꯫ ꯈꯨꯗꯝ ꯑꯣꯏꯅ ꯁꯦ, ꯃꯅꯤꯄꯨꯔ ꯁ꯭ꯇꯦꯠ ꯐꯤꯂꯝ ꯗꯦꯕꯂꯞꯃꯦꯟꯠ, ꯀꯩꯅꯣꯒꯤ, ꯁꯣꯔꯤ, Manipur State Film and Television Instituteꯁꯤ ꯏꯍꯥꯟ ꯍꯥꯟꯕ ꯐꯖꯅ ꯐꯪꯁꯟ ꯇꯧꯕ ꯇꯥꯔꯒꯗꯤ ꯏꯍꯥꯟ ꯍꯥꯟꯕ ꯄꯣꯁ ꯒ꯭ꯔꯦꯖꯨꯋꯦꯠ ꯇꯧꯕ ꯏꯟꯁꯇꯤꯇ꯭ꯌꯨꯠ ꯑꯣꯏꯗꯣꯏꯅꯤ꯫ ꯑꯣꯀꯦ꯫ ꯑꯩꯈꯣꯏꯒꯤ ꯂꯩꯕꯥꯛꯁꯤꯗ꯫ ꯑꯗꯨꯅ ꯄꯣꯁ ꯒ꯭ꯔꯦꯖꯨꯋꯦꯠ ꯇꯧꯔꯛꯄ ꯑꯗꯨꯒ PhD ꯇꯧꯔꯛꯄꯁꯦ ꯐꯤꯂꯝꯗ ꯀꯌꯥ ꯂꯩꯇꯦ꯫ ꯑꯗꯨꯒ ꯑꯩꯈꯣꯏꯒꯤ ꯅꯨꯡꯉꯥꯏꯔꯤꯕꯗꯤ ꯁ꯭ꯇꯦꯠ ꯄꯣꯂꯤꯁꯤꯗ ꯑꯦꯀꯥꯗꯃꯤꯛꯇ ꯍꯥꯟꯅ ꯌꯦꯡꯉꯀꯥꯟꯗ ꯑꯩꯈꯣꯏꯒꯤ ꯃꯅꯤꯄꯨꯔꯒꯤ ꯌꯨꯅꯤꯚꯔꯁꯤꯇꯤ ꯑꯗꯨꯒ ꯃꯅꯤꯄꯨꯔꯒꯤ ꯌꯨꯅꯤꯚꯔꯁꯤꯇꯤ ꯑꯣꯐ ꯀꯜꯆꯔ ꯃꯁꯤꯗꯒꯤ ꯁꯤꯗ ꯑꯩꯈꯣꯏꯅ ꯄꯣꯁ ꯒ꯭ꯔꯦꯖꯨꯋꯦꯠ ꯀꯣꯔꯁ ꯑꯗꯨꯒ ꯑꯇꯣꯞ ꯑꯇꯣꯞꯄ ꯒ꯭ꯔꯦꯖꯨꯋꯦꯠ ꯀꯣꯔꯁꯇꯁꯨ ꯁ꯭ꯇꯗꯤ ꯑꯣꯟ ꯁꯤꯅꯦꯃꯥ ꯑꯣꯔ ꯑꯩꯈꯣꯏꯒꯤ ꯒ꯭ꯔꯦꯖꯨꯋꯦꯁꯟꯗ ꯑꯣꯏꯒꯦꯔꯥ ꯄꯣꯁ ꯒ꯭ꯔꯦꯖꯨꯋꯦꯠꯇ ꯑꯣꯏꯒꯦꯔꯥ ꯃꯗꯨ ꯍꯥꯞꯅꯕꯒꯤ ꯄꯣꯠ ꯌꯥꯎꯔꯤ ꯁꯤꯗꯩꯁꯤꯗ꯫ ꯍꯣꯏ꯫ ꯑꯗꯨꯒ cinema as such different department ꯑꯣꯏꯅ ꯃꯁꯤ Department of Film Studies or Department of Cinemaꯁꯦ ꯌꯨꯅꯤꯚꯔꯁꯤꯇꯤꯁꯤꯡꯁꯤꯗ ꯑꯇꯣꯞꯄꯗꯁꯨ ꯑꯗꯨꯝ ꯍꯥꯡꯕꯤꯕ ꯌꯥꯏ꯫ ꯑꯗꯨꯃꯥꯏꯅ ꯍꯥꯌꯔ ꯁ꯭ꯇꯗꯤꯁꯀꯤ ꯄꯣꯠ ꯑꯃ ꯊꯝꯃꯀꯥꯟꯗ, ꯃꯔꯝꯗꯤ ꯑꯣꯗꯤꯌꯦꯟꯁ ꯀꯜꯆꯔ ꯇꯧꯗ꯭ꯔꯒꯗꯤ ꯌꯦꯡꯉꯤꯕ ꯚꯥꯕꯣꯛꯁꯤꯡ ꯑꯁꯦ ꯑꯩꯈꯣꯏꯅ ꯁꯤꯅꯦꯃꯥ ꯀꯔꯤꯅꯣ, ꯑꯐꯕ ꯁꯤꯅꯦꯃꯥ ꯀꯔꯤꯅꯣ, ꯅꯠꯇ꯭ꯔꯒ ꯋꯥꯔꯜꯒꯤ ꯁꯤꯅꯦꯃꯥ ꯀꯃꯥꯏꯅ ꯆꯠꯂꯤ, ꯈꯨꯗꯝ ꯑꯣꯏꯅ ꯁꯦ, ꯃꯌꯥꯝꯅ ꯌꯥꯝꯅ ꯀꯟꯅ ꯑꯉꯥꯡꯁꯤꯡꯅ ꯄꯥꯝꯅꯔꯤꯕꯁꯦ, ꯀꯩꯅꯣꯗ ꯑꯩꯈꯣꯏꯒꯤ ꯃꯣꯗꯔꯟ ꯇ꯭ꯔꯦꯟꯗ ꯂꯥꯛꯏꯕꯗ ꯔꯦꯚꯦꯅꯟꯠ ꯍꯥꯏꯔꯁꯨ, ꯗꯟꯀꯔꯛ ꯍꯥꯏꯔꯁꯨ, ꯃꯦꯗ ꯃꯦꯛꯁ ꯐ꯭ꯌꯨꯔꯤ ꯔꯣꯗ ꯍꯥꯏꯔꯁꯨ, ꯂꯩꯔꯤꯕ ꯅꯝꯃꯛꯏꯕ ꯃꯤꯁꯤꯡꯁꯦ ꯆꯨꯝꯅ ꯍꯩꯕ ꯅꯠꯇ꯭ꯔꯦ꯫ ꯑꯩꯈꯣꯏ ꯏꯁꯩꯗ ꯍꯥꯏꯔꯒ ꯃꯦꯁꯇ꯭ꯔꯣ ꯍꯥꯏꯗꯨꯅꯤ, ꯃꯣꯏꯁꯦ ꯆꯨꯝꯅꯒꯤ ꯄꯟꯗꯤꯠ ꯑꯗꯨꯅꯤ, ꯌꯥꯝ ꯁꯦꯡꯅ ꯁꯪꯁꯀ꯭ꯔꯤꯠꯀꯤ ꯋꯥꯍꯩꯗ꯫ ꯑꯗꯨꯒ ꯑꯩꯈꯣꯏꯗ ꯍꯥꯏꯔꯒ ꯃꯥꯏꯆꯧꯗꯧꯅ ꯈꯪꯉꯕ ꯉꯥꯛꯇꯅꯤ ꯍꯣꯂꯤꯋꯨꯗꯀꯤ ꯊꯣꯛꯂꯛꯏ ꯃꯌꯥꯝꯁꯦ꯫ ꯃꯁꯤ ꯀꯝꯄꯤꯠ ꯇꯧꯒꯦ ꯍꯥꯏꯇꯥꯔꯒꯗꯤ ꯆꯨꯝꯅ ꯃꯥꯔꯒ ꯈꯔ ꯈꯪꯉꯨꯔꯒ ꯂꯥꯏꯔꯤꯛꯇ ꯈꯔ ꯄꯥꯔꯒ ꯑꯩꯅ ꯑꯩꯒꯤ ꯑꯄꯥꯝꯕꯁꯤꯗꯤ, ꯑꯣꯀꯦ, ꯑꯩꯒꯤ ꯗꯤꯖꯥꯌꯔꯗꯤ ꯂꯩꯅꯤ, ꯑꯩꯒꯤ ꯑꯦꯟꯊꯨꯖꯤꯌꯥꯖꯝꯁꯨ ꯂꯩꯕꯅꯦ꯫ ꯑꯗꯣ ꯑꯦꯟꯊꯨꯖꯤꯌꯥꯖꯝ ꯍꯥꯏꯔꯛꯑꯒꯗꯤ ꯈꯤꯇꯪ ꯀꯟꯁꯤꯌꯁ ꯈꯪꯕ ꯑꯃꯗꯤ ꯆꯪꯉꯛꯑꯦ꯫ ꯑꯩꯅ ꯐꯤꯂꯝ ꯅꯝꯅꯤꯡꯕꯒꯤ, ꯀꯨꯝꯅꯤꯡꯕꯒꯤ ꯉꯥꯏꯍꯥꯛꯇꯪ ꯍꯧꯒꯠꯂꯨꯕꯗꯨꯅ ꯃꯈꯜ ꯑꯃꯅꯦꯕ꯫ ꯕꯠ ꯃꯗꯨ ꯀꯟꯁꯤꯁꯇꯦꯟꯠ ꯑꯣꯏꯅ ꯑꯗꯨꯒ ꯂꯩꯔꯤꯕ ꯃꯥꯂꯦꯝꯒꯤ ꯊꯥꯛꯇ ꯀꯃꯥꯏꯅ ꯄꯨꯈꯠꯂꯛꯀꯗꯒꯦ ꯍꯥꯏꯕꯁꯤꯗ ꯄꯣꯠꯁꯛ ꯑꯅꯤ ꯆꯪꯉꯤ꯫ ꯑꯃꯅ ꯀꯩꯅꯣ ꯍꯥꯏꯕ ꯃꯇꯝꯗ, ꯑꯩꯈꯣꯏꯒꯤ ꯑꯣꯖꯥꯁꯤꯡꯅ ꯍꯥꯏꯕꯗ ꯐꯤꯂꯝ ꯃꯦꯀꯤꯡ ꯑꯁꯤꯒꯤ ꯃꯥꯒꯤ ꯑꯩꯈꯣꯏꯅ ꯌꯥꯝ ꯁꯦꯡꯅ ꯍꯥꯏꯀꯥꯟꯗ ꯚꯤꯖꯨꯋꯦꯜ ꯁ꯭ꯇꯣꯔꯤꯅꯤ, ꯃꯃꯤꯅ ꯋꯥꯔꯤ ꯂꯤꯕꯅꯤ꯫ ꯑꯗꯨ ꯚꯤꯖꯨꯋꯦꯜ ꯂꯨꯛ ꯍꯥꯏꯁꯦ ꯁꯤꯗꯒꯤ ꯂꯨꯕ ꯑꯗꯨꯝ ꯍꯧꯔꯦ꯫ ꯍꯥꯏꯗꯤ ꯃꯌꯥꯝ ꯌꯦꯡꯕꯤꯌꯨ, ꯍꯣꯂꯤꯋꯨꯗꯀꯤ ꯁꯤꯅꯦꯃꯥꯗ ꯑꯩꯈꯣꯏꯒꯤ ꯁꯤꯅꯦꯃꯥ ꯍꯥꯏꯁꯦ ꯋꯥꯔꯒꯤ ꯐꯤꯂꯝꯒꯤ ꯀꯂꯔ ꯑꯃ ꯊꯣꯛꯂꯛꯀꯅꯤ꯫ ꯋꯦꯁꯇꯔꯟꯒꯤ ꯁꯤꯅꯦꯃꯥ ꯑꯣꯏꯇꯥꯔꯒꯗꯤ, ꯀꯥꯎꯕꯣꯏꯒꯤ ꯀꯞꯈꯥꯏꯅꯕ ꯑꯣꯏꯇꯥꯔꯒꯗꯤ ꯃꯣꯏꯒꯤ ꯀꯂꯔ ꯑꯃ ꯃꯥꯅ ꯈꯜꯂꯛꯀꯅꯤ꯫ ꯍꯧꯖꯤꯛꯇꯤ ꯃꯌꯥꯝ ꯂꯣꯏ ꯈꯪꯉꯦ ꯔꯤꯖꯣꯜꯞꯇ, ꯑꯗꯨꯒ ꯑꯩꯈꯣꯏꯅ ꯗꯥꯚꯤꯟꯁꯤꯗ ꯇꯧꯔꯀꯥꯟꯗ DI ꯅꯠꯇ꯭ꯔꯒ ꯀꯂꯔꯤꯁ ꯍꯥꯏꯗꯅ ꯃꯗꯨꯒꯤꯗꯃꯛꯇ ꯑꯦꯅꯥꯂꯥꯏꯁ ꯇꯧꯈ꯭ꯔꯕꯅꯤ꯫ ꯌꯥꯝ ꯂꯨꯈ꯭ꯔꯖꯥꯠꯅꯤ꯫ ꯃꯔꯝꯗꯤ ꯑꯩꯅ ꯑꯁꯪꯕ ꯑꯣꯏꯍꯟꯅꯤꯡꯉꯤꯁꯦ ꯍꯧꯖꯤꯛ ꯑꯩꯅ ꯑꯁꯪꯕ ꯁꯦꯠꯂꯒ ꯑꯁꯪꯕ ꯑꯣꯏꯔꯣꯏꯕ꯫ ꯃꯔꯝꯗꯤ ꯍꯣꯔꯦꯟ ꯀꯂꯔ ꯑꯣꯜꯂꯛꯄ ꯃꯇꯝꯗ ꯑꯁꯪꯕꯗꯣ ꯚꯥꯏꯑꯣꯂꯦꯠ ꯑꯣꯜꯂꯛꯄ ꯌꯥꯏꯑꯕ꯫ Because complementary colour ꯃꯌꯥꯝ, ꯃꯁꯤ ꯌꯥꯝꯅ ꯀꯟꯁꯤꯌꯁ ꯑꯣꯏꯕ ꯃꯌꯥꯝ꯫ ꯁꯣ ꯁꯤꯅꯦꯃꯥꯁꯦ ꯍꯧꯖꯤꯛꯇꯤ ꯀꯩ ꯍꯥꯏꯒꯦꯕꯨ, ꯁ꯭ꯀ꯭ꯔꯤꯞ ꯗꯦꯕꯂꯞ, ꯑꯩꯈꯣꯏ ꯁꯤꯅꯦꯃꯥꯒꯤ ꯃꯦꯀꯤꯡꯗ ꯑꯍꯨꯝ ꯂꯩꯔꯦ꯫ ꯄ꯭ꯔꯤ ꯄ꯭ꯔꯗꯛꯁꯟ ꯍꯥꯏꯕ ꯑꯃ, ꯄ꯭ꯔꯗꯛꯁꯟ ꯍꯥꯏꯕ ꯑꯃ, ꯄꯣꯁ ꯄ꯭ꯔꯗꯛꯁꯟ ꯍꯥꯏꯕ ꯑꯃ꯫ ꯄ꯭ꯔꯤ ꯄ꯭ꯔꯗꯛꯁꯟꯁꯤꯗ ꯁ꯭ꯀ꯭ꯔꯤꯞ ꯗꯦꯕꯂꯞꯃꯦꯟꯗꯒꯤ, ꯋꯥꯈꯜꯂꯣꯟꯗꯒꯤ ꯍꯧꯔꯀꯥꯟꯗ ꯁ꯭ꯀ꯭ꯔꯤꯞ ꯗꯦꯕꯂꯞꯃꯦꯟ, then ꯑꯩꯈꯣꯏꯅ ꯃꯊꯪ ꯃꯊꯪ ꯂꯥꯛꯑꯕ ꯃꯇꯨꯡꯗ ꯍꯧꯖꯤꯛꯇꯤ ꯇ꯭ꯔꯤꯠꯃꯦꯟ ꯍꯥꯏꯔꯝꯕꯗꯒꯤ ꯁ꯭ꯀ꯭ꯔꯤꯞꯃꯦꯟ ꯍꯥꯏꯅ ꯂꯥꯛꯑꯦ꯫ ꯁ꯭ꯀ꯭ꯔꯤꯞꯃꯦꯟꯗꯒꯤ ꯁ꯭ꯇꯣꯔꯤ ꯁꯤꯅꯣꯞꯁꯤꯁ ꯃꯊꯪ ꯃꯊꯪ ꯂꯥꯛꯀꯥꯟꯗ ꯁ꯭ꯀ꯭ꯔꯤꯞ ꯑꯁꯦ ꯇꯥꯔꯛꯀꯗꯣꯏꯅꯤ꯫ ꯑꯗꯨꯕꯨ ꯁꯝ ꯑꯣꯐ the directors ꯍꯣꯂꯤꯋꯨꯗꯇ ꯍꯧꯖꯤꯛ ꯁ꯭ꯀ꯭ꯔꯤꯞꯃꯦꯟꯗꯒꯤ ꯅꯝꯕ ꯍꯧꯈ꯭ꯔꯦꯕ꯫ ꯁ꯭ꯀ꯭ꯔꯤꯞꯃꯦꯟ ꯑꯁꯤ ꯀꯩꯅꯣ ꯍꯥꯏꯕ ꯃꯇꯝꯗ ꯁꯤꯟ ꯈꯥꯏꯗꯣꯛꯇꯕ, ꯁꯤꯟ ꯑꯣꯏꯅ ꯏꯕ ꯅꯠꯇꯕ, ꯅꯣꯚꯦꯜꯗꯧꯅ ꯁꯤꯅꯦꯃꯥꯁꯦ ꯏꯔꯒ, ꯗꯥꯏꯂꯣꯒꯁꯨ ꯌꯥꯎꯔꯒ, ꯑꯩꯅ ꯁꯤꯅꯦꯃꯥꯁꯦ ꯐꯖꯅ ꯊꯥꯕ, ꯇꯣꯝꯕꯤ ꯐꯖꯅ ꯐꯝꯃꯤ, ꯊꯥꯕꯜ ꯊꯣꯛꯏ, ꯄꯨꯔꯅꯤꯃꯥꯁꯤ ꯁꯨꯃꯥꯏꯅ ꯇꯧꯔꯤ, ꯃꯥꯅ ꯁꯤ ꯍꯥꯏ ꯍꯥꯏꯗꯅ ꯅꯣꯚꯦꯜꯗꯧꯅ ꯏꯔ ꯑꯗꯨꯝ ꯅꯝꯕ ꯍꯧꯈ꯭ꯔꯕ꯫ That is Quentin Tarantino, that is James Cameron. ꯌꯦꯡꯕꯤꯌꯣꯕ, ꯑꯩꯈꯣꯏꯅ ꯊꯥꯖꯗꯕꯅꯤ꯫ ꯑꯗꯨꯒ ꯗꯥꯔꯛ ꯅꯥꯏꯠ ꯔꯥꯏꯖꯦꯁꯀꯨꯝꯕ ꯃꯌꯥꯝꯁꯦ ꯁ꯭ꯀ꯭ꯔꯤꯞꯃꯦꯟꯗ ꯕꯦꯁ ꯇꯧꯔꯒ ꯅꯝꯕ ꯍꯧꯒꯠꯂꯛꯑꯕꯅꯦꯕ꯫ ꯁꯤꯟ ꯑꯁꯦ ꯀꯥꯟꯅꯗꯦ, ꯁꯤꯟ ꯑꯁꯦ ꯊꯤꯌꯦꯇ꯭ꯔꯤꯀꯦꯜ ꯑꯣꯏ, ꯗ꯭ꯔꯃꯥꯗꯤ꯫ ꯑꯗꯨꯅ ꯑꯩꯅ ꯍꯥꯏꯖꯔꯗꯤ ꯄ꯭ꯔꯤ ꯄ꯭ꯔꯗꯛꯁꯟꯒꯤ ꯃꯥꯒꯤ ꯗꯤꯖꯥꯏꯟ, ꯅꯝꯕꯒꯤ ꯗꯤꯖꯥꯏꯟ ꯂꯩꯒꯅꯤ, ꯗꯤꯔꯦꯛꯇꯔ ꯈꯨꯗꯤꯡꯃꯛ ꯑꯝꯇ ꯃꯥꯟꯅꯔꯣꯏ꯫ ꯑꯗꯨ ꯑꯣꯏꯕ ꯇꯥꯔꯒꯗꯤ ꯄ꯭ꯔꯤ ꯄ꯭ꯔꯗꯛꯁꯟ ꯍꯥꯏꯕ ꯑꯃ ꯂꯩꯈ꯭ꯔꯦ꯫ ꯑꯩꯈꯣꯏꯅ ꯄ꯭ꯔꯤ ꯄ꯭ꯔꯗꯛꯁꯟꯗꯩꯅ ꯄ꯭ꯔꯗꯛꯁꯟ ꯐꯥꯎ ꯂꯥꯛꯄ ꯃꯇꯝꯗꯗꯤ, ꯍꯦꯛ ꯄ꯭ꯔꯗꯛꯁꯟ ꯂꯥꯛꯄ ꯃꯇꯝꯗ ꯍꯟꯗꯛ ꯔꯣꯖꯔ ꯗꯤꯀꯤꯟꯁ, ꯍꯧꯖꯤꯛ ꯁ꯭ꯀꯥꯏꯐꯣꯜ ꯅꯝꯃꯤꯕ, ꯖꯦꯝꯁ ꯕꯣꯟꯒꯤ ꯅꯝꯃꯤꯕ, ꯍꯟꯗꯛ ꯑꯣꯁꯀꯥꯔ ꯐꯪꯉꯤꯕ ꯔꯣꯖꯔ ꯗꯤꯀꯤꯟꯁꯇ ꯃꯉꯣꯟꯗ ꯉꯁꯥꯏꯒꯤ ꯃꯌꯥꯝꯅ ꯑꯩꯈꯣꯏꯒꯤ ꯕ꯭ꯂꯦꯗ ꯔꯅꯔ ꯃꯥꯒꯤ 2049ꯒꯤ ꯍꯪꯀꯥꯟꯗ ꯃꯉꯣꯟꯗ, "ꯅꯪ ꯁꯤꯅꯦꯃꯥ ꯅꯝꯗ꯭ꯔꯤꯉꯩꯗ ꯊꯥ ꯀꯌꯥ ꯃꯃꯥꯡꯗ ꯁꯨꯇꯤꯡ ꯁ꯭ꯄꯣꯠꯇ ꯆꯠꯀꯦ?" ꯍꯥꯏ ꯀꯥꯟꯗ, "9 ꯃꯟꯁ ꯕꯤꯐꯣꯔ" ꯍꯥꯏꯌꯦꯕ꯫ ꯌꯦꯡꯕꯤꯌꯨ, ꯊꯥ 9ꯒꯤ ꯃꯃꯥꯡꯗ ꯁ꯭ꯄꯣꯠꯇ ꯂꯩꯔꯤ꯫ ꯑꯩꯈꯣꯏ ꯁ꯭ꯋꯥꯏꯗ ꯂꯩꯔꯤꯁꯤ ꯁꯤꯅꯦꯃꯥ ꯅꯝꯃꯝꯗꯥꯏ ꯄꯨꯡ 1ꯒꯤ ꯃꯃꯥꯡꯗ ꯐꯥꯎꯗ ꯂꯥꯛꯇꯕ ꯌꯥꯎꯔꯤꯑꯕ꯫ ꯀꯦꯃꯦꯔꯥꯃꯦꯟ ꯑꯣꯏꯒꯦꯔꯥ, then artist ꯑꯣꯏꯒꯦꯔꯥ, ꯗꯦꯠ ꯃꯤꯟꯁ ꯑꯦꯟꯊꯨꯖꯤꯌꯥꯖꯝ ꯍꯥꯏꯔꯒꯁꯨ we are not involved, because ꯁꯤꯅꯦꯃꯥꯁꯦ ꯀꯔꯤꯅꯣꯅ ꯈꯪꯃꯤꯟꯅꯗ꯭ꯔꯒꯗꯤ, ꯑꯦꯀꯥꯗꯃꯤꯛ ꯀꯩꯅꯣ ꯑꯃ ꯂꯥꯛꯇ꯭ꯔꯒꯗꯤ ꯌꯥꯗꯕꯅꯤꯅ, ꯁꯤꯅꯦꯃꯥꯁꯦ 3T ꯍꯥꯏꯕꯁꯤꯗ ꯇ꯭ꯔꯦꯅꯤꯡ, ꯑꯗꯨꯒ ꯉꯁꯥꯏꯒꯤ ꯇ꯭ꯔꯦꯅꯤꯡꯗ ꯇꯧꯗꯣꯏꯁꯦ ꯀꯩꯅꯣ? ꯃꯥꯒꯤ ꯇꯦꯛꯅꯤꯀꯦꯂꯤꯇꯤꯁ ꯑꯗꯨꯒ ꯇꯦꯛꯅꯤꯛ ꯃꯌꯥꯝꯗꯣ ꯈꯪꯕ ꯇꯥꯏ꯫ Then last timing ꯑꯃ, ꯅꯤꯡꯊꯝꯊꯥꯁꯤ ꯁꯝꯃꯔꯗ ꯐꯅꯌꯥꯝ ꯍꯥꯏꯔꯁꯨ ꯁꯥꯕ ꯋꯥꯒꯅꯤ, ꯑꯌꯨꯛ ꯑꯁꯤ ꯅꯨꯡꯊꯤꯟꯗ ꯁꯥꯕ ꯋꯥꯒꯅꯤ꯫ ꯑꯗꯨꯒꯤ ꯂꯥꯛꯏꯕ ꯄꯣꯠꯇꯣ ꯍꯧꯖꯤꯛ ꯆꯨꯝꯃꯤ, ꯒ꯭ꯔꯤꯟ ꯁ꯭ꯀ꯭ꯔꯤꯟ, ꯑꯩꯈꯣꯏ ꯃꯦꯠ ꯐꯣꯇꯣꯒ꯭ꯔꯥꯐꯤ ꯇꯧꯔꯀꯥꯟꯗ, ꯀ꯭ꯔꯣꯃꯥ ꯀꯤ ꯇꯧꯔꯀꯥꯟꯗ ꯂꯣꯏ ꯌꯥꯔꯦ ꯍꯥꯏꯇꯥꯔꯒꯁꯨ, ꯁꯔꯇꯦꯟ ꯊꯤꯡꯁ ꯂꯨꯕꯒꯤꯗꯤ ꯑꯗꯨꯅꯁꯨ ꯌꯥꯝ ꯂꯨꯔꯦ꯫ ꯃꯔꯝꯗꯤ ꯀꯩꯒꯤꯅꯣꯗ, ꯃꯌꯥꯝ ꯈꯪꯕꯤꯔꯝ, ꯒꯦꯜꯗꯣꯞ ꯀꯨꯝꯃꯤꯕ ꯂꯣꯔꯗ ꯑꯣꯐ the ꯔꯤꯡꯁꯀꯤ ꯅꯨꯄꯥꯁꯤꯅ ꯍꯥꯏꯌꯦꯕ, ꯏꯕꯥꯅꯤ ꯋꯥꯔꯤ ꯁꯥꯔꯤꯁꯦ ꯍꯧꯖꯤꯛꯇꯤ ꯁꯥꯔꯤꯕ ꯅꯨꯄꯥꯁꯤ ꯌꯥꯎꯗꯅ ꯑꯩ ꯏꯊꯟ ꯉꯥꯡꯉꯤꯅꯦꯕ꯫ ꯃꯔꯝꯗꯤ ꯀꯩꯅꯣ, ꯃꯥꯏ ꯕꯦꯛꯒ꯭ꯔꯥꯎꯟꯗ ꯂꯥꯛꯇꯣꯔꯤꯕ ꯒ꯭ꯔꯥꯐꯤꯛꯀꯤ CGI effects ꯃꯌꯥꯝꯗꯣ ꯍꯣꯔꯦꯟ ꯃꯥ ꯌꯥꯎꯔꯗꯤ ꯍꯥꯞꯄ ꯌꯥꯗꯦꯕ꯫ ꯑꯗꯨꯅ ꯃꯤ ꯑꯅꯤꯁꯤ ꯋꯥꯔꯤ ꯁꯥꯕꯗ ꯁꯤꯃꯁꯦ ꯐꯝꯗ꯭ꯔꯕꯅꯦꯕ꯫ ꯑꯩ ꯏꯊꯟꯗꯅꯦ ꯐꯝꯃꯤꯁꯦ꯫ ꯃꯔꯝꯗꯤ ꯑꯩꯈꯣꯏ ꯌꯦꯡꯉꯦ, ꯑꯩꯈꯣꯏꯒꯤ, ꯀꯔꯤ ꯍꯥꯏꯕ, ꯍꯣꯂꯤꯋꯨꯗꯀꯤ ꯀꯩꯅꯣꯅ ꯀꯨꯝꯕ ꯑꯩꯈꯣꯏꯒꯤ ꯃꯃꯥꯏꯗꯒ ꯂꯤꯟꯗꯧꯅ ꯃꯀꯣꯏꯒ ꯍꯥꯞꯆꯤꯟꯗꯅ ꯇꯧꯔꯤꯗꯅꯀꯣ, ꯄꯥꯏꯔꯦꯠꯁ ꯑꯣꯐ the ꯀꯦꯔꯤꯕꯤꯌꯟꯗ꯫ ꯃꯁꯤ ꯑꯁꯦꯡꯕꯗꯤ ꯃꯤ ꯃꯁꯥꯁꯤꯗ ꯍꯥꯞꯄ ꯅꯠꯇꯦ꯫ ꯑꯩꯈꯣꯏ ꯍꯧꯖꯤꯛ ꯀꯩꯅꯣ ꯌꯦꯡꯉꯤ, ꯈꯨꯗꯝ ꯑꯣꯏꯅ ꯑꯕꯇꯥꯔ ꯌꯦꯡꯉꯤ꯫ ꯑꯕꯇꯥꯔꯗ ꯀꯦꯃꯦꯔꯥ ꯑꯅꯤ ꯄꯨꯊꯣꯛꯏ ꯖꯦꯝꯁ ꯀꯦꯃꯦꯔꯣꯟ꯫ It's a very ꯑꯦꯛꯁꯄ꯭ꯂꯣꯔꯦꯁꯟꯒꯤ ꯊꯤꯕ ꯂꯦꯞꯇꯦꯕ꯫ ꯚꯔꯆꯨꯋꯦꯜ ꯀꯦꯝ ꯍꯥꯏꯕ ꯑꯃꯒ ꯁꯤꯃꯨ ꯀꯦꯝ ꯍꯥꯏꯕ ꯑꯃꯒ ꯄꯨꯊꯣꯛꯑꯦꯕ꯫ ꯚꯔꯆꯨꯋꯦꯜ ꯀꯦꯝꯒ ꯁꯤꯃꯨ ꯀꯦꯝꯒꯁꯤ ꯀꯩꯅꯣ ꯍꯥꯏꯕ ꯃꯇꯝꯗ, ꯑꯩꯈꯣꯏꯅ ꯎꯔꯤꯕ ꯑꯕꯇꯥꯔꯁꯦ ꯃꯥꯟꯗꯣꯞꯃꯨꯛ ꯆꯥꯎꯕ ꯃꯐꯝ ꯑꯃꯗ ꯂꯣꯏ ꯅꯝꯕꯅꯦꯕ꯫ ꯑꯗꯨꯅ ꯅ꯭ꯌꯨ ꯖꯤꯂꯦꯟꯗꯒꯤ ꯀꯩꯗꯒꯤ ꯂꯣꯀꯦꯁꯟ ꯃꯌꯥꯝ ꯄꯤꯛꯑꯞ ꯇꯧꯔꯀꯥꯟꯗ ꯑꯕꯇꯥꯔꯁꯦ ꯅꯝ ꯃꯇꯝꯗ ꯀꯦꯃꯦꯔꯥ ꯑꯀꯣꯏꯕꯁꯤꯗ ꯑꯩꯒꯤ 180 ꯀꯦꯃꯦꯔꯥꯁ, ꯑꯩꯈꯣꯏꯒꯤ DSLR camera ꯃꯆꯥ ꯃꯌꯥꯝꯁꯤ ꯈꯤꯜꯂꯒ ꯀꯦꯃꯦꯔꯥ, ꯍꯧꯖꯤꯛꯀꯤ ꯚꯔꯆꯨꯋꯦꯜ ꯀꯦꯝ ꯅꯠꯇ꯭ꯔꯒ ꯁꯤꯃꯨ ꯀꯦꯝꯁꯤꯒ ꯀꯦꯃꯦꯔꯥ ꯑꯁꯦꯡꯕꯁꯤꯒ ꯅꯝꯃꯤꯅꯤ꯫ ꯑꯗ ꯁꯤꯃꯨ ꯀꯦꯝ ꯑꯁꯤ ꯀꯌꯥꯝ ꯅꯨꯡꯉꯥꯏꯔꯒꯦꯕꯨ, ꯚꯔꯆꯨꯋꯦꯜ ꯀꯦꯝ ꯑꯁꯤ ꯀꯌꯥꯝ ꯅꯨꯡꯉꯥꯏꯔꯒꯦꯕꯨ, ꯃꯤꯁꯤꯡꯁꯤꯗ ꯑꯩꯈꯣꯏꯅ ꯉꯁꯥꯏꯒꯤ ꯃꯥꯒꯤ ꯃꯨꯞꯃꯦꯟꯁꯦ, ꯃꯣꯁꯟ ꯇ꯭ꯔꯦꯀꯤꯡ ꯇꯧꯅꯕ ꯃꯌꯥꯝ ꯑꯃ ꯍꯥꯞꯄꯒ, ꯃꯥꯒꯤ ꯃꯁꯜꯒꯤ ꯂꯦꯡꯉꯛꯏꯕ ꯈꯣꯠꯂꯛꯏꯕꯁꯦ ꯃꯣꯁꯟ ꯇ꯭ꯔꯦꯀꯤꯡꯁꯦ ꯇꯧꯔꯒ, ꯃꯥꯒꯤ ꯉꯁꯥꯏꯒꯤ ꯃꯃꯥꯏꯁꯤ ꯁꯣꯝꯗ ꯑꯩꯅ ꯄꯥꯝꯃꯤꯕ ꯑꯕꯇꯥꯔꯗ ꯎꯔꯤꯕ ꯐꯦꯁꯇꯨ ꯂꯦꯡꯉꯛꯀꯗꯣꯏꯅꯦꯕ꯫ ꯃꯁꯤ ꯁꯥꯏꯃꯜꯇꯦꯅꯤꯌꯁꯂꯤ ꯑꯩ ꯃꯣꯅꯤꯇꯔꯗꯗꯤ ꯃꯥ ꯑꯣꯏꯅ ꯊꯣꯛꯂꯛꯑꯕꯅꯦꯕ, ꯑꯕꯇꯥꯔꯒꯤ ꯐꯤꯒꯔꯁꯤ ꯑꯣꯏꯅ ꯊꯣꯛꯂꯛꯏꯅꯦꯕ꯫ ꯑꯗꯨꯅ ꯃꯗꯨ ꯀꯦꯃꯦꯔꯥ ꯂꯦꯟꯁꯂꯦꯁꯅꯦꯕ, ꯂꯦꯟꯁ ꯌꯥꯎꯗꯕ ꯋꯌꯥꯔ ꯉꯥꯛꯇꯅ ꯁꯝꯕ ꯀꯦꯃꯦꯔꯥꯅꯦ꯫ ꯕꯠ ꯌꯥꯝ ꯅꯨꯡꯉꯥꯏꯔꯤꯕꯅ, ꯃꯥꯁꯤ ꯊꯥꯡꯒꯠꯄ ꯃꯇꯝꯗ ꯑꯗꯨꯝ ꯆꯞ ꯆꯥꯅ ꯊꯥꯡꯒꯠꯂꯛꯀꯅꯦꯕ꯫ ꯀꯦꯃꯦꯔꯥꯁꯦ ꯊꯥꯗꯕ ꯃꯇꯝꯗ ꯃꯥ ꯑꯗꯨꯝ ꯊꯥꯗꯅꯤ, ꯆꯠꯄ ꯃꯇꯝꯗ ꯆꯠꯀꯅꯤ꯫ ꯌꯥꯝ ꯉꯛꯏꯗꯤ ꯂꯦꯟꯁꯇꯤ ꯌꯥꯎꯗꯦꯕ꯫ ꯗꯦꯠ ꯏꯁ ꯃꯥꯅ ꯄꯨꯊꯣꯛ, ꯖꯦꯝꯁ ꯀꯦꯃꯦꯔꯣꯟꯒꯤ ꯑꯕꯇꯥꯔꯗ ꯀꯦꯃꯦꯔꯥ ꯑꯃ ꯄꯨꯊꯣꯛ꯫ ꯁꯤꯃꯨ ꯀꯦꯝ ꯍꯥꯏꯁꯤꯅ ꯃꯥꯒꯤ, ꯃꯌꯥꯝ ꯌꯦꯡꯕꯤꯔꯝꯒꯅꯤ, ꯑꯕꯇꯥꯔꯗ ꯏꯁꯤꯡ ꯃꯅꯨꯡꯗ ꯑꯕꯇꯥꯔꯁꯤ ꯇꯥꯎꯔꯒ ꯂꯩꯕꯅꯤ꯫ ꯑꯗꯨꯗ ꯑꯣꯏꯗꯧꯔꯤꯕ ꯅꯨꯄꯥꯁꯤ ꯁꯨꯃꯥꯏꯅ ꯌꯦꯡꯕ ꯑꯃ ꯌꯥꯎꯕꯅꯤ꯫ ꯍꯥꯏꯔꯤꯕ ꯌꯦꯡꯕꯁꯦ ꯅꯝꯃꯤꯉꯩ ꯃꯇꯝꯗ ꯃꯣꯅꯤꯇꯔꯗ ꯐꯝꯃꯤꯕ ꯗꯤꯔꯦꯛꯇꯔ ꯅꯠꯇ꯭ꯔꯒ ꯏꯗꯤꯇꯔ ꯃꯌꯥꯝ, ꯀꯦꯃꯦꯔꯥꯃꯦꯟ ꯃꯌꯥꯝꯁꯤꯗꯤ ꯎꯔꯦꯕ ꯑꯁꯦꯡꯕꯒꯤ ꯇꯧꯔꯤ ꯃꯤꯁꯦ꯫ ꯑꯗ ꯃꯥꯒꯤ ꯃꯈꯨꯠꯀꯤ ꯃꯄꯥ ꯆꯥꯅꯩ ꯆꯥꯅꯗꯦ ꯂꯣꯏꯅꯃꯛ ꯆꯨꯝꯊꯣꯛꯍꯧꯕ, ꯖꯁꯇꯤꯐꯥꯏ ꯇꯧꯕ ꯌꯥꯏꯑꯕ꯫ ꯁꯣ ꯇꯦꯛꯅꯤꯀꯦꯂꯤꯇꯤꯁꯇꯁꯨ ꯍꯥꯏꯂꯤ ꯇꯧꯔꯦ, ꯑꯦꯁꯊꯦꯇꯤꯛꯁꯇꯁꯨ, ꯑꯥꯔꯇꯤꯁꯇꯤꯛ ꯑꯦꯇꯦꯝꯞꯇꯁꯨ, ꯁꯦ ꯐꯤꯂꯝꯒꯤ ꯁ꯭ꯀꯣꯔꯤꯡ ꯍꯥꯏꯔꯁꯨ ꯑꯃ ꯇꯧꯔꯁꯨ, ꯍꯦꯟꯁ ꯖꯤꯃꯔꯒꯤ ꯃ꯭ꯌꯨꯖꯤꯛ ꯑꯃ ꯇꯥꯕꯁꯦ, ꯗꯥꯔꯛ ꯅꯥꯏꯠ ꯔꯥꯏꯖꯦꯁꯇ ꯄꯤꯔꯤꯕ ꯊꯧꯖꯤꯜꯂꯛꯏꯕ ꯑꯩꯈꯣꯏꯒꯤ ꯃꯥꯒꯤ ꯃ꯭ꯌꯨꯖꯤꯛ ꯃꯌꯥꯝ, ꯑꯩꯈꯣꯏꯒꯤ ꯀꯩꯅꯣꯒꯤ ꯈ꯭ꯔꯤꯁꯇꯣꯐꯔ ꯅꯣꯂꯥꯟꯒꯤꯗ, ꯑꯗꯨꯒ ꯃꯥꯒꯤ ꯀꯩꯅꯣꯗ ꯏꯟꯇꯔꯁ꯭ꯇꯦꯂꯔꯗ ꯄꯤꯔꯤꯕ ꯃꯤꯁꯦ ꯏꯆꯝ ꯆꯝꯅ ꯐꯝꯃꯁꯨ ꯀꯦꯃꯦꯔꯥꯁꯦ ꯊꯧꯖꯤꯟꯕ ꯃꯇꯝꯗ ꯉꯁꯥꯏ ꯃ꯭ꯌꯨꯖꯤꯛꯇꯨꯅ ꯖꯪ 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 ꯄꯤꯔꯗꯤ ꯇꯦꯟꯁꯟ ꯑꯃ ꯀ꯭ꯔꯤꯌꯦꯠ ꯇꯧꯔꯗꯤ꯫ ꯑꯗꯨꯅ ꯑꯩꯅ ꯍꯥꯏꯖꯔꯤꯗꯤ, all these technicalities, academic activities ꯃꯌꯥꯝ ꯑꯃ ꯇꯧꯗ꯭ꯔꯒꯗꯤ ꯌꯥꯔꯣꯏ, ꯄꯣꯂꯤꯁꯤ ꯂꯩꯇ꯭ꯔꯒꯗꯤ ꯌꯥꯔꯣꯏ ꯍꯥꯏꯖꯔꯤꯕ꯫ ꯑꯗꯨꯅ ꯚꯥꯕꯣꯛꯅꯁꯨ what is ꯁꯤꯅꯦꯃꯥꯁꯦ ꯀꯨꯞꯅ ꯅꯩꯅꯕ ꯆꯪꯉꯤ꯫ ꯇꯦꯛꯅꯣꯂꯣꯖꯤꯗꯨꯁꯨ ꯑꯗꯨꯝ ꯃꯊꯧꯗꯤ ꯇꯥꯅꯤ, ꯃꯇꯝꯒꯤ ꯑꯍꯣꯡꯕꯅꯤ꯫ ꯑꯗꯨꯒ ꯑꯇꯣꯞ ꯑꯇꯣꯞꯄ ꯐꯤꯂꯝꯁꯤꯡ ꯀꯔꯤꯁꯤꯡ ꯄ꯭ꯔꯖꯥꯁꯤꯡꯒꯤ ꯂꯣꯏ ꯌꯦꯡꯕ ꯉꯥꯛꯇꯅꯤꯅ꯫ ꯑꯝꯇꯒ ꯑꯩ ꯉꯁꯥꯏꯒꯤꯗꯨꯗ ꯑꯝꯇꯒ ꯑꯩ ꯃꯊꯪ ꯔꯥꯎꯟꯗ ꯂꯥꯛꯆꯗꯣꯏꯅꯤꯀꯣ ꯑꯣꯖꯥ, ꯕ꯭ꯔꯦꯛ ꯇꯥꯏꯃꯤꯡ ꯂꯥꯛꯇꯣꯏꯅꯦꯕ꯫ ꯌꯦꯁ, ꯑꯗꯨꯒ ꯉꯁꯥꯏꯒꯤ ꯑꯦꯀꯥꯗꯃꯤꯛꯀꯤ ꯀꯔꯤꯒꯤ ꯃꯇꯥꯡꯗꯁꯨ ꯅꯥꯊꯩꯔ ꯊꯝꯕ ꯌꯥꯕ ꯖꯒꯥꯗꯤ ꯑꯣꯏꯗꯦ꯫ ꯄꯣꯂꯤꯁꯤ ꯑꯃ ꯁꯦꯝꯕ ꯍꯥꯏꯁꯦ ꯉꯁꯥꯏ ꯑꯦꯀꯥꯗꯃꯤꯛ ꯀꯩꯅꯣꯗꯁꯨ ꯏꯟꯐ꯭ꯂꯨꯌꯦꯟꯁ ꯇꯧꯔꯝꯅꯤ ꯍꯥꯏꯕꯒꯤ ꯂꯣꯏ ꯌꯥꯎꯖꯔꯕꯅꯤ ꯕꯦꯟꯆꯃꯥꯔꯛ ꯑꯃ ꯂꯥꯛꯇꯧꯔꯝꯅꯤ꯫ ꯁꯝꯅ ꯍꯥꯏꯔꯀꯥꯟꯗ꯫ Thank you. ꯑꯩꯅ ꯑꯣꯖꯥ ꯃꯉꯣꯟꯖꯥꯎ ꯂꯥꯛꯆꯕꯁꯦ, ꯑꯣꯖꯥ ꯕ꯭ꯔꯦꯛ ꯂꯧꯊꯣꯛꯆꯔꯒ ꯂꯥꯛꯆꯔꯒꯦ꯫ ꯑꯣꯖꯥ, ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯣꯖꯥ ꯗꯥꯃꯣꯗꯣ, ꯍꯧꯖꯤꯛ ꯃꯌꯥꯝ ꯑꯇꯣꯞꯄ ꯄꯦꯅꯦꯂꯤꯁꯁꯤꯡ, ꯒꯦꯁꯁꯤꯡ ꯊꯝꯗꯤ ꯊꯝꯕꯤꯔꯛꯈ꯭ꯔꯦ, ꯑꯗꯨꯒ ꯃꯔꯨꯑꯣꯏꯅ ꯑꯣꯖꯥ ꯃꯉꯣꯟꯖꯥꯎꯅ ꯐꯥꯎꯕꯤꯕꯁꯦ ꯐꯤꯂꯝ ꯄꯣꯂꯤꯁꯤ ꯑꯗꯨꯝ ꯂꯩꯔꯒꯗꯤ, ꯄꯣꯂꯤꯁꯤꯁꯤ ꯂꯩꯔꯗꯤ ꯃꯈꯜ ꯃꯊꯦꯜ ꯃꯌꯥꯝꯗꯤ ꯌꯥꯎꯗꯤ ꯌꯥꯎꯔꯅꯤ꯫ ꯑꯗꯨꯒ ꯑꯃꯔꯣꯝꯗ ꯍꯥꯏꯔꯗꯤ ꯉꯁꯥꯏꯒꯤ ꯄꯩꯁꯥꯁꯦ, ꯐꯥꯏꯅꯥꯟꯁꯤꯌꯦꯜ ꯏꯟꯐ꯭ꯂꯨꯌꯦꯟꯁꯁꯦ ꯑꯗꯨꯝ ꯆꯪꯉ ꯂꯥꯛꯑꯕꯅꯤ ꯍꯦꯛ ꯍꯧꯔꯛꯄꯗꯒꯤ ꯊꯕꯛ ꯑꯃ ꯇꯧꯕ ꯍꯥꯏꯁꯦ꯫ ꯌꯦꯁ, ꯐꯤꯂꯝ ꯍꯥꯏꯁꯦ ꯑꯩꯅ ꯄꯨꯊꯣꯛꯅꯤꯡꯕꯗꯨꯈꯛ ꯅꯠꯇꯅ ꯃꯌꯥꯝꯒꯤ ꯗꯤꯃꯥꯟꯗꯨꯗ ꯄꯨꯊꯣꯔꯛꯇꯧꯔꯃꯤꯅ, ꯑꯩꯅ ꯄꯨꯊꯣꯛꯀꯦ ꯈꯜꯂꯝꯕꯗꯨꯗꯒꯤ ꯄꯩꯁꯥꯒꯤ ꯀꯔꯤꯒꯤ ꯑꯣꯏꯔꯁꯨ ꯈꯤꯇꯪ ꯃꯌꯥꯝꯒꯤ ꯗꯤꯃꯥꯟ ꯌꯦꯡꯉꯀꯥꯟꯗ ꯑꯩꯉꯣꯟꯗ ꯂꯩꯕꯃꯛ ꯅꯠꯇ꯭ꯔꯁꯨ ꯈꯣꯝꯖꯤꯟ ꯇꯥꯁꯜꯂꯒ ꯉꯁꯥꯏ ꯑꯦꯇꯦꯝ ꯇꯧꯅꯕꯒꯤ ꯑꯦꯔꯤꯌꯥ ꯑꯃꯗ ꯌꯥꯎꯗꯣꯔꯤꯕꯅꯤ꯫ ꯁꯝꯅ ꯍꯥꯏꯔꯀꯥꯟꯗ, ꯌꯦꯁ, ꯄꯣꯂꯤꯁꯤ ꯑꯃ ꯂꯩꯔꯗꯤ ꯐꯥꯏꯅꯥꯟꯁꯤꯌꯦꯜ ꯀꯔꯤ ꯀꯔꯥ ꯍꯦꯜꯞ ꯈꯔ ꯂꯥꯛꯀꯅꯤ, ꯑꯗꯨꯁꯨ ꯑꯃꯅꯤ꯫ ꯑꯦꯠ the ꯁꯦꯝ ꯇꯥꯏꯝ, ꯉꯁꯥꯏ ꯑꯣꯖꯥ ꯂꯟꯆꯥꯟ ꯊꯝꯕꯤꯈꯤꯕꯗ ꯑꯦꯀꯥꯗꯃꯤꯛ ꯑꯦꯛꯇꯤꯚꯤꯇꯤꯁ ꯍꯥꯏꯕ ꯑꯃ, ꯑꯦꯠ the ꯁꯦꯝ ꯇꯥꯏꯝ ꯉꯁꯥꯏꯒꯤ ꯇꯦꯛꯅꯤꯀꯦꯜꯒꯤ ꯀꯔꯤꯒꯤ ꯇꯦꯛꯅꯣꯂꯣꯖꯤꯒꯤ ꯃꯇꯥꯡ ꯌꯦꯡꯀꯥꯟꯗꯗꯤ ꯆꯦꯂꯦꯟꯖꯦꯁ ꯃꯌꯥꯝꯗꯤ ꯃꯥꯡꯗ ꯇꯥ ꯂꯩꯔꯅꯤ꯫ ꯁꯝꯅ ꯍꯥꯏꯔꯀꯥꯟꯗ ꯁ꯭ꯋꯥꯏꯗ ꯑꯣꯖꯥ ꯉꯁꯥꯏ ꯃꯉꯣꯟꯖꯥꯎꯅ ꯐꯥꯎꯕꯤꯔꯤꯕ, ꯏꯟ ꯀꯦꯁ ꯄꯣꯂꯤꯁꯤ ꯑꯃ ꯂꯩꯔꯗꯤ ꯃꯅꯤꯄꯨꯔꯗ ꯍꯧꯖꯤꯛꯁꯦ ꯐꯤꯂꯝꯁꯦ ꯄꯨꯗꯤ ꯄꯨꯊꯣꯛꯇꯕ ꯅꯠꯇꯦ, ꯇꯧꯕꯇꯕꯨ ꯌꯥꯝꯅ ꯆꯦꯂꯦꯟꯖꯤꯡ ꯑꯣꯏꯕ ꯑꯦꯔꯤꯌꯥꯗꯨꯅꯤ꯫ ꯑꯦꯠ the ꯁꯦꯝ ꯇꯥꯏꯝ ꯃꯅꯤꯄꯨꯔ ꯂꯩꯔꯝꯕ ꯊꯤꯌꯦꯇꯔꯁꯤꯡ ꯀꯔꯤꯁꯤꯡ, ꯕꯤꯒ ꯁ꯭ꯀ꯭ꯔꯤꯟ ꯍꯥꯏꯕ ꯇꯥꯏ ꯑꯣꯖꯥ ꯂꯟꯆꯥ, ꯁ꯭ꯋꯥꯏꯁꯤꯗꯤ ꯑꯗꯨꯝ ꯈꯔ ꯍꯦꯟꯅ ꯍꯥꯟꯅ ꯂꯩꯔꯝꯕꯗꯒꯤ ꯈꯔ ꯍꯦꯟꯅ ꯑꯃꯨꯛ ꯍꯥꯏꯊꯈꯤꯕ ꯑꯦꯔꯤꯌꯥꯗꯨꯅꯤ꯫ ꯏꯟ ꯀꯦꯁ ꯐꯤꯂꯝ ꯄꯣꯂꯤꯁꯤ ꯂꯩꯔꯗꯤ ꯊꯤꯌꯦꯇꯔ ꯑꯆꯧꯕꯁꯤꯡꯁꯤꯁꯨ ꯍꯤꯡꯒꯠꯂꯛꯄ ꯌꯥꯕꯒꯤ ꯍꯣꯞ ꯑꯃ ꯂꯩꯕꯁꯦ ꯑꯣꯖꯥꯗ ꯀꯔꯤ ꯐꯥꯎꯕꯤꯒꯦ? ꯄꯣꯂꯤꯁꯤꯁꯤꯒꯤ ꯃꯈꯥꯗ ꯃꯗꯨ ꯑꯩꯈꯣꯏꯅ ꯄꯣꯂꯤꯁꯤ ꯗ꯭ꯔꯥꯐ ꯇꯧꯕ ꯃꯇꯝꯗꯁꯨ ꯑꯩꯈꯣꯏꯅ ꯍꯥꯏꯖꯩ꯫ ꯃꯔꯝꯗꯤ ꯑꯩꯈꯣꯏꯒꯤ ꯁꯔꯇꯟ ꯐꯦꯛꯇꯔꯁꯤꯡꯗꯒꯤ ꯑꯩꯈꯣꯏꯅ ꯕꯦꯒꯣꯜ ꯑꯋꯥꯔ ꯀꯟꯇ꯭ꯔꯣꯜ ꯍꯥꯏꯕ ꯇꯥꯔꯦꯀꯣ, ꯑꯩꯈꯣꯏꯒꯤ ꯇꯧꯗꯅ ꯁꯤꯅꯦꯃꯥ ꯍꯥꯎꯁꯁꯤꯡꯁꯤ ꯁꯤꯊꯔꯛꯇꯅ ꯁꯦ ꯏꯟ ꯇꯣꯇꯦꯜꯗ ꯑꯩꯈꯣꯏꯅ ꯏꯝꯐꯥꯜ ꯍꯥꯏꯔꯀꯥꯟꯗ ꯑꯩꯈꯣꯏꯅ ꯁꯤꯒꯤ ꯄꯥꯎꯅꯥ ꯕꯖꯥꯔ, ꯄꯥꯎꯅꯥ ꯀꯩꯊꯦꯜ, ꯑꯗꯒꯤ BT ꯔꯣꯗꯇ ꯂꯩꯔꯝꯕ, ꯑꯗꯒꯤ ꯂꯝꯐꯦꯜ ꯅꯠꯇ꯭ꯔꯒ ꯑꯩꯈꯣꯏꯒꯤ ꯑꯁꯥ ꯖꯤꯅꯥꯅꯆꯤꯡꯕ ꯂꯩꯔꯤꯕꯁꯤꯡ ꯍꯣꯜꯁꯤꯡꯁꯤꯗ ꯑꯩꯈꯣꯏꯅ ꯍꯣꯜ 11 ꯂꯩꯔꯝꯃꯤ꯫ ꯉꯜꯂꯤꯉꯩ ꯃꯇꯝꯗ 11 ꯐꯥꯎ ꯁꯨꯅ ꯂꯩꯔꯝꯕꯅꯤ꯫ ꯑꯗꯨ ꯁꯨꯝ ꯃꯊꯪ ꯃꯊꯪ ꯁꯨꯝ ꯃꯥꯒꯤ ꯑꯩꯈꯣꯏ ꯁꯨꯝ ꯁꯤꯊꯔꯛꯄ ꯍꯥꯏꯇꯥꯔꯦ, ꯀꯩꯅꯣꯒꯤ, ꯃꯥꯒꯤ ꯁꯔꯇꯟ ꯀꯣꯖꯦꯁ ꯃꯌꯥꯝꯗꯒꯤ ꯕꯦꯒꯣꯟ ꯑꯋꯥꯔ ꯀꯟꯇ꯭ꯔꯣꯜꯅ ꯊꯝꯖꯈꯤꯕꯗꯨꯅ ꯊꯝꯖꯔꯒꯦ꯫ ꯃꯗꯨ ꯑꯩ ꯌꯥꯕ꯭ꯔꯥ ꯆꯪꯁꯤꯟꯖꯔꯔꯣꯏ꯫ ꯃꯥ ꯁꯨꯝ ꯁꯤꯊꯔꯛꯄꯁꯤꯗꯒꯤꯗꯤ ꯂꯣꯏꯅ ꯃꯥꯡꯉꯛꯄꯁꯤꯅ ꯍꯧꯖꯤꯛ ꯂꯩꯔꯤꯁꯤ, ꯍꯧꯖꯤꯛ ꯑꯦꯠ ꯄ꯭ꯔꯖꯦꯟꯇ ꯄꯥꯎꯅꯥ ꯀꯩꯊꯦꯜꯁꯤꯗ, ꯑꯩꯈꯣꯏ ꯄꯥꯎꯅꯥ ꯀꯩꯊꯦꯜꯁꯤꯗꯩꯁꯤꯗ ꯂꯩꯔꯤꯕ ꯐ꯭ꯔꯦꯟꯁ ꯇꯣꯀꯤꯁꯁꯤ ꯃꯇꯣꯝꯇ ꯉꯥꯏꯔꯦ꯫ ꯁꯤꯅꯦꯃꯥꯁꯤ, ꯑꯩꯈꯣꯏꯒꯤ ꯂꯩꯔꯤꯕ ꯁꯤꯅꯦꯃꯥꯁꯤ, ꯏꯚꯟ ꯁꯤꯡꯖꯃꯩꯗ ꯂꯩꯔꯝꯕ ꯃꯥꯇꯥ ꯁꯤꯅꯦꯃꯥ ꯐꯥꯎꯕ ꯇꯣꯛꯈ꯭ꯔꯦ꯫ ꯑꯗꯨꯅ ꯃꯁꯤ ꯃꯌꯥꯝꯁꯤ ꯃꯥꯒꯤ ꯑꯩꯈꯣꯏꯅ ꯌꯦꯡꯉꯀꯥꯟꯗ ꯑꯩꯈꯣꯏꯅ ꯄꯣꯂꯤꯁꯤ ꯁꯦꯝꯕꯗꯁꯨ ꯍꯥꯏꯖꯩ, ꯑꯩꯈꯣꯏꯅ ꯃꯁꯤꯒꯤꯁꯤ ꯁꯤꯅꯦꯃꯥ ꯍꯥꯎꯁꯁꯦ, ꯁꯤꯅꯦꯃꯥ ꯑꯃꯁꯨꯡ ꯃꯥꯒꯤ ꯃꯥꯔꯀꯦꯠꯁꯤ, ꯁꯤꯅꯦꯃꯥꯁꯤ ꯏꯟꯗꯁꯇ꯭ꯔꯤꯅꯤꯁꯨ ꯍꯥꯏꯔꯦ, ꯑꯩꯈꯣꯏꯅ ꯏꯟꯗꯁꯇ꯭ꯔꯤ ꯑꯣꯏꯅꯁꯨ ꯂꯧꯁꯨ ꯂꯧꯔꯦ, ꯑꯩꯈꯣꯏꯅꯁꯨ ꯁꯤꯗꯁꯨ ꯏꯟꯗꯁꯇ꯭ꯔꯤꯒꯤ ꯄꯟꯆꯥꯛꯁꯦ ꯑꯗꯨꯝ ꯊꯝꯖꯩ ꯑꯩꯈꯣꯏ ꯄꯣꯂꯤꯁꯤꯁꯤꯗꯁꯨ꯫ ꯑꯗꯨꯅ ꯏꯟꯗꯁꯇ꯭ꯔꯤ ꯑꯃ ꯑꯣꯏꯅ ꯂꯩꯔꯒꯗꯤ ꯃꯥꯒꯤ ꯏꯟꯗꯁꯇ꯭ꯔꯤꯌꯦꯜ ꯄ꯭ꯔꯗꯛ ꯑꯃꯈꯛ ꯂꯩꯔꯅꯤ, ꯗꯦꯠ ꯏꯁ ꯀꯣꯜ ꯑꯩꯈꯣꯏꯒꯤ ꯄ꯭ꯔꯖꯦꯟ ꯗꯦ ꯑꯩꯈꯣꯏꯅ ꯎꯔꯤꯕ ꯁꯤꯅꯦꯃꯥꯁꯤꯡꯁꯤꯅꯤ꯫ ꯎꯔꯤꯕꯁꯤꯡꯁꯤꯅ꯫ ꯑꯗꯨꯒ ꯃꯥꯒꯤ ꯄ꯭ꯔꯗꯛꯁꯤ ꯑꯃꯨꯛ ꯃꯥꯔꯀꯦꯠ ꯇꯧꯐꯝ ꯊꯣꯛꯄ ꯃꯥꯒꯤ ꯀꯩꯊꯦꯜ ꯑꯃꯈꯛ, ꯀꯩꯊꯦꯜ ꯑꯃ ꯂꯩꯇ꯭ꯔꯒꯗꯤ ꯃꯥ ꯀꯗꯥꯏꯗ ꯌꯣꯟꯒꯗꯣꯔꯤꯅꯣ? ꯑꯩꯈꯣꯏ ꯂꯝꯄꯥꯛꯇ ꯌꯣꯟꯕꯁꯤꯅ, ꯂꯝꯄꯥꯛ ꯈꯔ ꯌꯣꯟꯕꯁꯤꯅ ꯅꯠꯇ꯭ꯔꯒ ꯇꯧꯕꯁꯤꯅ ꯃꯁꯤꯅ ꯃꯁꯤꯒꯤ ꯃꯥꯒꯤ ꯀꯜꯆꯔꯁꯤ, ꯃꯆꯠꯁꯤ ꯐꯖꯍꯟꯕ ꯉꯝꯒꯗꯣꯔꯤꯕ꯭ꯔꯥ? ꯆꯨꯝꯍꯟꯒꯗꯧꯔꯤꯕ꯭ꯔꯥ? ꯑꯗꯨꯅ ꯇꯉꯥꯏ ꯐꯗꯅ ꯁꯤꯅꯦꯃꯥ ꯍꯥꯎꯁꯦꯁ ꯂꯩꯇꯕ ꯌꯥꯔꯣꯏ, ꯂꯩꯍꯟꯒꯗꯕꯅꯤ ꯍꯥꯏꯕꯁꯤ ꯑꯩꯈꯣꯏꯒꯤ ꯄꯨꯛꯅꯤꯡꯗ ꯌꯥꯝꯅ ꯀꯟꯅ ꯈꯟꯖꯔꯒ ꯑꯩꯈꯣꯏꯅ ꯄꯣꯂꯤꯁꯤ ꯗ꯭ꯔꯥꯐ ꯇꯧꯕ ꯃꯇꯝꯗ ꯑꯩꯈꯣꯏꯒꯤ ꯁꯤꯒꯤ ꯑꯩꯈꯣꯏ ꯂꯣꯟꯆꯠ ꯀꯥꯡꯂꯣꯟꯁꯤ ꯁꯦꯝꯖꯕ ꯃꯇꯝꯗ ꯑꯩꯈꯣꯏꯅ ꯊꯝꯖꯩ꯫ ꯃꯁꯤ ꯑꯩꯈꯣꯏꯒꯤ ꯗꯤꯁꯇ꯭ꯔꯤꯛ ꯈꯨꯗꯤꯡꯃꯛꯀꯤ ꯃꯐꯝ ꯆꯥꯕ ꯆꯥꯕꯁꯤꯡꯗ ꯍꯧꯖꯤꯛ ꯃꯌꯥꯝꯒꯤ ꯀꯩꯅꯣꯒꯤ ꯀꯩꯊꯦꯜ ꯅꯨꯡꯊꯦꯜ ꯐꯖꯕ ꯑꯄꯨꯟ ꯑꯄꯨꯟꯕ ꯁꯥꯔꯤꯕ ꯁꯨꯃꯥꯏꯅ ꯇꯧꯗꯅ ꯃꯁꯤꯒꯨꯝꯕꯗ ꯑꯣꯏꯔꯁꯨ ꯑꯃꯗ ꯑꯣꯏꯔꯁꯨ ꯑꯩꯈꯣꯏꯒꯤ ꯄ꯭ꯔꯖꯦꯟꯠ ꯂꯩꯔꯤꯕ ꯁꯤꯁꯇꯦꯝꯁꯤꯒ ꯆꯥꯟꯅꯕ, ꯍꯧꯖꯤꯛꯀꯤ ꯃꯇꯝꯁꯤꯒ ꯆꯥꯟꯅꯕ ꯃꯈꯜꯒꯤ ꯁꯤꯅꯦꯃꯥ ꯍꯣꯜꯁꯤꯡ, ꯃꯗꯨ PPP ꯃꯣꯗꯦꯜꯗ ꯑꯣꯏꯈ꯭ꯔꯁꯨ ꯌꯥꯏ, ꯑꯃ ꯑꯣꯏꯔꯁꯨ ꯌꯥꯏ, ꯃꯁꯤꯗ ꯍꯥꯞꯄꯤꯌꯨ ꯑꯃꯁꯨꯡ ꯃꯗꯨꯗꯩꯁꯤꯗ ꯑꯩꯈꯣꯏꯒꯤ ꯃꯤꯌꯥꯝꯗ ꯅꯨꯡꯉꯥꯏꯕ ꯁꯤꯅꯦꯃꯥ ꯅꯨꯡꯉꯥꯏꯅ ꯑꯃꯁꯨꯡ ꯅꯨꯡꯉꯥꯏꯕ ꯃꯑꯣꯡꯗ ꯌꯦꯡꯕ ꯌꯥꯍꯟꯅꯕ ꯁꯤꯟꯕꯤꯌꯨ ꯍꯥꯏꯕꯁꯤ ꯑꯩꯈꯣꯏ ꯊꯝꯖꯩ꯫ ꯃꯔꯝꯗꯤ ꯁꯤꯅꯦꯃꯥ ꯍꯣꯜꯁꯤ ꯌꯥꯎꯗꯅ ꯁꯤꯅꯦꯃꯥ ꯄꯨꯊꯣꯛꯄꯒꯤꯁꯨ ꯀꯥꯟꯅꯕ ꯂꯩꯇꯦ꯫ ꯁꯤꯃ ꯍꯥꯟꯅ ꯊꯝꯖꯒꯦ꯫ ꯑꯗꯨꯒ ꯉꯁꯥꯏꯒꯤ ꯂꯝꯕꯤꯒ ꯊꯝꯕꯤꯈꯤꯕꯗꯨꯗ ꯑꯩꯈꯣꯏꯒꯤ ꯃꯃꯥꯡꯗꯁꯨ ꯊꯝꯕꯤꯈꯤꯕꯗ ꯑꯩꯈꯣꯏꯒꯤ ꯃꯥꯒꯤ, ꯃꯥꯅ ꯏꯟꯗꯁꯇ꯭ꯔꯤꯅꯤꯅ ꯃꯥꯅ ꯏꯟꯚꯦꯁꯃꯦꯟ ꯑꯃ ꯇꯧꯔꯛꯀꯗꯣꯔꯤꯅꯤ꯫ ꯏꯟꯚꯦꯁꯃꯦꯟ ꯇꯧꯔꯤ ꯔꯤꯇꯔꯟ ꯑꯃ ꯍꯥꯏꯕꯁꯤ ꯌꯥꯝꯅ ꯃꯊꯧ ꯇꯥꯕꯅꯤ꯫ ꯑꯗꯨꯅ ꯍꯧꯖꯤꯛ ꯑꯩꯈꯣꯏꯗ, ꯑꯗꯨꯅꯅꯦ ꯑꯩꯈꯣꯏꯅ ꯉꯁꯥꯏꯒꯤ ꯃꯥꯔꯀꯦꯠ ꯁꯦꯝꯒꯠꯄꯁꯤ ꯃꯊꯧ ꯇꯥꯏ꯫ ꯃꯥꯔꯀꯦꯠ ꯁꯦꯝꯒꯠꯄꯗ ꯃꯥꯔꯀꯦꯠꯁꯤꯗ ꯑꯃꯨꯛ ꯂꯥꯛꯀꯗꯧꯔꯤꯕ ꯑꯩꯈꯣꯏꯒꯤ ꯀꯁꯇꯃꯔꯁ ꯍꯥꯏꯇꯥꯔꯦ, ꯅꯠꯇ꯭ꯔꯒ ꯀꯁꯇꯃꯔꯁ ꯕꯥꯌꯔ ꯍꯥꯏꯒꯗ꯭ꯔꯥ, ꯗꯦꯠ ꯏꯁ ꯀꯣꯜ ꯑꯋꯥꯔ, ꯑꯩꯈꯣꯏ ꯂꯣꯟꯗꯗꯤ ꯁꯤꯅꯦ ꯒꯣꯋꯔꯁ ꯍꯥꯏꯖꯕ ꯇꯥꯔꯦꯀꯣ꯫ ꯁꯤꯅꯦ ꯒꯣꯋꯔꯁꯤꯡꯁꯤꯗꯁꯨ ꯁꯤꯅꯦꯃꯥ ꯌꯦꯡꯅꯤꯡꯕꯒꯤ, ꯁꯤꯅꯦꯃꯥ ꯀꯔꯤꯅꯣ ꯈꯪꯕꯒꯤ, ꯑꯗꯣ ꯀꯔꯝꯕ ꯁꯤꯅꯦꯃꯥꯅ ꯀꯔꯤꯅꯣ ꯍꯥꯏꯕ ꯈꯪꯍꯟꯕꯒꯤ ꯇꯉꯥꯏ ꯐꯗꯕ ꯑꯃꯁꯨ ꯆꯪꯉꯛꯄꯗꯨꯅꯅꯤ ꯑꯩꯈꯣꯏꯅ ꯁꯤꯗꯩꯁꯤꯗ ꯑꯩꯈꯣꯏꯒꯤ ꯁꯤꯅꯦ ꯑꯦꯖꯨꯀꯦꯁꯅꯦꯜ ꯄꯣꯂꯤꯁꯤ ꯀꯥꯏꯅ ꯑꯩꯈꯣꯏꯅ ꯍꯥꯞꯆꯤꯟꯖꯔꯛꯏꯕ ꯌꯨꯅꯤꯚꯔꯁꯤꯇꯤꯒꯤ ꯊꯥꯛꯇ, ꯑꯗꯒꯤ ꯑꯩꯈꯣꯏꯒꯤ ꯃꯔꯨꯑꯣꯏꯅ ꯑꯩꯈꯣꯏꯒꯤ ꯌꯨꯅꯤꯚꯔꯁꯤꯇꯤ ꯑꯣꯐ ꯀꯜꯆꯔꯗ ꯃꯥꯒꯤ ꯄꯣꯁ ꯒ꯭ꯔꯦꯖꯨꯋꯦꯠ ꯅꯠꯇ꯭ꯔꯒ ꯀꯩꯅꯣꯒꯤ ꯀꯥꯀꯥꯁꯦ ꯍꯥꯞꯀꯗꯧꯕꯅꯤ ꯀꯥꯏꯅ ꯑꯩꯈꯣꯏꯅ ꯊꯝꯖꯔꯤꯕ ꯑꯩꯈꯣꯏꯒꯤ ꯚꯤꯖꯟꯁꯤꯡꯁꯦ, ꯃꯁꯤ ꯑꯩꯈꯣꯏꯅ ꯄꯤꯄꯜꯁꯦ, ꯑꯩꯈꯣꯏ ꯃꯤꯌꯥꯝꯁꯤꯗ, ꯃꯤꯌꯥꯝꯁꯤ ꯅꯨꯡ ꯌꯧꯅ, ꯆꯥꯡ ꯌꯧꯅ ꯍꯥꯏꯒꯗ꯭ꯔꯥ, ꯆꯪ ꯌꯧꯅ ꯍꯥꯏꯒꯗ꯭ꯔꯥ, ꯃꯣꯏꯗ ꯈꯪꯍꯟꯅꯤꯡꯕꯒꯤ, ꯌꯧꯍꯟꯅꯤꯡꯕꯒꯤ, ꯃꯣꯕꯤꯂꯥꯏꯁ ꯇꯧꯅꯤꯡꯕꯒꯤ, ꯑꯦꯋꯦꯔꯅꯦꯁ ꯄꯤꯅꯤꯡꯕꯒꯤ ꯑꯄꯥꯝꯕꯗꯨꯅꯤ ꯑꯩꯈꯣꯏꯗ ꯂꯩꯖꯔꯤꯁꯦ꯫ ꯑꯗꯨꯅ ꯄꯤꯄꯜꯁꯅ ꯌꯥꯎꯕꯤꯗ꯭ꯔꯒꯗꯤ, ꯃꯤꯌꯥꯝꯅ ꯌꯥꯎꯕꯤꯗ꯭ꯔꯒꯗꯤ, ꯃꯤꯌꯥꯝꯅ ꯁꯔꯨꯛ ꯌꯥꯕꯤꯗ꯭ꯔꯒꯗꯤ ꯑꯩꯈꯣꯏꯅ ꯁꯤꯅꯦꯃꯥ ꯄꯨꯊꯣꯛꯆꯔꯒꯁꯨ ꯀꯥꯟꯅꯕ ꯅꯠꯇꯦ꯫ ꯁꯤꯅꯤ ꯑꯩꯅ ꯊꯝꯖꯅꯤꯡꯉꯤꯁꯦ꯫ ꯑꯗꯨꯅ ꯃꯤꯌꯥꯝꯁꯤ ꯑꯩꯈꯣꯏꯅ ꯆꯞ ꯆꯥꯅ ꯑꯩꯈꯣꯏꯒꯤ ꯃꯁꯤꯒꯤ ꯁꯤꯅꯦ ꯀꯜꯆꯔꯁꯤ ꯁꯦꯝꯒꯠꯄ ꯃꯊꯧ ꯇꯥꯏ꯫ ꯑꯗꯨꯅ ꯑꯗꯨꯒꯤꯗꯃꯛꯇ ꯑꯩꯈꯣꯏꯅ ꯑꯐꯕ ꯁꯤꯅꯦꯃꯥ ꯍꯣꯜꯁꯨ ꯂꯩꯍꯟꯗꯕ ꯌꯥꯔꯣꯏ, ꯑꯗꯨꯒ ꯃꯤꯌꯥꯝꯗ ꯁꯤꯅꯦꯃꯥ ꯀꯩꯅꯣ ꯍꯥꯏꯕꯁꯨ ꯈꯪꯍꯟꯗꯕ ꯌꯥꯔꯣꯏ꯫ ꯁꯤꯅꯤ ꯑꯩꯈꯣꯏꯅ ꯊꯝꯖꯔꯤꯁꯦ, ꯑꯩꯈꯣꯏ ꯄꯣꯂꯤꯁꯤꯁꯤꯅ ꯃꯔꯨ ꯑꯣꯏꯅ꯫ ꯌꯥꯝ ꯁꯦꯡꯕ ꯋꯥꯐꯝꯅꯤ, ꯑꯗꯨꯒ ꯌꯥꯝꯅꯁꯨ ꯃꯔꯨ ꯑꯣꯏꯕ ꯍꯥꯏꯕ ꯇꯥꯏ꯫ ꯄꯨꯊꯣꯛꯄ ꯍꯥꯏꯁꯦ ꯄꯨꯊꯣꯛꯄ ꯉꯥꯛꯇꯅ ꯌꯥꯗꯦ, ꯄꯨꯊꯣꯛꯏꯕ ꯄꯣꯠꯇꯨ ꯄꯥꯝꯕꯤꯕ ꯍꯥꯏꯕ ꯑꯃ ꯆꯪꯉꯤ꯫ ꯁꯝ ꯁꯝꯅ ꯍꯥꯏꯔꯀꯥꯟꯗ ꯄꯥꯝꯕꯤꯕ, ꯌꯦꯡꯕꯤꯕ, ꯑꯗꯨꯕꯨ ꯍꯦꯛ ꯌꯥꯎꯗ꯭ꯔꯗꯤ ꯑꯗꯨꯝ ꯁꯨꯝ ꯑꯩꯅ ꯐꯅ ꯐꯖꯕ ꯄꯨꯊꯣꯛꯑꯁꯨ ꯑꯗꯨꯝ ꯀꯩꯝ ꯀꯥꯟꯗꯕ ꯐꯤꯕꯝꯅꯤ꯫ ꯑꯣꯖꯥ ꯃꯪꯒꯣꯟꯖꯥꯎ, ꯌꯥꯝꯗꯤ ꯐꯖꯕ ꯋꯥꯐꯝꯅꯤ꯫ ꯇꯧꯕꯇꯕꯨ ꯃꯅꯤꯄꯨꯔꯗ, ꯍꯣꯏ, ꯁꯤꯅꯦꯃꯥꯁꯤꯡ ꯀꯔꯤꯁꯤꯡ ꯍꯥꯟꯅ ꯂꯩꯔꯝꯗꯕꯗꯤ ꯅꯠꯇꯦ, ꯍꯣꯜꯁꯤꯡ ꯀꯔꯤꯁꯤꯡ꯫ ꯑꯗꯣ ꯉꯁꯥꯏ ꯑꯣꯖꯥ ꯂꯥꯟꯆꯥꯟ ꯇꯥꯛꯄꯤꯕꯗ ꯕꯤꯒ ꯁ꯭ꯀ꯭ꯔꯤꯟ, ꯕꯤꯒ ꯁ꯭ꯀ꯭ꯔꯤꯟ ꯍꯥꯏꯔꯗꯤ IMAXꯇꯒ ꯌꯧꯔꯛꯑꯗꯤ ꯉꯁꯥꯏ 35 ꯏꯟꯇꯨ 10ꯒꯤ ꯁ꯭ꯀ꯭ꯔꯤꯟꯒꯤ ꯀꯔꯤꯒꯤ ꯃꯇꯥꯡ ꯂꯥꯛꯄ, ꯃꯗꯨꯒꯤ ꯀꯔꯤꯒꯤꯗꯨꯕꯨꯗꯤ ꯈꯔ ꯂꯥꯞꯄꯦꯅ ꯊꯝꯃꯁꯨ, ꯑꯩꯈꯣꯏꯒꯤ ꯁ꯭ꯋꯥꯏꯗ ꯌꯦꯡꯀꯥꯟꯗ ꯐꯤꯂꯝ ꯁꯤꯕꯒꯤ ꯃꯔꯝ ꯑꯣꯏꯅ ꯂꯥꯛꯇꯥꯔꯗꯤ ꯄꯣꯄꯨꯂꯦꯁꯟꯁꯤꯁꯨ ꯗꯤꯄꯦꯟ ꯇꯧꯕ꯭ꯔꯥ ꯁꯤꯅꯤ꯫ ꯑꯃꯔꯣꯝ ꯃꯅꯤꯄꯨꯔꯗ ꯐꯤꯂꯝꯁꯦ ꯄꯨꯊꯣꯛꯇꯕꯗꯨꯅꯗꯤ ꯌꯥꯝ ꯄꯨꯊꯣꯛꯑꯦ ꯍꯥꯏꯖꯔꯤꯕ ꯏꯁꯝ ꯁꯝꯅ꯫ ꯇꯧꯕꯇꯕꯨ ꯄꯨꯊꯣꯛꯏꯕ ꯐꯤꯂꯝꯗꯨꯅ ꯃꯔꯝ ꯑꯣꯏꯔꯀꯥꯟꯗ ꯍꯥꯟꯅ ꯂꯩꯖꯔꯤꯕ ꯊꯤꯌꯦꯇꯔ, ꯕꯤꯒ ꯊꯤꯌꯦꯇꯔꯁꯤꯡ ꯀꯔꯤꯁꯤꯡꯁꯦ ꯌꯪ ꯌꯪ ꯂꯥꯎꯅ ꯍꯤꯡꯍꯟꯕꯒꯤ ꯅꯠꯇ꯭ꯔꯒ ꯀ꯭ꯔꯥꯎꯗ ꯎꯕꯗꯤ ꯐꯪꯗꯕ꯫ ꯀ꯭ꯔꯥꯎꯗ ꯎꯗꯕꯁꯦ ꯍꯥꯏꯅ ꯄꯨꯊꯣꯛꯏꯕꯒꯤ ꯆꯥꯡꯗꯨꯒ ꯌꯦꯡꯗꯣꯔꯤꯕ ꯀ꯭ꯔꯥꯎꯗꯇꯨꯒꯒꯤ ꯑꯩꯅ ꯈꯟꯕꯗ ꯈꯔ ꯈꯦꯠꯅꯕꯁꯨ ꯂꯩꯕ ꯃꯥꯜꯂꯦ ꯍꯥꯏꯖꯔꯤꯕ꯫ ꯍꯥꯏꯗꯤ ꯃꯤ ꯌꯥꯝꯗꯕꯒꯤ ꯆꯩꯊꯦꯡꯗꯣ ꯐꯤꯂꯝ ꯏꯟꯗꯁꯇ꯭ꯔꯤꯁꯨ ꯇꯥꯕ꯭ꯔꯥ ꯁꯤꯅꯤ, so far as market is concerned꯫ ꯌꯥꯝ ꯆꯨꯝꯈ꯭ꯔꯖꯥꯠꯅꯤ꯫ ꯑꯩꯈꯣꯏ ꯑꯗꯨꯅꯅꯤ ꯑꯩꯈꯣꯏꯅ ꯍꯦꯛ ꯍꯥꯏꯅꯔꯤꯁꯦ, ꯑꯩꯈꯣꯏ ꯃꯥꯔꯀꯦꯠ ꯊꯤꯕ ꯑꯃ ꯆꯪꯉꯤ ꯍꯧꯖꯤꯛꯇꯤ꯫ ꯑꯩꯈꯣꯏ ꯃꯥꯔꯀꯦꯠꯁꯤ ꯑꯩꯈꯣꯏꯒꯤ ꯃꯅꯤꯄꯨꯔ ꯈꯛꯇꯗ ꯑꯩꯈꯣꯏꯅ ꯐꯤꯂꯝ ꯎꯠꯀꯅꯤ ꯍꯥꯏꯕꯁꯦ, ꯃꯁꯤ ꯋꯥꯈꯜꯂꯣꯟꯁꯦ ꯑꯩꯈꯣꯏ ꯌꯥꯝ ꯊꯥꯗꯣꯛꯄ ꯃꯇꯥꯡ ꯆꯥꯔꯕꯅꯤ꯫ ꯊꯦꯡꯕꯨ ꯊꯦꯡꯉꯕꯅꯤ꯫ ꯃꯔꯝꯗꯤ ꯑꯩꯈꯣꯏ ꯍꯧꯖꯤꯛꯀꯤ ꯑꯦꯇꯦꯝꯁꯦ ꯑꯩꯈꯣꯏ ꯃꯥꯔꯀꯦꯠꯁꯤ ꯀꯗꯥꯏꯗꯅꯣ? ꯑꯩꯈꯣꯏ ꯅꯥꯏꯕꯔꯤꯡ ꯁ꯭ꯇꯦꯠꯀꯨꯝꯕ, ꯑꯗ ꯏꯐ ꯀꯩꯅꯣꯐꯥꯎ ꯉꯝꯃꯒꯗꯤ ꯑꯇꯣꯞꯄ ꯀꯟꯇ꯭ꯔꯤ ꯇꯧꯕ ꯑꯃꯈꯛ ꯗꯔꯀꯥꯔ ꯂꯩ꯫ ꯑꯗꯨ ꯃꯁꯤ ꯀꯗꯥꯏꯗ ꯀꯔꯝꯍꯥꯏꯅ ꯇꯧꯔꯛꯀꯅꯤ ꯍꯥꯏꯕꯗ ꯑꯩꯈꯣꯏ ꯗꯕꯤꯡ ꯇꯧꯔꯒ ꯑꯩꯈꯣꯏꯅ ꯑꯇꯣꯞꯄ ꯀꯟꯇ꯭ꯔꯤꯁꯦ, ꯐꯣꯔ ꯑꯦꯛꯖꯥꯝꯄꯜ ꯑꯝꯇꯪ ꯄꯤꯖꯔꯕꯗ, ꯊꯥꯏꯂꯦꯟꯁꯦ ꯑꯩꯈꯣꯏꯒ ꯁꯛꯁꯨ ꯃꯥꯟꯅꯩ, ꯀꯜꯆꯔꯐꯥꯎ ꯍꯥꯏꯔꯞ ꯃꯥꯟꯅꯕꯗꯧꯅ ꯇꯧꯏ꯫ ꯑꯗꯨ ꯑꯣꯏꯔꯒꯗꯤ ꯑꯩꯈꯣꯏꯒꯤ ꯐꯖꯕ ꯁ꯭ꯀ꯭ꯔꯤꯞ ꯑꯃ ꯄꯥꯏꯈꯠꯂꯦ ꯍꯥꯏꯔꯒ ꯃꯗꯨ ꯑꯩꯈꯣꯏꯅ ꯊꯥꯏꯂꯦꯟꯒꯤ ꯂꯣꯟꯗ ꯗꯕꯤꯡ ꯇꯧꯔꯦ ꯍꯥꯏꯔꯀꯥꯟꯗ ꯊꯥꯏꯂꯦꯟꯗ ꯃꯥꯔꯀꯦꯠ ꯀꯩꯗꯧꯕꯩ ꯊꯤ ꯌꯥꯔꯣꯏꯗꯣꯏꯅꯣ? ꯕꯠ ꯍꯥꯏꯕꯗꯤ ꯌꯥꯝ ꯂꯥꯏꯕ, ꯊꯕꯛ ꯑꯣꯏꯅ ꯑꯣꯟꯊꯣꯛꯄꯗꯗꯤ ꯂꯨꯏ꯫ ꯑꯗꯨ ꯃꯁꯤꯒꯤ ꯏꯟꯚꯦꯁꯠꯃꯦꯟꯠꯇꯤ ꯀꯅꯥꯅ ꯇꯧꯗꯣꯏꯕ? ꯃꯗꯨ ꯇꯧꯅꯕ ꯑꯩꯈꯣꯏ ꯀꯦꯄꯥꯁꯤꯇꯤ ꯂꯩꯔꯕ? ꯅꯣ꯫ ꯑꯗꯨ ꯀꯔꯤ ꯂꯩꯒꯗꯒꯦ ꯍꯥꯏꯕꯗ ꯄꯣꯂꯤꯁꯤꯗꯨꯅꯤ꯫ ꯄꯣꯂꯤꯁꯤꯗꯨꯗ ꯂꯩꯔꯒꯗꯤ ꯁꯔꯀꯥꯔꯅ ꯃꯗꯨꯗ ꯁꯕꯁꯤꯗꯤ ꯅꯠꯇ꯭ꯔꯒ ꯑꯩꯈꯣꯏꯒꯤ ꯀꯔꯤ ꯍꯥꯏꯅꯤ, ꯀꯔꯤꯒꯨꯝꯕ ꯁꯝ ꯑꯦꯗꯁ ꯈꯔ, ꯃꯇꯦꯡ ꯈꯔ ꯄꯤꯔꯒꯗꯤ ꯏꯔꯥꯏ ꯂꯥꯏꯅ ꯉꯝꯗꯣꯏꯅꯦꯕ꯫ ꯑꯗꯨ ꯑꯣꯏꯔꯒꯗꯤ ꯃꯅꯤꯄꯨꯔ ꯐꯤꯂꯝꯅ ꯃꯥꯔꯀꯦꯠ ꯂꯩꯇꯦ, ꯂꯩꯇꯦ ꯍꯥꯏꯔꯤꯁꯦ, ꯑꯩꯈꯣꯏ ꯁꯤꯗꯩꯗ ꯑꯩꯈꯣꯏ ꯁ꯭ꯋꯥꯏ ꯌꯦꯡꯅꯅꯕ ꯇꯧꯔꯒꯗꯤ ꯉꯁꯥꯏꯒꯤ ꯐꯤꯂꯝ ꯄ꯭ꯔꯗꯛꯁꯟ ꯇꯤꯝꯗꯨꯅꯁꯨ ꯑꯐꯕ ꯀ꯭ꯋꯥꯂꯤꯇꯤ ꯂꯩꯕꯁꯤ ꯄꯨꯊꯣꯛꯅꯤꯡꯉꯛꯇꯦꯕ꯫ ꯃꯤꯅꯗꯤ ꯀ꯭ꯋꯥꯂꯤꯇꯤ ꯃꯦꯟꯇꯦꯟ ꯇꯧꯗꯦ, ꯇꯧꯗꯦ ꯍꯥꯏꯕꯒꯤ ꯁꯤ ꯑꯦꯔꯤꯌꯥꯁꯤ ꯁ꯭ꯋꯥꯏꯗꯁꯨꯅꯦꯕ꯫ ꯃꯔꯝꯗꯤ ꯀꯩꯅꯣꯗ ꯍꯧꯖꯤꯛ ꯀꯝꯄꯤꯇꯤꯁꯟꯁꯤ ꯑꯩꯅ ꯀꯅꯥꯒꯨꯝꯕ ꯑꯇꯣꯞꯄ ꯀꯟꯇ꯭ꯔꯤ ꯑꯃꯒ ꯀꯝꯄꯤꯇꯤꯁꯟ ꯇꯧꯗꯣꯏꯅꯦꯅ ꯑꯩ ꯆꯣꯡꯊꯣꯛ ꯇꯥꯔꯒꯗꯤ ꯃꯗꯨꯒꯤ ꯀꯟꯇ꯭ꯔꯤꯗꯨꯒꯤ ꯃꯤꯗꯨꯒ ꯑꯩꯒ ꯂꯝꯕꯥ ꯇꯧꯕꯗ ꯑꯩ ꯉꯝꯅꯕ ꯑꯩꯁꯤ ꯐꯤꯠ ꯑꯣꯏꯅꯕ ꯍꯣꯠꯅꯕ ꯍꯥꯏꯁꯦ ꯑꯩ ꯆꯪꯉꯦꯕ꯫ ꯑꯗꯨꯒ ꯑꯩꯉꯣꯟꯗꯒꯤ ꯈꯔ ꯁꯣꯜꯂꯞ ꯇꯧꯕꯗꯨꯒ ꯀꯝꯄꯤꯇꯤꯁꯟ ꯇꯧꯗꯧꯅꯦ ꯍꯥꯏꯔꯒꯗꯤ ꯑꯩ ꯊꯣꯏꯗꯣꯛꯅ ꯄ꯭ꯔꯦꯛꯇꯤꯁ ꯇꯧꯔꯣꯏꯕ꯫ ꯁꯤꯗꯤ ꯃꯁꯥꯅ ꯃꯤꯑꯣꯏꯕ ꯍ꯭ꯌꯨꯃꯦꯟ ꯕꯤꯡ ꯅꯦꯆꯔꯅꯦꯕ꯫ ꯑꯗꯨꯅ ꯑꯩꯈꯣꯏꯅ ꯑꯐꯕ ꯐꯤꯂꯝ ꯀꯥꯏꯅ ꯍꯥꯏꯔꯤꯕꯁꯤ, ꯑꯐꯕ ꯐꯤꯂꯝꯁꯦ ꯑꯩꯈꯣꯏ ꯂꯟꯆꯥ ꯍꯣꯏꯅ ꯍꯦꯟꯅ ꯈꯪꯕꯤꯔꯦ꯫ ꯑꯐꯕ ꯐꯤꯂꯝ ꯍꯥꯏꯕꯁꯤ ꯄꯨꯊꯣꯛꯄ ꯉꯝꯕ ꯗꯥꯏꯔꯦꯛꯇꯔ ꯂꯩꯇꯕ꯭ꯔꯥ? ꯐꯤꯂꯝ ꯀꯩꯅꯣ ꯃꯦꯀꯔ ꯂꯩꯇꯕ꯭ꯔꯥ? ꯂꯩꯌꯦꯕ ꯌꯥꯝꯅ꯫ ꯋꯦꯔꯦꯁ ꯃꯗꯨꯗ ꯀꯔꯤꯒꯨꯝꯕ ꯑꯩꯈꯣꯏꯅ ꯏꯟꯚꯦꯁ ꯇꯧꯔꯨꯕ ꯃꯇꯝꯗ ꯔꯤꯇꯔꯟ ꯐꯪꯗꯦꯕ, ꯕꯤꯀꯣꯖ ꯑꯩꯈꯣꯏ ꯃꯥꯔꯀꯦꯠ ꯄꯤꯛꯑꯦꯕ꯫ ꯏꯐ ꯀꯝꯄꯤꯇꯤꯁꯟꯗ ꯃꯥꯏ ꯄꯥꯛꯍꯧꯔꯒꯗꯤ ꯐꯔꯦ, ꯄꯥꯛꯍꯧꯗ꯭ꯔꯒꯗꯤ ꯃꯗꯨꯒꯤ ꯑꯀꯤꯕ ꯂꯩꯌꯦꯕ꯫ ꯑꯗꯣ ꯑꯀꯤꯕꯁꯤ ꯂꯩꯍꯜꯂꯣꯏ ꯍꯥꯏꯔꯒꯗꯤ ꯄꯣꯂꯤꯁꯤꯁꯤ ꯂꯥꯛꯑꯦꯕ꯫ ꯄꯣꯂꯤꯁꯤꯁꯤ ꯂꯩꯔꯒꯗꯤ ꯉꯁꯥꯏꯒꯤ ꯑꯐꯕ ꯐꯤꯂꯝ ꯄꯨꯊꯣꯛꯄ ꯃꯇꯝꯗ ꯂꯨꯄꯥ ꯑꯁꯨꯛꯇꯤ ꯁꯔꯀꯥꯔꯅ ꯃꯇꯦꯡ ꯄꯥꯡꯅꯤꯅ ꯂꯥꯎꯊꯣꯛꯄ ꯇꯥꯔꯒꯗꯤ ꯄꯥꯡꯒꯜ ꯑꯃ ꯑꯣꯏꯗꯣꯔꯤꯅꯤ, ꯁꯝ ꯑꯗꯨ ꯑꯣꯏꯔꯒꯗꯤ ꯑꯐꯕ ꯐꯤꯂꯝꯗꯨ ꯄꯨꯊꯣꯛꯅꯅꯕ, ꯁꯦ, ꯐꯣꯔ ꯑꯦꯛꯖꯥꯝꯄꯜ, ꯑꯩꯈꯣꯏ ꯂꯟꯆꯥ ꯑꯐꯕ ꯐꯤꯂꯝ ꯇꯧꯕꯁꯤꯡ ꯃꯅꯨꯡꯗ ꯑꯃꯅꯤ꯫ ꯁꯝ ꯑꯩꯈꯣꯏꯅ ꯑꯐꯕ ꯐꯤꯂꯝ ꯍꯥꯏꯁꯤ, ꯐꯤꯂꯝꯗꯤ ꯂꯣꯏ ꯑꯐꯕ ꯉꯥꯛꯇꯅꯤꯀꯣ꯫ ꯑꯗ ꯑꯩꯈꯣꯏꯅ ꯎꯅꯔꯤꯁꯤ ꯀꯩꯅꯣꯅꯤ, ꯌꯥꯝꯅ ꯔꯤꯌꯦꯂꯤꯇꯤꯗ ꯕꯦꯁ ꯇꯧꯕ ꯑꯃ, ꯑꯗꯨꯒ ꯃꯁꯂꯥ ꯈꯔ ꯊꯥꯛꯄ ꯕꯣꯂꯤꯋꯨꯗꯀꯤ ꯇꯥꯏꯞꯇ ꯑꯩꯈꯣꯏꯅ ꯃꯌꯥꯝꯒꯤ ꯅꯨꯡꯉꯥꯏꯅꯕ ꯇꯧꯔꯤꯕꯁꯤꯒꯤ ꯃꯈꯜꯅꯤ꯫ ꯑꯗꯣ ꯑꯅꯤꯃꯛꯁꯤ ꯂꯣꯏꯅ ꯃꯦꯁꯦꯖ ꯌꯥꯎꯕ ꯉꯥꯛꯇꯅꯤ꯫ ꯑꯗꯨꯕꯨ ꯑꯩꯈꯣꯏꯅ ꯁꯦ ꯏꯃꯥꯒꯤ ꯅꯤꯡꯊꯦꯝ ꯍꯥꯏꯔꯤꯁꯤꯅꯤ꯫ ꯏꯃꯥꯒꯤ ꯅꯤꯡꯊꯦꯝꯁꯤ ꯑꯍꯥꯟꯕꯗ ꯑꯩꯈꯣꯏ ꯌꯦꯡꯗꯦꯕ꯫ ꯌꯦꯡꯉꯨꯕꯗ ꯑꯁ ꯅꯨꯡꯉꯥꯏꯇꯦ, ꯅꯨꯡꯉꯥꯏꯇꯦ꯫ ꯑꯦꯋꯥꯔꯗ ꯐꯪꯉꯀꯥꯟꯗꯅꯦ ꯑꯩꯈꯣꯏꯅ ꯍꯟꯖꯤꯟ ꯍꯟꯖꯤꯟ ꯌꯦꯡꯉꯤꯁꯦ꯫ ꯑꯗꯨꯅ ꯉꯁꯥꯏꯒꯤ ꯁꯥꯎꯠ ꯐꯤꯂꯝꯒꯤ, ꯁꯥꯎꯠ ꯏꯟꯗꯤꯌꯥꯟ ꯐꯤꯂꯝꯁꯤꯡꯁꯤ ꯑꯩꯈꯣꯏꯅ ꯍꯦꯛꯇ ꯑꯦꯟꯇꯔꯇꯦꯟ ꯀꯩꯅꯣ ꯑꯣꯏꯕꯅꯤꯅ, ꯑꯦꯟꯇꯔꯇꯦꯟꯃꯦꯟ ꯑꯣꯏꯅ ꯆꯠꯄꯅꯤꯅ ꯃꯁꯤ ꯌꯦꯡꯅꯤꯡꯉꯤ, ꯔꯤꯇꯔꯟꯁꯤ ꯌꯥꯝ ꯊꯨꯅ ꯂꯥꯛꯑꯦꯕ꯫ ꯑꯗꯨꯅ ꯔꯤꯇꯔꯟ ꯂꯥꯛꯀꯗꯕ ꯑꯗꯨꯒꯤ ꯈꯨꯠꯊꯥꯡ ꯉꯥꯛꯇꯅꯤ ꯍꯧꯖꯤꯛ ꯇꯧꯅꯔꯤꯁꯦ꯫ ꯌꯥꯝ ꯂꯥꯏꯅ ꯄꯨꯊꯣꯛꯄ ꯌꯥꯕꯁꯦ, ꯑꯦꯛꯖꯥꯝꯄꯜ ꯑꯣꯏꯅ ꯍꯥꯏꯖꯕꯗ, ꯑꯩꯈꯣꯏꯒꯤꯗꯤ ꯐꯦꯃꯤꯂꯤ ꯔꯣꯃꯥꯟꯁ ꯋꯥꯔꯤꯁꯦ ꯁꯤꯗ ꯍꯟꯖꯤꯟ ꯍꯟꯖꯤꯟ ꯇꯧꯔꯤꯁꯤ ꯀꯔꯤꯒꯤꯅꯣꯗ, ꯌꯥꯝ ꯂꯥꯏꯅ ꯄꯨꯊꯣꯛꯄ ꯌꯥꯕ, ꯑꯗꯨꯒ ꯃꯁꯤ ꯑꯩꯈꯣꯏꯒꯤ ꯃꯅꯤꯄꯨꯔꯒꯤ ꯃꯥꯔꯀꯦꯠꯁꯤꯒ ꯆꯥꯟꯅꯕ, ꯃꯁꯤ ꯈꯤꯇꯪ ꯇꯧꯔꯀꯥꯟꯗ ꯈꯔ ꯍꯟꯖꯤꯜꯂꯛꯄꯗꯣ ꯑꯗꯨ ꯈꯛꯇꯅꯦꯕ꯫ ꯑꯗꯣ ꯑꯩꯈꯣꯏꯅ ꯃꯗꯨꯗꯒꯤ ꯍꯦꯟꯕ ꯑꯦꯇꯦꯝ ꯑꯃ ꯇꯧꯒꯦ, ꯑꯩꯈꯣꯏ ꯕꯣꯂꯤꯋꯨꯗ ꯆꯦꯂꯦꯟꯖ ꯇꯧꯒꯦ ꯍꯥꯏꯔꯒꯗꯤ, ꯀꯣꯔꯤꯌꯥ ꯆꯦꯂꯦꯟꯖ ꯇꯧꯒꯦ ꯍꯥꯏꯔꯒꯗꯤ ꯑꯩꯈꯣꯏ ꯀꯔꯤ ꯆꯪꯉꯤ? ꯏꯟꯚꯦꯁꯃꯦꯟ ꯆꯥꯎꯅ ꯇꯧꯔꯛꯄ ꯑꯃ ꯆꯪꯉꯤ꯫ ꯍꯩꯇꯕ ꯃꯤꯗꯤ ꯅꯠꯇꯦꯕ꯫ ꯑꯩꯈꯣꯏ ꯂꯟꯆꯥ ꯍꯣꯏ ꯐꯨꯜ ꯅꯣꯂꯦꯖ ꯂꯩꯔꯕꯅꯤ, ꯃꯣꯏ ꯀꯩꯗꯧꯕ ꯉꯝꯃꯣꯏꯗꯣꯏꯅꯣ? ꯑꯗꯣ ꯃꯣꯏꯁꯨꯃꯛꯅꯤ ꯍꯧꯖꯤꯛ ꯈꯪꯅ ꯈꯪꯅ ꯏꯟꯚꯦꯁ ꯇꯧꯕ ꯉꯝꯗꯗꯅ ꯑꯐꯕ ꯐꯤꯂꯝꯁꯤ ꯄꯨꯊꯣꯛꯇꯗꯅ ꯂꯩꯔꯤꯅꯦꯕ꯫ ꯑꯗꯨꯅ ꯄꯣꯂꯤꯁꯤ ꯍꯥꯏꯕꯁꯤꯕꯨ ꯂꯩꯔꯒꯗꯤ, ꯉꯁꯥꯏꯒꯤ ꯑꯩꯈꯣꯏꯅ ꯄꯣꯂꯤꯁꯤꯁꯤ ꯊꯝꯃꯀꯥꯟꯗ ꯂꯣꯏꯅ ꯑꯦꯋꯥꯔꯗꯀꯤ ꯈꯪꯗꯦ, ꯑꯗꯩ ꯃꯣꯏꯅ ꯑꯣꯅꯔ ꯇꯧꯕ, ꯑꯦꯟꯀꯔꯦꯖꯃꯦꯟ ꯐꯦꯁꯤꯂꯤꯇꯤ ꯃꯌꯥꯝ ꯑꯃ, ꯁꯕꯁꯤꯗꯤ ꯃꯌꯥꯝ ꯑꯃ ꯂꯣꯏ ꯂꯩꯔꯒꯦ, ꯐꯦꯂꯣꯁꯤꯞ ꯐꯥꯎ ꯄꯤꯒꯗꯧꯔꯤ, ꯁ꯭ꯀꯣꯂꯔꯁꯤꯞ ꯐꯥꯎ꯫ ꯑꯗꯨꯅꯤ, ꯑꯗꯨ ꯑꯣꯏꯇꯥꯔꯒꯗꯤ ꯃꯁꯥꯅ ꯑꯐꯕ ꯍꯥꯏꯕꯁꯦ ꯊꯣꯛꯂꯛꯀꯅꯤ ꯍꯥꯏꯕꯅꯤꯗ꯫ ꯑꯗꯨꯅꯅꯤ ꯃꯌꯥꯝꯅ ꯉꯁꯤ ꯐꯥꯎꯕꯗ ꯑꯩꯈꯣꯏ ꯐꯤꯂꯝ ꯐ꯭ꯔꯦꯇꯔꯅꯤꯇꯤ ꯂꯩꯔꯤꯕꯁꯤꯡꯁꯦ ꯑꯩꯈꯣꯏꯅ ꯐꯤꯂꯝ ꯐꯣꯔꯝꯅ ꯃꯥꯡꯖꯤꯟ ꯊꯥꯔꯦ ꯍꯥꯏꯔꯒ, ꯑꯩꯈꯣꯏꯅ ꯃꯥꯡꯖꯤꯟ ꯊꯥꯕꯒꯤ ꯃꯔꯨ ꯑꯣꯏꯕꯗꯤ ꯑꯩꯈꯣꯏꯅ ꯑꯣꯔꯒꯅꯥꯏꯖꯦꯁꯟ ꯑꯃ ꯑꯣꯏꯕꯅꯤꯅ, ꯑꯦꯄꯦꯛꯁ ꯕꯣꯗꯤ ꯑꯃꯅꯤꯅ ꯆꯪꯁꯤꯟꯖꯔꯤꯁꯤ ꯀꯔꯤꯒꯤꯅꯣꯗ, ꯄꯣꯂꯤꯁꯤ ꯍꯥꯏꯕꯁꯤꯃꯇꯪꯕꯨ ꯂꯩꯈ꯭ꯔꯒꯗꯤ ꯁ꯭ꯄꯣꯔꯠꯁꯁꯨ ꯑꯗꯨ ꯃꯉꯥꯏ꯫ ꯁ꯭ꯄꯣꯔꯠꯁꯁꯨ ꯄꯣꯂꯤꯁꯤꯁꯤ ꯂꯩꯔꯀꯥꯟꯗꯅꯤ ꯍꯦꯟꯅ ꯑꯃꯨꯛ ꯍꯦꯟꯅ ꯆꯥꯎꯈꯠꯀꯗꯣꯏꯁꯦ꯫ ꯏꯁꯝ ꯁꯝꯅ ꯃꯅꯤꯄꯨꯔꯒꯤ ꯐꯤꯂꯝ ꯏꯟꯗꯁꯇ꯭ꯔꯤꯒꯤ ꯑꯣꯏꯅ ꯄꯣꯂꯤꯁꯤꯗꯨꯃ ꯏꯍꯥꯟ ꯍꯥꯟꯅ, policy first, next everything will be all right ꯍꯥꯏꯗꯨꯅꯤ꯫ ꯏꯁꯝ ꯁꯝꯅ ꯑꯇꯩꯗꯤ ꯂꯣꯏꯅꯃꯛ ꯃꯁꯥ ꯃꯊꯟꯇ ꯑꯗꯨꯝ ꯃꯥꯏ ꯃꯥꯏ ꯂꯥꯏꯟꯗ ꯑꯗꯨꯝ ꯄ꯭ꯔꯣꯞ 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 ꯂꯥꯛꯑꯅꯤ ꯍꯥꯏꯕꯗꯨꯅꯤ꯫ ꯑꯣꯖꯥ ꯂꯟꯆꯥ, ꯃꯔꯨꯑꯣꯏꯅ ꯉꯁꯥꯏꯒꯤ ꯃꯇꯥꯡꯗ ꯁꯤꯅꯦ ꯄꯣꯂꯤꯁꯤ ꯍꯟꯗꯛꯀꯤ 2019ꯒꯤ ꯎꯕ ꯐꯪꯗꯣꯔꯤꯁꯤ ꯃꯔꯨꯑꯣꯏꯅ ꯑꯗꯨꯋꯥꯏꯗ ꯑꯩ ꯉꯁꯥꯏ ꯄꯟꯕꯤꯈꯤꯕꯗ ꯀꯜꯆꯔꯦꯜꯒꯤ ꯑꯃ, ꯑꯗꯨꯒ ꯏꯀꯅꯃꯤ ꯀꯔꯤ ꯃꯇꯥꯡ ꯑꯃ ꯄꯟꯕꯤꯈ꯭ꯔꯦ꯫ ꯑꯗꯨꯋꯥꯏ ꯑꯦꯔꯤꯌꯥꯗꯨꯃ ꯊꯝꯕꯤꯔꯣ ꯑꯣꯖꯥ꯫ ꯏꯀꯅꯃꯤ, ꯀꯜꯆꯔꯦꯜ ꯁꯥꯏꯠ ꯈꯥꯏꯔꯤꯗꯨ ꯀꯗꯥꯏꯗꯅꯣ? ꯁꯨꯝ ꯈꯥꯏꯕ ꯇꯉꯥꯏ ꯐꯗꯅ ꯈꯥꯏꯔꯛꯇꯕ ꯌꯥꯗꯕꯒꯤ ꯐꯤꯕꯝꯗꯨꯝ ꯄꯟꯕꯤꯕ ꯇꯥꯔꯦ꯫ ꯑꯌꯦꯡꯕꯁꯤꯡꯁꯨ ꯄꯨꯛꯅꯤꯡ ꯂꯧꯁꯤꯡ ꯑꯣꯏꯅꯕ꯫ ꯑꯦꯠ the ꯁꯦꯝ ꯇꯥꯏꯝ, ꯉꯁꯥꯏꯒꯤ ꯐꯤꯂꯝ ꯄꯣꯂꯤꯁꯤ ꯑꯃ ꯂꯥꯛꯑꯒꯗꯤ ꯑꯦꯀꯥꯗꯃꯤꯛ ꯑꯦꯛꯇꯤꯚꯤꯇꯤꯁꯁꯤꯡ ꯀꯔꯤꯁꯤꯡꯒꯤ ꯂꯥꯛꯄ ꯀꯥꯟꯗ, ꯑꯗꯨꯒ ꯇꯦꯛꯅꯣꯂꯣꯖꯤ ꯀꯔꯤꯒꯤ, ꯑꯗꯨꯒ ꯏꯟꯚꯦꯁꯃꯦꯟ ꯌꯥꯝꯗꯤ ꯏꯟꯐ꯭ꯂꯨꯌꯦꯟꯁ ꯇꯧꯔꯤ꯫ ꯄꯣꯂꯤꯁꯤ ꯂꯥꯛꯑꯗꯤ ꯀ꯭ꯋꯥꯟꯇꯤꯇꯤ, ꯀ꯭ꯋꯥꯂꯤꯇꯤ ꯑꯅꯤꯃꯛ ꯆꯦꯛ ꯇꯧꯈꯤꯗꯧꯔꯕ꯭ꯔꯥ? ꯀꯔꯤꯒꯨꯝꯕ ꯀꯥꯟꯗ ꯀ꯭ꯋꯥꯟꯇꯤꯇꯤꯅ ꯃꯔꯝ ꯑꯣꯏꯔꯀꯥꯟꯗ ꯀ꯭ꯋꯥꯂꯤꯇꯤ ꯀꯝꯄ꯭ꯔꯣꯃꯥꯏꯁ ꯇꯧꯒꯦ ꯑꯦꯔꯤꯌꯥ ꯑꯃ ꯑꯗꯨꯝ ꯌꯥꯎꯔꯤꯕ꯭ꯔꯥ ꯃꯅꯤꯄꯨꯔꯒꯤꯁꯦ? ꯄꯣꯂꯤꯁꯤꯗꯨ ꯂꯥꯛꯑꯒꯗꯤ ꯄꯨꯝꯅꯃꯛꯁꯤ ꯂꯣꯏꯅꯃꯛ ꯁ꯭ꯇ꯭ꯔꯤꯝꯂꯥꯏꯟ ꯇꯧꯈ꯭ꯔꯗ꯭ꯔꯥ ꯁꯤꯅꯤ ꯑꯩ ꯀꯣꯏꯁꯟꯁꯤꯅ꯫ ꯍꯧꯖꯤꯛ ꯇꯁꯦꯡꯅ ꯀ꯭ꯋꯥꯂꯤꯇꯤ ꯂꯩꯕꯁꯦ ꯑꯩ ꯉꯁꯥꯏ ꯍꯥꯏꯖꯕꯗꯣ, ꯍꯧꯖꯤꯛꯀꯤ ꯃꯦꯟꯂꯤ ꯑꯩ ꯀꯩꯅꯣꯗꯨꯗꯒꯤ ꯍꯧꯖꯔꯛꯀꯦ꯫ ꯍꯟꯗꯛꯀꯤ ꯁꯤꯅꯦ ꯄꯣꯂꯤꯁꯤꯁꯤꯗ ꯈꯤꯇꯪ ꯈꯦꯠꯅꯕꯁꯤ, ꯁꯤꯅꯦ ꯄꯣꯂꯤꯁꯤꯁꯤ ꯑꯅꯤ ꯊꯣꯛꯅ ꯉꯁꯥꯏ ꯈꯥꯏꯗꯣꯛꯑꯦꯅ ꯍꯥꯏꯖꯔꯤꯁꯤ꯫ ꯑꯩꯈꯣꯏꯒꯤ ꯄꯣꯂꯤꯁꯤꯁꯤ ꯁꯤꯅꯦ ꯈꯥꯏꯗꯣꯛꯄ ꯍꯥꯏꯗꯤ ꯍꯥꯏꯅꯤꯡꯗ꯭ꯔꯦ, ꯃꯆꯜ ꯍꯥꯏꯇꯥꯔꯦ꯫ ꯃꯆꯜꯗꯣ꯫ ꯄꯣꯂꯤꯁꯤꯒꯤ ꯑꯗꯨꯅ ꯃꯆꯜꯁꯦ꯫ ꯃꯥꯒꯤ ꯁꯤꯅꯦ ꯀꯜꯆꯔꯦꯜ ꯄꯣꯂꯤꯁꯤ ꯍꯥꯏꯕ ꯑꯃ, ꯅꯥꯠꯇ ꯌꯨꯝ, ꯍꯥꯏꯗꯤ ꯃꯃꯤꯒꯤ ꯅꯥꯠ ꯍꯥꯏꯕ ꯇꯥꯔꯦ, ꯁꯤꯅꯦ ꯀꯜꯆꯔꯦꯜ ꯄꯣꯂꯤꯁꯤ ꯑꯃ, ꯁꯣꯝ ꯅꯥꯀꯟꯗꯅ ꯁꯤꯅꯦ ꯏꯀꯅꯃꯤꯛ ꯄꯣꯂꯤꯁꯤ, ꯍꯥꯏꯗꯤ ꯃꯃꯤꯒꯤ ꯁꯦꯟꯃꯤꯠꯂꯣꯟ ꯍꯥꯏꯕ ꯇꯥꯔꯦ, ꯃꯗꯨꯗ ꯉꯁꯥꯏ ꯍꯥꯏꯕꯤꯔꯤꯕꯗꯣ꯫ ꯀꯔꯤꯒꯤꯅꯣ ꯑꯅꯤꯁꯤ ꯏꯟꯈꯠꯀꯗꯣꯏꯅꯣ ꯍꯥꯏꯕ ꯃꯇꯝꯗ, ꯁꯣꯝ ꯅꯥꯀꯟꯗ ꯀꯜꯆꯔꯦꯜ ꯄꯣꯂꯤꯁꯤꯗ, ꯀꯜꯆꯔꯦꯜ ꯄꯣꯂꯤꯁꯤꯒꯤ ꯃꯀꯣꯛꯁꯤ ꯀꯅꯥꯅꯣ ꯍꯥꯏꯕ ꯃꯇꯝꯗ, Manipur State Film Development Society ꯍꯥꯏꯅ ꯍꯧꯖꯤꯛꯐꯥꯎ ꯂꯩꯔꯤꯕ ꯁꯣꯁꯥꯏꯇꯤꯁꯤꯅ ꯃꯀꯣꯛ ꯑꯣꯏꯍꯧꯔꯒꯅꯤ꯫ ꯑꯗꯨꯒ ꯃꯥꯅ ꯀꯜꯆꯔꯦꯜ ꯄꯣꯂꯤꯁꯤ ꯃꯌꯥꯝ ꯑꯃ, ꯄꯦꯟꯁꯟ ꯄꯤꯕ, ꯋꯦꯜꯐꯤꯌꯔ ꯁ꯭ꯀꯤꯝ, ꯁꯤꯅꯦ ꯑꯦꯖꯨꯀꯦꯁꯟ, ꯑꯗꯨꯒ ꯑꯦꯀꯥꯗꯃꯤꯛ ꯑꯦꯛꯇꯤꯚꯤꯇꯤꯁ, ꯂꯥꯏꯕ꯭ꯔꯦꯔꯤ, ꯃ꯭ꯌꯨꯖꯤꯌꯝ ꯃꯌꯥꯝ ꯑꯃ ꯍꯥꯡꯉꯛꯄꯁꯤꯗ, ꯉꯁꯥꯏ ꯑꯩꯈꯣꯏꯅ ꯍꯥꯏꯖꯔꯤꯕ ꯌꯨꯅꯤꯚꯔꯁꯤꯇꯤꯗ ꯁꯕꯖꯦꯛ ꯑꯣꯏꯅ ꯍꯥꯞꯆꯤꯟꯕ, that is the duty of the MSFDS꯫ ꯑꯗꯨꯒ ꯑꯇꯣꯞꯄ Manipur State Film and Television Institute ꯍꯥꯡꯉꯛꯏꯕ, ꯃꯁꯤ ꯃꯌꯥꯝꯁꯤꯅ ꯀꯜꯆꯔꯦꯜ ꯄꯣꯂꯤꯁꯤꯗꯨꯗ ꯂꯩꯔꯦ ꯍꯥꯏꯖꯔꯤꯕ꯫ ꯃꯗꯨꯅ ꯉꯁꯥꯏꯒꯤ ꯐꯤꯂꯝ ꯁꯣꯁꯥꯏꯇꯤꯁ ꯃꯌꯥꯝꯒ ꯄꯨꯜꯂꯀꯥꯟꯗ ꯃꯤꯌꯥꯝꯗ ꯑꯐꯕ ꯐꯤꯂꯝ ꯀꯩꯅꯣ, ꯐꯤꯂꯝ ꯀꯃꯥꯏꯅ ꯇꯧꯋꯦꯅ ꯁꯦꯟꯁꯤꯇꯥꯏꯖ ꯇꯧꯕ, ꯁ꯭ꯀꯨꯜ ꯀꯣꯂꯦꯖꯀꯤ ꯑꯉꯥꯡꯁꯤꯡꯗ ꯋꯥꯠ ꯏꯁ ꯁꯤꯅꯦꯃꯥꯁꯦ ꯐꯖꯅ ꯈꯪꯍꯟꯕ, ꯑꯗꯨ ꯈꯪꯉꯒꯗꯤ ꯃꯌꯥꯝ ꯃꯁꯥꯅ ꯃꯗꯨꯃ ꯀꯜꯆꯔꯦꯜ ꯄꯥꯔꯠꯇꯨꯅꯦ ꯍꯥꯏꯖꯔꯤꯕ꯫ ꯃꯗꯨꯒꯤ ꯄꯥꯔꯠꯇꯨꯒꯤ ꯃꯅꯨꯡꯗ ꯑꯃꯨꯛ ꯑꯦꯋꯥꯔꯗ ꯐꯪꯉꯛꯏꯕ ꯑꯐꯕ ꯐꯤꯂꯝ ꯅꯝꯃꯤꯕ ꯃꯤꯁꯤꯡꯁꯤ ꯌꯥꯝꯅ ꯆꯥꯎꯅ ꯑꯦꯋꯥꯔꯗ ꯄꯤꯕꯤꯗꯅ ꯑꯐꯕ ꯐꯤꯂꯝ ꯅꯝꯅꯕ, ꯅꯠꯇ꯭ꯔꯒ ꯑꯩꯈꯣꯏꯒꯤ ꯁꯤꯅꯦꯃꯥꯁꯦ ꯃꯄꯥꯟꯗ ꯑꯩꯈꯣꯏꯒꯤ ꯃꯐꯝ ꯑꯃ ꯀꯟꯖꯅꯕꯒꯤ, ꯐꯤꯗꯥ ꯑꯃ ꯀꯟꯖꯅꯕꯒꯤ ꯑꯦꯇꯦꯝ ꯑꯃ ꯇꯧꯕ꯫ ꯁꯤꯒꯤ ꯁꯤꯅꯦ ꯄꯣꯂꯤꯁꯤꯒꯤ ꯀꯜꯆꯔꯦꯜ ꯄꯥꯔꯠꯁꯤꯒ ꯁꯤꯅꯦ ꯀꯜꯆꯔꯦꯜ ꯄꯣꯂꯤꯁꯤꯁꯤꯒ ꯆꯞ ꯃꯥꯟꯅꯅ ꯄꯦꯔꯦꯂꯦꯜ ꯑꯣꯏꯅ ꯁꯣꯝ ꯅꯥꯀꯟꯗ ꯀꯔꯤ ꯆꯪꯒꯦ ꯍꯥꯏꯕ ꯃꯇꯝꯗ ꯁꯤꯅꯦ ꯏꯀꯅꯃꯤꯛ ꯄꯣꯂꯤꯁꯤ ꯑꯃ ꯆꯪꯉꯤ꯫ ꯁꯤꯅꯦ ꯏꯀꯅꯃꯤꯛ ꯄꯣꯂꯤꯁꯤꯁꯦ ꯃꯅꯤꯄꯨꯔꯗ ꯌꯥꯝ ꯅꯧꯕ, ꯑꯗꯨꯒ ꯑꯩꯈꯣꯏꯗ ꯌꯥꯝ ꯅꯧꯖꯅ ꯈꯟꯈꯤꯕ ꯄꯣꯠꯅꯤ꯫ ꯃꯔꯝꯗꯤ ꯁꯤꯅꯦ ꯏꯀꯅꯃꯤꯛ ꯄꯣꯂꯤꯁꯤꯁꯤꯒꯤ ꯃꯅꯨꯡꯗꯗꯤ ꯑꯩꯈꯣꯏꯅ ꯂꯥꯛꯀꯗꯣꯏꯁꯤ ꯀꯩꯅꯣ ꯍꯥꯏꯕ ꯃꯇꯝꯗ, ꯃꯔꯨꯑꯣꯏꯅ ꯁꯤꯅꯦ ꯏꯀꯅꯃꯤꯛ ꯄꯣꯂꯤꯁꯤꯁꯤꯒꯤ ꯍꯦꯠꯁꯤ ꯃꯅꯤꯄꯨꯔ ꯁꯤꯅꯦ ꯀꯣꯔꯄꯣꯔꯦꯁꯟ ꯀꯥꯏꯅ ꯍꯥꯏꯕ ꯀꯣꯔꯄꯣꯔꯦꯁꯟ ꯑꯃ ꯂꯥꯛꯀꯗꯣꯏꯅꯤ꯫ ꯃꯔꯝꯗꯤ ꯐꯤꯂꯝ ꯑꯦꯁ ꯏꯟꯗꯁꯇ꯭ꯔꯤ ꯔꯤꯀꯛꯅꯥꯏꯖ ꯒꯚꯔꯟꯃꯦꯟꯠꯅ ꯍꯥꯟꯅ ꯇꯧꯕ꯫ ꯃꯔꯝꯗꯤ ꯉꯁꯤ ꯐꯥꯎꯕꯗ ꯑꯇꯣꯞꯄ ꯁ꯭ꯀꯤꯝꯒꯤꯗꯤ ꯂꯣꯏꯅ ꯄꯤꯕꯤꯔꯒ ꯁꯤꯅꯦꯃꯥꯒꯤ ꯂꯣꯟ ꯂꯧꯒꯦ ꯍꯥꯏꯕ ꯃꯇꯝꯗꯗꯤ ꯀꯅꯥꯝ ꯄꯤꯅꯤꯡꯗꯦꯕ, ꯕꯤꯀꯣꯖ ꯍꯟꯖꯜꯂꯛꯑꯣꯏꯅ ꯈꯜꯂꯦꯕ ꯃꯌꯥꯝꯁꯦ꯫ ꯑꯗꯨꯅ ꯃꯥꯏꯀ꯭ꯔꯣ ꯐꯥꯏꯅꯥꯟꯁꯇꯒꯤꯅ ꯕꯦꯡꯛ ꯐꯥꯎꯕꯗ ꯐꯤꯂꯝꯗꯨ ꯏꯟꯗꯁꯇ꯭ꯔꯤꯅꯤ, ꯑꯗꯨꯒꯤ ꯑꯦꯁꯨꯔꯦꯟꯁꯁꯦ ꯒꯔꯦꯟꯇꯔꯗꯣ ꯒꯚꯔꯟꯃꯦꯟꯠꯅ ꯑꯣꯏꯔꯅꯤ ꯍꯥꯏꯗꯅ PMEGPꯗꯧꯅ ꯑꯣꯏꯕꯤꯔꯛ ꯇꯥꯔꯒꯗꯤ, ꯑꯣꯀꯦ, ꯑꯩ ꯂꯥꯈ 5 ꯂꯧꯔꯁꯨ, ꯂꯥꯈ 10 ꯂꯧꯔꯁꯨ, ꯀꯔꯣꯔ 1 ꯂꯧꯔꯁꯨ ꯌꯥꯔꯦ꯫ ꯑꯗꯨꯅ ꯃꯁꯤꯒꯤ ꯑꯃꯨꯛ ꯏꯀꯣꯅꯣꯃꯤꯛ ꯄꯣꯂꯤꯁꯤꯁꯤꯗ ꯑꯩꯈꯣꯏꯅ ꯑꯣꯕꯖꯦꯛꯇꯤꯚ ꯑꯅꯤ ꯊꯣꯛꯏ, ꯏꯟꯇꯔꯅꯦꯜ ꯑꯣꯕꯖꯦꯛꯇꯤꯚ ꯍꯥꯏꯕ ꯑꯃ, ꯑꯦꯛꯁꯇꯔꯅꯦꯜ ꯑꯣꯕꯖꯦꯛꯇꯤꯚ꯫ ꯏꯟꯇꯔꯅꯦꯜ ꯑꯣꯕꯖꯦꯛꯇꯤꯚꯇ ꯂꯥꯛꯏꯁꯤ ꯁꯤꯇꯤ ꯁꯤꯅꯦ ꯀꯝꯄ꯭ꯂꯦꯛꯁ ꯍꯥꯏꯗꯅ ꯑꯩꯈꯣꯏ ꯁꯤꯇꯤ ꯃꯅꯨꯡꯁꯤꯗ, ꯏꯝꯐꯥꯜ ꯃꯅꯨꯡꯁꯤꯗ ꯁꯤꯅꯦ ꯀꯝꯄ꯭ꯂꯦꯛꯁ ꯐꯤꯂꯝ ꯄꯨꯊꯣꯛꯅꯕꯒꯤ, ꯃꯗꯨꯗ ꯀꯟꯇꯦꯟꯠ ꯏꯟꯗꯁꯇ꯭ꯔꯤ ꯑꯅꯧꯕ ꯇꯥꯝꯅꯤ꯫ ꯀꯟꯇꯦꯟꯠ ꯏꯟꯗꯁꯇ꯭ꯔꯤꯁꯤ ꯀꯩꯅꯣꯕꯨ ꯑꯦꯅꯤꯃꯦꯁꯟꯅꯦ, ꯒꯦꯝꯅꯦ, ꯑꯗꯨꯒ ꯍꯧꯖꯤꯛ ꯂꯩꯔꯤꯕ ꯑꯩꯈꯣꯏꯒꯤ ꯇꯦꯂꯤꯚꯤꯖꯟꯒꯤ ꯁꯦꯔꯤꯁ ꯃꯌꯥꯝ ꯑꯃ, ꯁꯦꯔꯤꯌꯦꯜꯁ ꯃꯌꯥꯝ ꯑꯃ, ꯁꯤꯒꯨꯝꯕꯁꯤ ꯄꯨꯊꯣꯛꯇꯨꯅ ꯑꯩꯈꯣꯏꯅ ꯒꯦꯝꯁꯤ ꯑꯩꯈꯣꯏꯒꯤ ꯑꯉꯥꯡꯁꯤꯡꯁꯤ ꯃꯄꯥꯟꯗ ꯌꯥꯝ ꯋꯥꯛ ꯇꯧꯔꯦ ꯑꯦꯅꯤꯃꯦꯁꯟꯗꯁꯨ꯫ ꯑꯗꯨꯅ ꯒꯦꯝꯗ ꯋꯥꯛ ꯇꯧꯔꯦ꯫ ꯍꯧꯖꯤꯛꯇꯤ ꯐ꯭ꯌꯨꯆꯔ ꯑꯦꯟꯇꯔꯇꯦꯟꯃꯦꯟꯁꯤ ꯒꯦꯝ ꯑꯣꯏꯗꯧꯔꯦ ꯍꯥꯏꯔꯦ꯫ ꯑꯗꯨ ꯑꯣꯏꯇꯥꯔꯗꯤ ꯕ꯭ꯔꯣꯗꯕꯦꯟ ꯁꯝꯃꯒ ꯃꯇꯝꯗꯨꯗ ꯑꯩꯈꯣꯏ MSRTCꯒꯤ ꯀꯝꯄ꯭ꯂꯦꯛꯁꯁꯤꯗ ꯗ꯭ꯔꯤꯝ ꯇꯧꯖꯔꯝꯕꯅꯤ, ꯑꯁꯤꯗ ꯌꯥꯔꯗꯤ ꯍꯥꯏꯗꯅ꯫ ꯑꯗꯨꯅ ꯃꯗꯨꯒꯤ ꯁꯤꯇꯤ ꯁꯤꯅꯦ ꯀꯝꯄ꯭ꯂꯦꯛꯁꯁꯦ ꯍꯧꯖꯤꯛ ꯉꯁꯤꯒꯤ ꯂꯩꯉꯥꯛꯅ ꯑꯃꯨꯛ ꯑꯅꯧꯕ ꯃꯐꯝ ꯑꯃ ꯁꯣꯏꯗꯅ ꯁꯤꯟꯕꯤꯔꯝꯒꯅꯤ ꯈꯜꯂꯤ꯫ ꯑꯗꯨꯒ ꯇꯁꯦꯡꯅ ꯁꯤꯅꯦ ꯁꯤꯇꯤ ꯑꯃꯒ ꯃꯁꯤꯅ ꯁꯤꯅꯦꯃꯥ ꯅꯝꯐꯝꯒꯤ ꯑꯆꯧꯕ ꯑꯩꯈꯣꯏꯒꯤ ꯀꯝꯄ꯭ꯂꯦꯛꯁ ꯑꯃ, ꯑꯗꯨꯃꯥꯏꯅ ꯑꯅꯤꯁꯤꯃ ꯂꯩꯕꯁꯤꯒꯤ ꯃꯊꯛꯇ ꯈ꯭ꯋꯥꯏꯗꯒꯤ ꯍꯦꯟꯅ ꯃꯔꯨ ꯑꯣꯏꯔꯤꯕꯗꯤ ꯉꯁꯥꯏ ꯇꯥꯛꯄꯤꯕ ꯃꯅꯤꯄꯨꯔ ꯁꯤꯅꯦ ꯐꯟ ꯍꯥꯏꯗꯅ MCF ꯑꯅ ꯑꯃ ꯁꯦꯝꯗꯧꯔꯤꯕ 20 ꯀ꯭ꯔꯣꯔꯒꯤ꯫ ꯍꯥꯏꯔꯤꯕ ꯃꯅꯤꯄꯨꯔ ꯁꯤꯅꯦ ꯐꯟꯁꯦ ꯋꯥꯟ ꯇꯥꯏꯝ ꯏꯟꯚꯦꯁꯠꯃꯦꯟꯠꯅꯦꯕ ꯑꯩꯈꯣꯏꯅ ꯍꯥꯏꯖꯔꯤꯁꯦ꯫ ꯑꯃꯨꯛꯇꯪ ꯄꯨꯊꯣꯛꯄ, ꯃꯥꯒꯤ ꯏꯟꯇꯔꯦꯁ ꯀꯌꯥ ꯂꯥꯛꯑꯅꯤꯁꯦ ꯑꯦꯔꯥꯎꯟ ꯁꯝꯊꯤꯡ ꯑꯩꯈꯣꯏꯒꯤ ꯀꯩꯅꯣꯗ ꯍꯥꯏ ꯀꯥꯟꯗ 1.9, 1.8 ꯀ꯭ꯔꯣꯔꯒꯨꯝꯕ ꯂꯥꯛꯑꯅꯤ꯫ ꯍꯥꯏꯔꯤꯕ 1.8 ꯀ꯭ꯔꯣꯔꯒꯨꯝꯕꯁꯦ ꯃꯥꯒꯤ ꯀꯣꯔꯄꯁ ꯐꯟꯁꯦ ꯀꯥꯏꯍꯟꯗꯅ ꯏꯟꯇꯔꯦꯁꯁꯤꯅ ꯑꯐꯕ ꯐꯤꯆꯔ ꯐꯤꯂꯝ ꯅꯠꯇ꯭ꯔ ꯗꯣꯀꯨꯃꯦꯟꯇꯔꯤ ꯐꯤꯂꯝꯗ ꯆꯍꯤꯒꯤ ꯑꯣꯏꯅ ꯑꯍꯨꯝꯕꯨ ꯅꯝꯃꯁꯨ ꯃꯔꯤꯕꯨ ꯑꯣꯏꯔꯁꯨ ꯐꯥꯏꯅꯥꯟꯁ ꯇꯧꯕꯤꯔꯒꯗꯤ, ꯄꯤꯆꯤꯡ ꯇꯧꯔꯀꯥꯟꯗ ꯐꯤꯂꯝ ꯃꯦꯀꯔꯁꯤꯡꯗꯨꯅ ꯑꯩꯒꯤ ꯐꯤꯂꯝꯁꯦ ꯁꯤꯅꯤꯅ ꯍꯥꯏꯔꯀꯥꯟꯗ ꯉꯁꯥꯏꯒꯤ ꯑꯩꯈꯣꯏꯒꯤ ꯄꯤꯆꯤꯡ ꯇꯧꯔꯤꯕ ꯕꯣꯔꯗꯇꯨꯅ ꯑꯣꯀꯦ, ꯃꯥꯏ ꯐꯤꯂꯝꯁꯦ ꯐꯗꯧ ꯃꯥꯜꯂꯤ, ꯇ꯭ꯔꯥꯏ ꯇꯧꯔꯁꯤ ꯍꯥꯏꯅ ꯃꯗꯨꯒꯤ PPP ꯃꯣꯗꯦꯜꯗ ꯀꯣꯔꯄꯁ ꯐꯟꯁꯤꯗꯒꯤ ꯑꯩꯈꯣꯏ ꯐꯤꯂꯝ ꯄꯨꯊꯣꯛꯄꯒꯤ ꯋꯥ ꯑꯃ ꯑꯩꯈꯣꯏ ꯊꯝꯖꯔꯦ꯫ ꯃꯊꯪꯗ ꯉꯁꯥꯏ ꯍꯥꯏꯕꯤꯈꯤꯕꯗꯣ ꯑꯩꯈꯣꯏꯅ ꯃꯥꯔꯀꯦꯠꯀꯤ ꯃꯇꯥꯡ ꯑꯣꯏꯅ ꯑꯩꯈꯣꯏꯒꯤ ꯏꯀꯥꯏ ꯈꯨꯝꯅꯖꯔꯤꯕ ꯆꯤꯌꯔꯅ ꯍꯥꯏꯕꯤꯔꯤꯕꯁꯤ, ꯐꯤꯂꯝ ꯐꯣꯔꯝꯒꯤ ꯆꯤꯌꯔꯅ ꯊꯝꯕꯤꯈꯤꯕꯗꯣ, ꯑꯗꯨꯗ ꯃꯥꯔꯀꯦꯠ ꯊꯤꯕꯒꯤ ꯈꯣꯡꯖꯪꯁꯤꯗ ꯑꯩꯈꯣꯏꯅ ꯀꯣ ꯄ꯭ꯔꯗꯛꯁꯟ ꯍꯥꯏꯕ ꯑꯃ ꯌꯥꯎꯔꯤꯕ꯫ ꯀꯣ ꯄ꯭ꯔꯗꯛꯁꯟ ꯋꯤꯠ ꯑꯗꯔ, ꯑꯩꯈꯣꯏꯒꯤ ꯃꯄꯥꯟ ꯂꯩꯕꯥꯛ ꯆꯥꯏꯅꯥꯁꯦ, ꯀꯣꯔꯤꯌꯥ, ꯑꯩꯈꯣꯏꯒ ꯃꯥꯟꯅꯕ, ꯅꯠꯇ꯭ꯔ ꯍꯣꯂꯤꯋꯨꯗ ꯐꯥꯎ ꯌꯥꯎ ꯉꯝꯕꯤꯔꯒꯗꯤ, ꯑꯗꯨꯃꯥꯏꯅ ꯇꯧꯔꯀꯥꯟꯗ ꯁ꯭ꯇꯦꯠ ꯒꯚꯔꯟꯃꯦꯟꯠꯅ ꯁꯦ 50 ꯀ꯭ꯔꯣꯔ ꯄꯨꯊꯣꯛꯑꯦꯅ ꯈꯜꯂꯁꯦ꯫ ꯋꯥꯟ ꯖꯦꯀꯤ ꯆꯥꯟꯅ ꯅꯠꯇ꯭ꯔ ꯖꯦꯝꯁ ꯀꯦꯃꯦꯔꯨꯟꯅ ꯑꯁꯣꯝꯗꯒꯤ ꯈꯔꯒ ꯄꯨꯊꯣꯛꯍꯜꯂꯀꯥꯟꯗ ꯑꯩꯈꯣꯏꯒꯤ ꯁꯅꯥꯇꯣꯝꯕꯤꯁꯤ ꯅꯝꯕ ꯌꯥꯒꯗ꯭ꯔꯥ? ꯅꯠꯇ꯭ꯔꯒ ꯑꯩꯈꯣꯏꯒꯤ ꯆꯍꯤ 7 ꯈꯨꯟꯇꯥꯛꯄꯁꯤ ꯅꯝꯕ ꯌꯥꯒꯗ꯭ꯔꯥ? ꯃꯥꯔꯀꯦꯠ ꯄꯣꯁꯤꯕꯤꯂꯤꯇꯤ꯫ ꯑꯗꯣ ꯀꯣ ꯄ꯭ꯔꯗꯛꯁꯟ ꯅꯠꯇ꯭ꯔꯒꯗꯤ ꯑꯩꯈꯣꯏꯒꯤ ꯇꯦꯛꯅꯤꯀꯦꯂꯤꯇꯤꯁ, ꯑꯩꯈꯣꯏꯒꯤ ꯂꯣꯖꯤꯁꯇꯤꯛꯁ ꯃꯌꯥꯝꯁꯤꯗ ꯑꯩꯈꯣꯏꯒꯤ ꯏꯚꯟ ꯁꯦ ꯑꯥꯔꯇꯤꯁ ꯐꯥꯎꯗ ꯌꯥꯝ ꯂꯨꯕ ꯑꯃ ꯂꯩ꯫ ꯑꯩꯈꯣꯏꯒꯤ ꯑꯥꯔꯇꯤꯁꯁꯤ ꯌꯦꯡꯕꯤꯌꯣ ꯍꯥꯏꯕ ꯃꯇꯝꯗ ꯁꯦ ꯑꯩꯈꯣꯏꯅ ꯀꯩꯅꯣꯒꯤ ꯃꯌꯥꯝꯅꯕꯨꯗꯤ ꯁꯥꯎꯕ, ꯆꯧ ꯌꯨꯟ ꯐꯥꯠꯅ ꯑꯗꯨꯝ ꯊꯥꯏꯂꯦꯟꯒꯤ ꯅꯤꯡꯊꯧ ꯑꯗꯨꯝ ꯁꯥꯏ, ꯍꯥꯏꯗꯤ ꯃꯥꯅ ꯍꯦꯟꯅ ꯄꯣꯄꯨꯂꯔ ꯑꯣꯏꯕꯅ ꯃꯥꯔꯀꯦꯠꯀꯤ ꯀꯣꯏꯁꯟꯗ ꯂꯥꯛꯀꯥꯟꯗ꯫ ꯑꯗꯨꯅ ꯀꯣ ꯄ꯭ꯔꯗꯛꯁꯟꯒꯤ, ꯁꯤꯒꯤ ꯀꯣ ꯄ꯭ꯔꯗꯛꯁꯟ ꯐꯥꯎꯕꯒꯤ ꯄ꯭ꯔꯗꯛꯁꯟꯒꯤ ꯄ꯭ꯔꯣꯁꯦꯁꯁꯤꯅ ꯑꯩꯈꯣꯏꯅ ꯏꯟꯇꯔꯅꯦꯜ ꯑꯣꯕꯖꯦꯛꯇꯤꯞ ꯍꯥꯏꯔꯦ꯫ ꯑꯦꯛꯁꯇꯔꯅꯦꯜ ꯑꯣꯕꯖꯦꯛꯇꯤꯞ ꯑꯣꯏꯅ ꯃꯄꯥꯟꯗ ꯇꯧꯕꯗꯅ ꯉꯁꯥꯏ ꯍꯥꯏꯕꯤꯈꯤꯕ ꯁꯤꯅꯦ ꯍꯥꯎꯁ ꯁꯦꯝꯒꯠꯂꯛꯄ, ꯁ꯭ꯇꯦꯠ ꯑꯣꯐ the art ꯇꯦꯛꯅꯣꯂꯣꯖꯤꯗ ꯑꯩꯈꯣꯏꯅ ꯀꯩꯊꯦꯜ ꯁꯥꯕ ꯃꯇꯝꯗ ꯁꯤꯅꯦ ꯍꯥꯎꯁ ꯑꯃꯗꯤ ꯃꯜꯇꯤꯄ꯭ꯂꯦꯛꯁ ꯑꯃꯗꯤ ꯇꯉꯥꯏ ꯐꯗꯅ ꯌꯥꯎꯕꯤꯕ, ꯑꯗꯨꯒ ꯁꯤꯅꯦ ꯗꯤꯁꯇ꯭ꯔꯤꯕ꯭ꯌꯨꯁꯟꯒꯤ ꯗꯤꯕꯤꯖꯟ ꯑꯃ ꯂꯩꯕꯤꯔꯀꯥꯟꯗ ꯑꯩꯈꯣꯏꯒꯤ ꯐꯤꯂꯝꯁꯦ ꯁꯕꯇꯥꯏꯇꯜ ꯑꯦꯟ ꯗꯕ ꯇꯧꯔꯀꯥꯟꯗ ꯅꯛꯅꯕ ꯀꯟꯇ꯭ꯔꯤꯁꯤꯡꯗ, ꯁ꯭ꯇꯦꯠꯁꯤꯡꯗ, ꯊꯥꯏꯂꯦꯟꯗ, ꯕꯔꯃꯥꯗ ꯅꯠꯇ꯭ꯔꯒ ꯑꯇꯣꯞ ꯑꯇꯣꯞꯄ ꯃꯐꯝꯁꯤꯡꯗ ꯀ꯭ꯋꯥꯂꯤꯇꯤ ꯌꯥꯎ ꯇꯥꯔꯒꯗꯤ ꯃꯥꯔꯀꯦꯠ ꯑꯦꯛꯁꯄꯥꯟꯁꯟ ꯇꯧꯕ꯫ ꯑꯗꯨꯒ ꯂꯣꯏꯅꯅ ꯈ꯭ꯋꯥꯏꯗꯒꯤ ꯍꯦꯟꯅ ꯃꯔꯨ ꯑꯣꯏꯔꯤꯕꯗꯤ ꯑꯩꯈꯣꯏꯅ ꯉꯁꯥꯏꯒꯤ ꯑꯩꯈꯣꯏꯗ ꯍꯥꯟꯅ ꯉꯁꯥꯏ ꯍꯥꯏꯕꯤꯈꯤꯕꯗꯣ, ꯕꯦꯅꯤꯐꯤꯠꯁ ꯃꯌꯥꯝ ꯑꯃ ꯑꯩꯈꯣꯏꯗ ꯂꯩꯔꯝꯃꯤꯕ ꯑꯩꯈꯣꯏꯒꯤ, ꯀꯩ ꯍꯥꯏꯇꯥꯔꯦ, ꯐꯦꯁꯤꯂꯤꯇꯤ ꯃꯌꯥꯝꯁꯦ ꯐꯪꯅꯕ ꯑꯩꯈꯣꯏꯗ ꯇꯦꯛꯁ, ꯑꯦꯃ꯭ꯌꯨꯁꯃꯦꯟ ꯇꯦꯛꯁ ꯅꯠꯇ꯭ꯔꯒ ꯑꯦꯅꯤ ꯇꯦꯛꯁ ꯑꯃ ꯂꯥꯛꯄꯁꯦ ꯃꯅꯤꯄꯨꯔꯒꯤ ꯑꯣꯏꯅ ꯈꯤꯇꯪ ꯔꯤꯂꯦꯛꯁ ꯇꯧꯕꯤꯅꯕ꯫ ꯃꯔꯝꯗꯤ ꯑꯩꯈꯣꯏꯅ ꯍꯥꯏꯔꯤꯕ ꯁꯤꯅꯦ ꯍꯥꯎꯁꯦꯁ ꯃꯌꯥꯝꯗꯨ ꯂꯥꯛꯑꯗꯤ ꯎꯠꯄ ꯃꯇꯝꯗ ꯇꯦꯛꯁ ꯃꯁꯥꯅ ꯏꯝꯄꯣꯖ ꯇꯧꯔꯛꯑꯅꯤ꯫ ꯑꯗꯨ ꯑꯣꯏꯇꯥꯔꯒꯗꯤ ꯉꯁꯥꯏꯒꯤ 1 ꯀ꯭ꯔꯣꯔꯗ 25% ꯇꯦꯛꯁ ꯆꯠꯈ꯭ꯔꯒꯗꯤ 60 ꯂꯥꯛꯁ ꯈꯛ ꯐꯪꯉꯒꯗꯤ, ꯃꯗꯨꯗꯤ ꯍꯟꯗꯛ ꯔꯤꯃꯤꯅ, ꯀꯔꯤ ꯍꯥꯏꯕ, ꯍꯧꯖꯤꯛꯀꯤ ꯑꯁꯥꯝꯒꯤ ꯑꯣꯁꯀꯥꯔ ꯅꯣꯃꯤꯅꯦꯠ ꯇꯧꯔꯤꯁꯦ, ꯇꯧꯔꯤꯗꯨꯅꯤ ꯃꯥ 3 ꯀ꯭ꯔꯣꯔꯒꯤ ꯄ꯭ꯔꯣꯃꯣ ꯇꯧꯅꯕ ꯑꯣꯁꯀꯥꯔꯗ ꯆꯠꯅꯕꯒꯤ ꯄꯤꯌꯨ ꯍꯥꯏ ꯀꯥꯟꯗ ꯃꯥꯏ ꯐꯤꯂꯝꯗꯨꯅ ꯍꯥꯔꯗꯂꯤ 20-30 ꯂꯥꯛꯁꯀꯤ ꯐꯥꯎ ꯌꯧꯗꯕ ꯐꯤꯂꯝꯗꯨꯅ 3 ꯀ꯭ꯔꯣꯔꯒꯤ ꯄ꯭ꯔꯣꯃꯣ ꯇꯧꯕꯗꯨ ꯃꯥ ꯉꯥꯎꯗꯅ ꯆꯦꯜꯂꯦ, ꯀꯗꯥꯏꯗꯒꯤ 3 ꯀ꯭ꯔꯣꯔ ꯄꯦꯟꯗꯣꯏꯅꯣ? ꯑꯗꯨꯅ ꯍꯥꯏꯔꯤꯕ MSFDSꯀ ꯃꯅꯤꯄꯨꯔ ꯁꯤꯅꯦ ꯀꯣꯔꯄꯣꯔꯦꯁꯟꯒ ꯄꯦꯔꯦꯂꯦꯜ ꯕꯣꯗꯤ ꯑꯅꯤ ꯂꯩꯔꯀꯥꯟꯗ ꯑꯃꯅ ꯏꯟꯗꯁꯇ꯭ꯔꯤ ꯑꯣꯏꯅ ꯋꯥꯔꯛ ꯇꯧꯕ, ꯑꯃꯅ ꯀꯜꯆꯔ ꯑꯣꯏꯅ ꯋꯥꯔꯛ ꯇꯧꯔꯀꯥꯟꯗ ꯑꯅꯤꯗꯨꯕꯨ ꯌꯦꯡꯁꯤꯟꯅꯕ ꯃꯅꯤꯄꯨꯔ ꯁꯤꯅꯦ ꯀꯃꯤꯁꯟ ꯍꯥꯏꯗꯅ ꯀꯃꯤꯁꯟ ꯑꯃꯒꯤ ꯃꯈꯥꯗ ꯊꯝꯕ, that is the ꯁꯤꯅꯦ ꯄꯣꯂꯤꯁꯤꯒꯤ ꯁ꯭ꯇ꯭ꯔꯛꯆꯔꯁꯦ ꯑꯗꯨꯅꯦꯕ꯫ There will be one Manipur Cine Commission, ꯑꯈꯪ ꯑꯍꯩ ꯃꯌꯥꯝ, ꯐꯤꯂꯝꯒꯤ ꯑꯦꯡꯒꯦꯖ ꯇꯧꯕꯤꯕ ꯃꯌꯥꯝꯅ ꯃꯅꯤꯄꯨꯔ ꯁꯤꯅꯦ ꯀꯃꯤꯁꯟ ꯑꯃ ꯁꯦꯝꯕ, ꯑꯗꯨꯒꯤ ꯃꯈꯥꯗ MSFDSꯁꯦ ꯂꯩꯍꯟꯕ, ꯑꯗꯨꯒꯤ ꯃꯈꯥꯗ ꯃꯅꯤꯄꯨꯔ ꯁꯤꯅꯦ ꯀꯣꯔꯄꯣꯔꯦꯁꯟ ꯒꯥꯏꯗ ꯇꯧꯔꯒ ꯊꯝꯕꯤꯕ꯫ ꯁꯤꯅꯦ ꯀꯣꯔꯄꯣꯔꯦꯁꯟꯅ ꯉꯁꯥꯏꯒꯤ ꯏꯟꯗꯁꯇ꯭ꯔꯤ, ꯐꯤꯂꯝ ꯑꯦꯁ ꯏꯟꯗꯁꯇ꯭ꯔꯤ ꯃꯄꯥꯟ ꯂꯩꯕꯥꯛꯇ ꯊꯥꯗꯣꯛꯅꯕ, ꯑꯩꯈꯣꯏꯒꯤ ꯐꯤꯂꯝ ꯗꯕ ꯇꯧꯅꯕ, ꯑꯗꯨꯒ ꯑꯩꯈꯣꯏꯒꯤ ꯁꯤꯅꯦ ꯐꯟꯗꯨꯗꯒꯤ ꯁꯦꯝꯃꯒ ꯇꯉꯥꯏ ꯐꯗꯅ ꯆꯪꯗꯕ ꯌꯥꯕ ꯃꯆꯜ ꯑꯣꯏꯔꯛꯀꯗꯣꯏꯅꯦ ꯍꯥꯏꯕꯅꯤ꯫ ꯁꯣꯝ ꯅꯥꯀꯟꯗꯅ ꯄ꯭ꯔꯗꯛꯁꯟꯗ ꯇꯧꯕꯗ ꯆꯪꯒꯗꯧꯔꯤꯕ ꯃꯆꯥꯛꯁꯤꯡ ꯍꯥꯏꯇꯥꯔꯦ, ꯀꯦꯃꯦꯔꯥ, ꯑꯗꯨ ꯃꯌꯥꯝꯗꯨꯅ ꯏꯟꯇꯔꯅꯦꯜ ꯑꯣꯕꯖꯦꯛꯇꯤꯞꯇ ꯏꯀꯣꯅꯣꯃꯤꯛ ꯄꯣꯂꯤꯁꯤꯗ ꯌꯥꯎꯕꯅꯤ, ꯑꯦꯛꯁꯇꯔꯅꯦꯜꯗꯅ ꯍꯥꯎꯁꯦꯁ ꯌꯥꯎꯕꯅꯤ꯫ ꯀꯜꯆꯔꯦꯜ ꯄꯣꯂꯤꯁꯤꯗꯅ ꯃꯗꯨꯕꯨ ꯅꯝꯒꯗꯧꯔꯤꯕ ꯃꯤ ꯃꯌꯥꯝ, ꯃꯗꯨꯕꯨ ꯌꯦꯡꯒꯗꯧꯔꯤꯕ ꯚꯥꯕꯣꯛꯇꯣ ꯀꯜꯆꯔ ꯇꯧꯕ, ꯃꯈꯣꯏꯕꯨ ꯄꯨꯊꯣꯛꯅꯕ ꯍꯣꯠꯅꯕ, ꯑꯅꯤꯁꯤꯅ ꯄꯨꯜꯂꯒꯗꯤ ꯑꯩꯈꯣꯏꯒꯤ ꯐꯤꯂꯝꯁꯦ ꯆꯞ ꯆꯥꯕ ꯃꯁꯛ ꯃꯑꯣꯡ ꯑꯃ ꯄꯨꯊꯣꯛꯄ ꯑꯣꯏꯍꯟꯕꯒꯤ ꯋꯥꯐꯝꯁꯦ꯫ Thank you, thank you. ꯃꯇꯝꯁꯦ, ꯑꯣꯖꯥ ꯗꯥꯃꯣꯗꯣꯔ, ꯃꯇꯝ ꯂꯣꯏꯗꯤ ꯂꯣꯏꯔꯕꯅꯤ, ꯑꯗꯨꯕꯨ ꯉꯁꯥꯏꯒꯤ ꯐꯥꯎꯟꯗꯔ ꯑꯦꯛꯖꯤꯀ꯭ꯌꯨꯇꯤꯚ ꯐꯤꯂꯝ ꯐꯣꯔꯝ ꯃꯅꯤꯄꯨꯔ ꯍꯥꯏꯔꯤꯕꯅ ꯂꯣꯏꯔꯛꯄꯗ ꯁꯦꯅꯤꯌꯔꯒꯤ ꯑꯣꯏꯕ ꯄꯥꯎꯇꯥꯛ ꯍꯥꯏꯒꯗ꯭ꯔꯥ, ꯁꯖꯦꯁꯟ ꯍꯥꯏꯒꯗ꯭ꯔꯥ, ꯑꯃꯗꯤ ꯊꯝꯕꯤꯔꯝ ꯇꯥꯔꯦ꯫ ꯑꯗꯨꯒ ꯑꯩ ꯁꯥꯏꯠꯇꯒꯤ ꯍꯪꯖꯅꯤꯡꯉꯤꯁꯤꯅ, ꯄꯣꯂꯤꯁꯤ ꯂꯥꯛꯄ ꯍꯥꯏꯁꯦ, ꯍꯣꯏ, ꯉꯁꯥꯏꯒꯤ ꯐꯥꯏꯅꯥꯟꯁꯤꯌꯦꯜ ꯀꯔꯤ ꯀꯔꯥ ꯍꯦꯜꯞ ꯃꯌꯥꯝ ꯐꯪꯗꯤ ꯐꯪꯗꯣꯔꯤ꯫ At the same time, policy ꯑꯃ ꯂꯥꯛꯄ ꯍꯥꯏꯁꯦ, ꯑꯣꯖꯥ ꯂꯟꯆꯥ, ꯆꯦꯛ ꯒꯦꯠ ꯍꯥꯏꯗꯣ, ꯆꯦꯛ ꯇꯧꯐꯝꯒꯤ, ꯅꯪ ꯁꯤ ꯆꯦ ꯌꯥꯎꯗ꯭ꯔꯤ, ꯅꯪ ꯁꯤ ꯌꯥꯎꯗ꯭ꯔꯤ, ꯆꯪꯕ ꯌꯥꯗꯦ ꯍꯥꯏꯕ ꯑꯃꯗꯤ ꯍꯥꯏꯗꯤ ꯍꯥꯏꯗꯣꯔꯤꯕꯅꯤ꯫ ꯑꯗꯨꯋꯥꯏꯗꯨꯗꯅꯦ ꯑꯩꯅ ꯃꯅꯤꯄꯨꯔ ꯐꯤꯂꯝ ꯏꯟꯗꯁꯇ꯭ꯔꯤꯗ ꯂꯩꯖꯔꯤꯕ ꯃꯌꯥꯝꯁꯤꯡ, ꯏꯟꯚꯣꯜꯞ ꯇꯧꯖꯔꯕ ꯃꯌꯥꯝꯁꯤꯡ, ꯀꯔꯤꯒꯨꯝꯕ ꯀꯥꯟꯗ ꯄꯣꯂꯤꯁꯤꯁꯤ ꯂꯥꯛꯇꯅ ꯑꯩꯈꯣꯏꯁꯤ ꯄꯨꯔꯥ ꯀꯣꯛ ꯑꯃ ꯉꯥꯎꯍꯜꯂꯦ, ꯅꯠꯇ꯭ꯔꯒꯅ ꯉꯁꯥꯏꯒꯤ ꯏꯟꯗꯁꯇ꯭ꯔꯤꯗ ꯂꯩꯖꯔꯤꯕ ꯃꯌꯥꯝꯁꯤꯡꯗꯨ ꯐ꯭ꯔꯦꯟꯂꯤ ꯑꯣꯏꯗ꯭ꯔꯦ ꯍꯥꯏꯕꯒꯤ ꯇꯥꯟꯖꯥꯁꯨ ꯑꯗꯨꯝ ꯊꯣꯛꯂꯛꯀꯗꯧꯕ ꯐꯤꯕꯝ ꯎꯕꯤꯕ꯭ꯔꯥ, ꯀꯃꯥꯏꯅ ꯎꯕꯤꯒꯦ? ꯑꯗꯨꯋꯥꯏꯗꯨ ꯑꯗꯨꯝ ꯊꯝꯕꯤꯔꯝ ꯇꯥꯏ, ꯑꯣꯖꯥ꯫ ꯁꯦꯝ ꯀꯣꯏꯁꯟꯅꯤ, ꯑꯣꯖꯥ꯫ ꯍꯣꯔꯦꯟ ꯑꯣꯖꯥ ꯃꯉꯣꯟꯗ ꯂꯥꯛꯆꯗꯣꯏꯁꯤ꯫ ꯃꯁꯤ ꯋꯥꯍꯪꯁꯤ ꯌꯥꯝꯁꯨ ꯅꯨꯡꯉꯥꯏ, ꯀꯩꯅꯣ ꯇꯧꯕꯅꯦ꯫ ꯑꯗꯣ ꯃꯗꯨꯃꯥꯏꯅ ꯊꯣꯏꯅ ꯈꯟꯅꯤꯡꯉꯥꯏ ꯃꯆꯥꯛ ꯑꯣꯏꯔꯣꯏꯗ꯭ꯔꯥ ꯍꯥꯏꯅ ꯈꯟꯖꯩ ꯑꯩꯗꯤ꯫ ꯃꯔꯝꯗꯤ ꯈꯨꯗꯤꯡꯃꯛꯄꯨ ꯑꯩꯈꯣꯏꯅ ꯑꯦꯟꯀꯔꯦꯖ ꯇꯧꯕ ꯌꯥꯕꯁꯤꯡ, ꯑꯦꯔꯤꯌꯥꯁꯤꯡ ꯂꯣꯏ ꯌꯥꯎꯔꯤ ꯑꯩꯈꯣꯏ ꯁꯤꯗꯩꯁꯤꯗ꯫ ꯄꯣꯂꯤꯁꯤꯁꯤꯗ꯫ ꯄꯣꯂꯤꯁꯤꯁꯤꯗ꯫ ꯉꯁꯥꯏ ꯀꯩꯅꯣꯅ ꯑꯩꯈꯣꯏꯒꯤ ꯆꯤꯌꯥꯔꯅꯁꯨ ꯊꯝꯕꯤꯈꯤꯕꯗ, ꯑꯩꯈꯣꯏꯒꯤ ꯁꯕꯁꯤꯗꯤꯒꯤ ꯃꯃꯥꯡꯗ ꯂꯩꯔꯝꯕ ꯃꯇꯝ ꯑꯃ ꯂꯩꯔꯝꯕꯗꯣ, ꯑꯩꯈꯣꯏꯒꯤ ꯁꯦꯂꯨꯂꯣꯏꯗ ꯃꯇꯝꯗ ꯁꯕꯁꯤꯗꯤ ꯄꯤꯔꯝꯕꯒꯤ ꯄꯣꯠꯇꯨ ꯍꯧꯖꯤꯛꯁꯨ ꯑꯩꯈꯣꯏ ꯃꯗꯨꯒꯤ ꯄꯣꯂꯤꯁꯤ ꯀꯩꯅꯣꯁꯤꯗ, ꯍꯧꯖꯤꯛ ꯑꯩꯈꯣꯏ ꯄꯣꯂꯤꯁꯤꯁꯤꯗ ꯍꯧꯖꯤꯛ ꯍꯧꯖꯤꯛ ꯂꯩꯔꯤꯕ ꯇ꯭ꯔꯦꯟꯁꯤꯗꯁꯨ ꯃꯣꯏꯅ ꯀꯔꯤꯒꯨꯝꯕ ꯈꯔ ꯃꯑꯣꯡ ꯑꯃꯗ ꯃꯇꯤꯛ ꯆꯥꯏ ꯅꯠꯇ꯭ꯔ ꯌꯥꯗꯦ, ꯆꯥꯏ ꯍꯥꯏꯅ ꯈꯜꯂꯒꯗꯤ ꯃꯣꯏꯕꯨꯁꯨ ꯁꯨꯃꯥꯏꯅ ꯁꯕꯁꯤꯗꯤꯁꯤ ꯈꯔ ꯄꯤꯕꯤꯕ ꯍꯥꯏꯕꯁꯦ ꯑꯩꯈꯣꯏ ꯁꯤꯗ ꯌꯥꯎꯔꯤ꯫ ꯑꯗꯩ ꯑꯗꯨꯃꯥꯏꯅ, ꯑꯗꯒꯤ ꯉꯁꯥꯏꯒꯤ ꯑꯃꯨꯛ ꯀꯩꯅꯣꯅ ꯊꯝꯕꯤꯈꯤꯕ ꯑꯗꯨꯃꯥꯏꯅ ꯃꯣꯏ ꯈꯨꯗꯤꯡꯃꯛꯁꯤꯕꯨ ꯑꯣꯅꯔ ꯇꯧꯕꯒꯤ, ꯔꯤꯒꯥꯔꯗ ꯇꯧꯕꯒꯤ, ꯃꯣꯏꯕꯨ ꯑꯦꯅꯤ ꯀꯔꯤ ꯍꯦꯛ ꯇꯧꯕ ꯌꯥꯕ ꯃꯑꯣꯡ ꯈꯨꯗꯤꯡꯃꯛꯇ ꯃꯣꯏꯕꯨ ꯏꯀꯥꯏ ꯈꯨꯝꯅꯕ ꯌꯥꯕ, ꯃꯣꯏꯗ ꯐꯪꯍꯟꯕ ꯌꯥꯕ ꯄꯣꯠꯁꯤꯃ ꯌꯥꯎꯖꯔꯤ꯫ ꯑꯗꯨꯅ ꯉꯁꯥꯏꯒꯤ ꯑꯩꯈꯣꯏꯅ ꯀꯅꯥꯒꯨꯝꯕꯕꯨ ꯁꯤꯗꯒꯤ ꯏꯟꯊꯣꯛꯄ ꯌꯥꯕꯒꯤ, ꯃꯥꯅ ꯅꯤꯡꯍꯟꯅꯕ ꯌꯥꯕꯒꯤ ꯄꯣꯠꯇꯤ ꯌꯥꯎꯗꯕ꯭ꯔꯥ ꯍꯥꯏꯅ ꯈꯟꯖꯩ꯫ ꯑꯗꯨꯒ ꯍꯦꯟꯅ ꯅꯨꯡꯉꯥꯏꯍꯟꯗꯣꯔꯤꯗꯤ ꯉꯁꯥꯏꯒꯤ ꯃꯥꯒꯤ ꯍꯧꯖꯤꯛ ꯑꯩꯈꯣꯏ ꯊꯝꯖꯈꯤꯕ ꯃꯌꯥꯝꯗꯣ, ꯑꯩꯈꯣꯏꯅ ꯉꯁꯥꯏꯒꯤ ꯑꯩꯈꯣꯏꯒꯤ ꯑꯦꯛꯁꯇꯔꯅꯦꯜ, ꯏꯟꯇꯔꯅꯦꯜ ꯀꯥꯏꯅ ꯂꯥꯛꯆꯔꯕ, ꯑꯩꯈꯣꯏꯅ ꯀꯃꯤꯁꯟ ꯀꯥꯏꯅ ꯂꯥꯛꯇꯨꯅ ꯁꯤ ꯇꯧꯕꯁꯤꯗꯩꯁꯤꯗ ꯃꯁꯤꯅ ꯇꯉꯥꯏ ꯐꯗꯅ ꯃꯩ ꯁꯅꯥꯁꯤ ꯂꯩꯈꯣꯝ ꯌꯥꯎꯕ ꯐꯖꯍꯟꯒꯦ ꯁꯅꯥ, ꯍꯥꯏꯔꯗꯤ꯫ ꯂꯩꯈꯣꯝ ꯌꯥꯎꯕ ꯁꯅꯥꯗꯨ ꯃꯩ ꯏꯛꯊꯣꯛꯄꯒꯤ, ꯏꯛꯊꯣꯛꯑꯒ ꯇꯔꯨ ꯇꯔꯨꯕ ꯑꯃ ꯑꯣꯏꯍꯟꯕ ꯌꯥꯕꯒꯤ ꯈꯨꯗꯣꯡꯆꯥꯕꯗꯨ ꯐꯪꯒꯗ꯭ꯔꯥ ꯍꯥꯏꯕꯁꯤꯅꯤ ꯑꯩꯈꯣꯏꯒꯤ ꯌꯦꯁ, ꯇꯉꯥꯏ ꯐꯗꯅ ꯚꯤꯖꯟꯁꯦ꯫ ꯀ꯭ꯋꯥꯂꯤꯇꯤ ꯑꯃꯗꯤ ꯃꯦꯟꯇꯦꯟ ꯇꯧꯗꯕ ꯌꯥꯗ꯭ꯔꯦ꯫ ꯃꯗꯨꯗꯤ ꯑꯇꯣꯞꯄ ꯃꯥꯔꯀꯦꯠꯁꯤꯡ, ꯑꯇꯣꯞꯄ ꯑꯦꯔꯤꯌꯥꯁꯤꯡꯗ ꯑꯩꯈꯣꯏ ꯃꯥꯔꯀꯦꯠ ꯑꯦꯛꯁꯄꯥꯟ ꯇꯧꯒꯦ ꯍꯥꯏꯔꯒꯗꯤ ꯇꯉꯥꯏ ꯐꯗꯅ ꯀ꯭ꯋꯥꯂꯤꯇꯤ ꯑꯃꯗꯤ ꯂꯩꯇꯕ ꯌꯥꯗ꯭ꯔꯦ ꯃꯔꯝꯗꯤ ꯑꯩꯈꯣꯏꯅ ꯁꯤꯗ ꯑꯦꯛꯁꯄꯥꯟꯁꯟꯁꯤ ꯌꯥꯝ ꯆꯥꯎꯅ ꯊꯝꯖꯔꯤꯑꯕ꯫ ꯑꯩꯈꯣꯏ ꯀꯣ-ꯄ꯭ꯔꯗꯛꯁꯟꯒꯤ ꯑꯩꯈꯣꯏ ꯃꯪꯖꯔꯤ꯫ ꯑꯗꯒꯤ ꯃꯄꯥꯟꯗ ꯑꯩꯈꯣꯏ ꯃꯁꯤꯒꯤ ꯑꯩꯈꯣꯏꯅ ꯗꯕ ꯇꯧꯗꯅ ꯈꯣꯠꯇꯅ ꯍꯥꯏꯅ ꯇꯧꯔꯀꯥꯟꯗ ꯑꯩꯈꯣꯏꯅ ꯃꯁꯤ ꯑꯦꯛꯁꯄꯥꯟ ꯇꯧꯕꯒꯤ ꯄꯣꯠꯁꯤ ꯌꯥꯝ ꯊꯝꯖꯔꯤꯑꯕ꯫ ꯇ꯭ꯔꯥꯟꯁꯅꯦꯁꯅꯦꯂꯥꯏꯖꯦꯁꯟ ꯑꯩꯈꯣꯏꯅ ꯑꯩꯈꯣꯏꯒꯤ ꯂꯣꯟꯗꯁꯨ ꯍꯥꯏꯖꯔꯤꯑꯕ꯫ ꯑꯩꯈꯣꯏꯒꯤ ꯄꯣꯠꯁꯤꯁꯨ ꯃꯁꯤ ꯅꯦꯁꯟ ꯑꯃꯠꯇꯗ ꯄꯨꯟꯕ ꯌꯥꯔꯔꯣꯏ, ꯅꯦꯁꯟ ꯈꯨꯗꯤꯡꯃꯛ ꯈ꯭ꯋꯥꯏꯗꯃꯛ ꯌꯧꯕꯒꯤ ꯑꯩꯈꯣꯏꯒꯤ ꯌꯧꯒꯗꯧꯕꯅꯤ ꯍꯥꯏꯕ ꯑꯩꯈꯣꯏ ꯃꯪꯂꯥꯟ ꯊꯝꯖꯔꯤꯑꯕ꯫ ꯃꯪꯂꯥꯟꯁꯤ ꯐꯪꯖꯦ ꯍꯥꯏꯔꯒꯗꯤ ꯇꯉꯥꯏ ꯐꯗꯅ ꯑꯩꯈꯣꯏ ꯈꯔꯒꯨꯝꯕ ꯈꯔꯗꯤ ꯋꯥꯃꯤꯟꯅꯕ ꯇꯥꯏ ꯑꯃꯁꯨꯡ ꯃꯗꯨ ꯈꯪꯃꯤꯟꯅꯕ ꯇꯥꯏ꯫ ꯑꯗꯨꯒ ꯃꯗꯨ ꯌꯧꯅꯕ ꯍꯣꯠꯅꯕꯗ ꯑꯩꯈꯣꯏ ꯃꯩꯁꯨ ꯈꯔ ꯏꯠꯃꯤꯟꯅꯕ ꯇꯥꯏ ꯁꯤꯅꯤ ꯑꯩꯅ ꯊꯝꯖꯅꯤꯡꯉꯤꯁꯦ꯫ ꯑꯗꯨꯅ ꯑꯩꯈꯣꯏꯒꯤ ꯂꯩꯃꯤꯟꯅꯔꯤꯕ ꯑꯩꯒꯤ ꯃꯔꯨꯞ ꯃꯄꯥꯡꯁꯤꯡ, ꯑꯩꯈꯣꯏꯒꯤ ꯁꯤꯅꯦꯁꯤꯡ ꯍꯥꯏꯖꯔꯒꯦ, ꯑꯩꯗꯤ ꯐꯤꯂꯝꯒꯤ ꯉꯁꯥꯏ ꯋꯥꯔꯜꯁꯤꯗ ꯌꯥꯎꯕ ꯉꯝꯅꯅꯕ ꯍꯣꯠꯅꯃꯤꯟꯅꯁꯦ ꯍꯥꯏꯕꯗꯨꯅꯤ꯫ ꯑꯩꯈꯣꯏꯒꯤ ꯄ꯭ꯔꯖꯦꯟꯠ ꯁꯤꯅꯦꯃꯥ ꯏꯟꯗꯁꯇ꯭ꯔꯤꯁꯤꯗ ꯂꯩꯔꯤꯕ ꯑꯩꯒꯤ ꯃꯔꯨꯞ ꯃꯄꯥꯡ ꯈꯨꯗꯤꯡꯃꯛ, ꯁꯤꯅꯦꯁ ꯈꯨꯗꯤꯡꯃꯛꯇ ꯃꯁꯤꯒꯤ ꯋꯥꯈꯜꯁꯤ ꯈꯟꯕꯤꯔꯒ ꯃꯁꯤꯗꯩꯁꯤꯗ ꯍꯦꯟꯅ ꯄꯨꯛꯅꯤꯡ ꯆꯥꯎꯊꯣꯛꯅ ꯅꯨꯡꯉꯥꯏꯅ ꯌꯥꯎꯃꯤꯟꯅꯔꯒ ꯑꯩꯈꯣꯏꯗꯤ ꯍꯦꯟꯅ ꯑꯐꯕ ꯇꯨꯡꯒꯤ ꯑꯃꯒꯤꯗꯃꯛꯇ ꯏꯟꯃꯤꯟꯅꯁꯤ ꯍꯥꯏꯕꯁꯤꯅꯤ ꯑꯩꯅ, ꯆꯠꯃꯤꯟꯅꯁꯤ, ꯏꯟꯃꯤꯟꯅꯁꯤ ꯍꯥꯏꯕꯁꯤꯅꯤ ꯊꯝꯖꯅꯤꯡꯉꯤꯁꯦ꯫ Thank you, thank you. ꯑꯣꯖꯥ ꯃꯉꯨꯟꯖꯥꯎ, ꯃꯤꯅꯤꯠ 2 ꯈꯛꯇꯪ ꯂꯣꯏꯁꯤꯜꯂꯛꯄꯁꯦ ꯉꯁꯥꯏ ꯁꯦꯝ ꯆꯞ ꯃꯥꯟꯅꯩꯀꯣ꯫ ꯉꯁꯥꯏꯒꯤ ꯄꯣꯂꯤꯁꯤ ꯑꯃ ꯂꯥꯛꯑꯃꯤꯅ ꯀꯔꯤꯒꯨꯝꯕ ꯀꯥꯟꯗ ꯆꯦꯛ ꯒꯦꯠ ꯑꯃꯗꯤ ꯂꯩꯗꯤ ꯂꯣꯏꯔꯗꯣꯏꯔꯝꯅꯤ꯫ ꯑꯗꯨꯋꯥꯏꯗꯨꯗ ꯑꯁ, ꯃꯁꯤ ꯄꯣꯂꯤꯁꯤ ꯂꯥꯛꯄꯗꯒꯤ ꯑꯩꯈꯣꯏꯅ ꯇꯧꯖꯔꯝꯃꯤꯁꯨ ꯑꯝꯇ ꯌꯥꯗ꯭ꯔꯦ, ꯉꯁꯥꯏ ꯏꯟꯗꯁꯇ꯭ꯔꯤꯗ ꯍꯥꯟꯅ ꯌꯥꯎꯖꯔꯕꯁꯤꯡꯗꯣ ꯃꯁꯤ ꯑꯩꯈꯣꯏꯒꯤ ꯐ꯭ꯔꯦꯟꯂꯤ ꯏꯑꯣꯏ ꯑꯣꯏꯗꯦ ꯍꯥꯏꯕꯒꯤ ꯑꯦꯔꯤꯌꯥꯁꯤꯡ ꯑꯗꯨꯋꯥꯏꯁꯤꯡꯗꯣ ꯀꯃꯥꯏꯅ ꯎꯕꯤꯒꯦ ꯁꯤꯅꯤ? ꯑꯗꯨꯒꯤꯗꯤ ꯊꯣꯏꯗꯣꯛꯄ ꯑꯀꯥꯏꯕ ꯂꯩꯔꯣꯏ꯫ ꯑꯦꯖ it ꯏꯁ ꯍꯧꯖꯤꯛ ꯇꯧꯔꯤꯕ ꯇ꯭ꯔꯦꯟꯁꯦ ꯑꯗꯨꯝ ꯇꯧꯕ ꯄꯥꯝꯖꯕ ꯀꯥꯡꯕꯨꯅ ꯑꯗꯨꯝ ꯇꯧꯕꯁꯨ ꯌꯥꯏ꯫ ꯇꯧꯕꯇꯕꯨ ꯉꯁꯥꯏ ꯒꯦꯠꯇꯨꯗ ꯆꯦꯛ ꯒꯦꯠ ꯑꯃ ꯂꯩꯗꯣꯏꯁꯦ, ꯁꯤꯗꯗꯤ ꯀꯩꯅꯣꯗ ꯉꯁꯥꯏꯒꯤ ꯃꯗꯨꯗꯤ ꯈꯔ ꯁꯦꯂꯦꯛꯁꯟ ꯇꯧꯔꯛꯑꯅꯤ꯫ ꯂꯣꯏ ꯆꯪꯕꯗꯤ ꯌꯥꯔꯣꯏ꯫ ꯆꯍꯤ ꯁꯨꯗꯕꯁꯨ ꯆꯪꯒꯦꯗꯤ ꯌꯥꯔꯣꯏꯕ꯫ ꯑꯗꯨꯗꯤ ꯈꯔ ꯑꯦꯛꯖꯥꯃꯤꯟ ꯇꯧꯔꯒ ꯆꯪꯕ ꯇꯥꯕꯅꯤ꯫ ꯃꯔꯝꯗꯤ ꯉꯁꯥꯏꯒꯤ ꯁꯔꯀꯥꯔꯅ ꯀꯔꯤꯒꯨꯝꯕ ꯄꯣꯂꯤꯁꯤ ꯑꯃꯒꯤ ꯃꯈꯥꯗ ꯊꯕꯛ ꯇꯧꯒꯦ ꯍꯥꯏꯔꯒꯗꯤ ꯈꯔ ꯑꯩꯈꯣꯏꯅ ꯈꯤꯇꯪ ꯀ꯭ꯂꯥꯁꯤꯐꯤꯀꯦꯁꯟ ꯈꯔ ꯇꯧ ꯇꯥꯔꯦ, ꯈꯥꯏꯗꯣꯛ ꯈꯥꯏꯖꯤꯟ ꯇꯧ ꯇꯥꯔꯦ꯫ ꯃꯗꯨꯒꯤ ꯑꯦꯛꯖꯥꯃꯤꯟ ꯑꯃ ꯇꯧꯔꯒ ꯊꯥꯖꯤꯟ ꯇꯥꯔꯦ꯫ ꯁꯕꯁꯤꯗꯤ ꯁꯕꯁꯤꯗꯤ ꯄꯤꯕ ꯌꯥꯎꯔꯤ꯫ ꯁꯕꯁꯤꯗꯤ ꯄꯤꯕꯗꯨꯗꯤ ꯑꯃꯨꯛ ꯍꯥꯞꯆꯤꯜꯂꯦ꯫ ꯑꯃꯨꯛ ꯌꯥꯎꯔꯤ, ꯌꯥꯎꯔꯤ꯫ ꯐꯤꯂꯝ ꯈꯨꯗꯤꯡꯃꯛ ꯁꯕꯁꯤꯗꯤ ꯄꯤꯔꯅꯤ꯫ ꯂꯣꯏꯅꯃꯛꯀꯤ ꯑꯣꯏꯅ꯫ ꯁꯦꯟꯁꯔ, ꯑꯩꯈꯣꯏꯒꯤ CBFCꯁꯦ, Censor Board of Film Certificationꯁꯦ, ꯁꯤꯕꯨ ꯄꯥꯏꯔꯒꯗꯤ ꯃꯥ ꯁꯕꯁꯤꯗꯤ ꯐꯪꯒꯅꯤ꯫ ꯑꯣꯀꯦ꯫ ꯑꯗꯨ ꯅꯠꯇꯕ ꯑꯩꯈꯣꯏꯅ ꯍꯧꯖꯤꯛ ꯄꯪꯅꯝ ꯅꯝꯕ ꯑꯉꯥꯡꯁꯤꯡ ꯈꯔ ꯂꯩꯔꯤ, ꯃꯈꯣꯏꯗꯨꯗꯤ ꯄꯣꯂꯤꯁꯤ ꯂꯥꯛꯑꯗꯤ ꯆꯦꯛ ꯒꯦꯠ ꯑꯃ ꯂꯩꯔꯅꯤ, ꯑꯗꯨꯋꯥꯏꯗꯨꯗꯤ ꯀ꯭ꯋꯥꯂꯤꯇꯤ ꯈꯔ ꯃꯦꯟꯇꯦꯟ ꯇꯧꯔꯅꯤ꯫ ꯀ꯭ꯋꯥꯂꯤꯇꯤꯗꯨꯗꯤ ꯌꯥꯎꯕ ꯉꯝꯍꯧꯗꯕꯁꯤꯡꯗꯣ ꯄꯨꯔꯥ ꯑꯩꯈꯣꯏꯅ ꯆꯦꯛ ꯒꯦꯠꯇꯣ ꯂꯥꯟꯖꯟꯒꯦ ꯍꯥꯏꯔꯗꯤ ꯀ꯭ꯋꯥꯂꯤꯇꯤ ꯈꯔ ꯃꯦꯟꯇꯦꯟ ꯇꯧ ꯌꯥꯎꯔꯤ ꯍꯥꯏꯕ ꯑꯦꯔꯤꯌꯥꯗꯨꯅꯤ꯫ ꯌꯥꯝ ꯅꯨꯡꯉꯥꯏꯕ ꯋꯥꯐꯝꯅꯤ ꯑꯃꯔꯣꯝꯗ ꯍꯥꯏꯔꯗꯤ, ꯍꯥꯏꯗꯤ ꯅꯤꯡꯕ ꯀꯥꯏꯍꯟꯅꯤꯡꯉꯥꯏ, ꯈꯣꯏꯁꯥꯎꯍꯟꯅꯤꯡꯉꯥꯏ ꯃꯔꯝꯗꯤ ꯁꯨꯡꯂꯩ ꯂꯩꯇꯦ꯫ ꯄꯣꯂꯤꯁꯤꯁꯦ ꯐꯤꯂꯝ ꯏꯟꯗꯁꯇ꯭ꯔꯤ ꯃꯅꯤꯄꯨꯔꯒꯤ ꯃꯔꯨꯑꯣꯏꯅ ꯐ꯭ꯔꯦꯟꯂꯤ ꯑꯣꯏꯕ ꯄꯣꯂꯤꯁꯤꯅꯦ ꯍꯥꯏꯕꯅꯤ꯫ ꯁꯨꯝ ꯆꯨꯞꯁꯤꯜꯂꯀꯥꯟꯗ ꯑꯣꯖꯥ ꯗꯥꯃꯣꯗꯣꯔ, ꯑꯗꯨꯒ ꯑꯣꯖꯥ ꯂꯟꯆꯥ, ꯑꯗꯨꯒ ꯑꯣꯖꯥ ꯃꯉꯣꯟꯖꯥꯎ ꯉꯁꯤ ꯏꯝꯄꯦꯛ ꯅ꯭ꯌꯨꯁꯇ ꯂꯥꯛꯄꯤꯕ, ꯑꯗꯨꯒ ꯉꯁꯤꯒꯤ ꯃꯅꯨꯡ ꯍꯣꯠꯅꯁꯤ ꯃꯄꯨꯡ ꯐꯥꯍꯟꯕꯤꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯣꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫